ꯌꯥꯔꯦ, ꯒꯨꯗ ꯃꯣꯔꯅꯤꯡ ꯃꯌꯥꯝ ꯀꯣ꯫ ꯍꯧꯖꯤꯛ ꯑꯩꯅ ꯇꯧꯗꯣꯏ ꯀ꯭ꯂꯥꯁꯁꯦ ꯑꯦꯚꯔꯦꯖꯀꯤ ꯑꯍꯥꯟꯕ ꯅꯨꯃꯤꯠꯀꯤ ꯀꯣ, ꯐꯥꯔꯁ ꯀ꯭ꯂꯥꯁꯇ ꯑꯦꯚꯔꯦꯖꯀꯤ, ꯑꯦꯚꯔꯦꯖ ꯀꯃꯥꯏꯅ ꯍꯣꯠꯀꯅꯤ ꯑꯃꯁꯨꯡ ꯑꯗꯨꯗꯒꯤ ꯀꯣ ꯁꯥꯗꯣꯛꯑꯒ ꯐꯣꯔꯃꯨꯂꯥ ꯑꯃꯒ ꯑꯅꯤꯗꯨ ꯄꯥꯟꯕ ꯀꯣꯏꯁꯟ ꯃꯌꯥꯝ ꯅꯩꯅꯈ꯭ꯔꯦ꯫ ꯍꯧꯖꯤꯛ ꯇꯧꯗꯣꯏꯁꯤꯅ ꯑꯗꯨꯒꯤ ꯃꯇꯨꯡ ꯇꯥꯔꯛꯄꯗꯀꯣ, ꯀ꯭ꯂꯥꯁ ꯅꯝꯕꯔ 2ꯗ ꯇꯧꯗꯣꯏꯁꯦ꯫ ꯀ꯭ꯂꯥꯁ 2 ꯑꯦꯚꯔꯦꯖ ꯍꯥꯏꯕ ꯆꯦꯞꯇꯔꯗꯨꯒꯤꯀꯣ꯫ ꯑꯩꯈꯣꯏ ꯑꯍꯥꯟꯕ ꯀ꯭ꯂꯥꯁꯇ ꯑꯦꯚꯔꯦꯖ ꯍꯥꯏꯕꯁꯤ ꯀꯩꯒ ꯃꯥꯟꯅꯩ ꯍꯥꯏꯈ꯭ꯔꯦ? ꯇꯣꯇꯦꯜ ꯚꯦꯂꯨꯗꯨꯗ ꯇꯣꯇꯦꯜ ꯅꯝꯕꯔꯁꯤꯡ ꯌꯦꯟꯅꯤ ꯍꯥꯏꯔꯦ꯫ ꯑꯗꯨꯒꯤ ꯑꯦꯟꯒ ꯑꯦꯚꯔꯦꯖꯀ ꯄꯨꯏꯅꯔꯒ ꯑꯃ ꯀꯩ ꯇꯥꯏ ꯍꯥꯏꯕ? ꯑꯦꯟꯒ ꯑꯦꯚꯔꯦꯖ ꯄꯨꯏꯅꯔꯒꯅ ꯇꯣꯇꯦꯜ ꯚꯦꯂꯨ ꯇꯥꯏ ꯍꯥꯏꯔꯦ ꯀꯣ꯫ ꯁꯤ ꯀ꯭ꯂꯥꯁ ꯅꯝꯕꯔ 1ꯗ ꯑꯩꯈꯣꯏ ꯇꯧꯈ꯭ꯔꯦꯀꯣ, ꯑꯍꯥꯟꯕꯗ꯫ ꯌꯥꯔꯦ, ꯁꯤ ꯇꯧꯈ꯭ꯔꯦꯀꯣ ꯁꯤ꯫ ꯑꯣꯀꯦ꯫ ꯌꯥꯔꯦ, ꯁꯤ ꯀ꯭ꯂꯥꯁ ꯅꯝꯕꯔ 1ꯗ ꯁꯤ ꯇꯧꯈ꯭ꯔꯦ꯫ ꯑꯗꯣ ꯍꯧꯖꯤꯛ ꯁꯤꯒꯤ ꯃꯇꯨꯡ ꯇꯥꯔꯛꯄꯗꯀꯣ, ꯍꯧꯖꯤꯛ ꯗꯦꯚꯤꯌꯦꯁꯟ ꯃꯦꯊꯠ ꯄꯥꯜꯂꯒ ꯑꯦꯚꯔꯦꯖꯇ ꯗꯦꯚꯤꯌꯦꯁꯟ ꯃꯦꯊꯠ ꯄꯥꯟꯕ ꯑꯃ ꯇꯧꯁꯤꯀꯣ꯫ ꯗꯦꯚꯤꯌꯦꯁꯟ ꯃꯦꯊꯠ꯫ ꯁꯤ ꯗꯦꯚꯤꯌꯦꯁꯟ ꯃꯦꯊꯠ ꯍꯥꯏꯁꯤ ꯀꯩꯅꯣ? ꯑꯩꯈꯣꯏꯅ ꯁꯤ ꯒ꯭ꯌꯥꯟ ꯇꯥꯅꯕ ꯀꯣꯏꯁꯟ ꯑꯃꯗꯒꯤ ꯍꯥꯟꯅ ꯍꯧꯔ ꯅꯩꯅꯒꯦꯕꯀꯣ꯫ Average of 12, 13, 8 and 9. ꯃꯈꯣꯏ ꯃꯔꯤꯁꯤꯒꯤ ꯑꯦꯚꯔꯦꯖ ꯄꯨꯊꯣꯛꯑꯣꯅ ꯍꯥꯏꯔꯝꯃꯦ ꯈꯜꯂꯁꯦꯕꯀꯣ, ꯁꯤ ꯃꯔꯤꯁꯤꯒꯤ ꯀꯣ꯫ ꯑꯗꯣ ꯃꯈꯣꯏ ꯃꯔꯤꯁꯤꯒꯤ ꯑꯦꯚꯔꯦꯖ ꯄꯨꯊꯣꯛꯑꯣ ꯍꯥꯏꯔꯗꯤ ꯑꯩꯈꯣꯏꯅ ꯇꯧꯗꯣꯏꯁꯤ ꯀꯩꯅꯣ ꯁꯦ? ꯑꯩꯈꯣꯏꯅ ꯍꯣꯠꯇꯣꯏꯁꯤ ꯃꯈꯣꯏ ꯃꯔꯤ ꯁꯝ ꯇꯧꯔꯅꯤ ꯅꯠꯇ꯭ꯔꯥ? ꯁꯝ ꯇꯧꯔꯒ 4ꯅ ꯌꯦꯟꯗꯣꯏ ꯅꯠꯇ꯭ꯔꯣ? ꯀꯌꯥ ꯇꯥꯒꯦ ꯃꯈꯣꯏ ꯃꯔꯤꯁꯦ ꯑꯝꯇ ꯌꯦꯡꯉꯨꯅꯦ꯫ 20, 22, 42ꯗ 4ꯅ ꯌꯦꯟꯗꯣꯏ ꯅꯠꯇ꯭ꯔꯥ? 10 ꯊꯣꯡꯉꯦ, 2 ꯕꯥꯏ 4 ꯍꯥꯞ ꯂꯥꯛꯑꯦ, ꯑꯗꯨ 10 ꯍꯥꯞ ꯏꯀ꯭ꯋꯦꯜ ꯇꯨ 10.5 ꯇꯥꯏꯀꯣ꯫ ꯑꯦꯚꯔꯦꯖꯇꯣ ꯀꯌꯥ ꯇꯥꯏꯕ? 10.5 ꯇꯥꯏ꯫ ꯁꯤ ꯃꯌꯥꯝ ꯒ꯭ꯌꯥꯟ ꯇꯥꯔ ꯂꯩꯔꯦꯀꯣ ꯁꯦ꯫ ꯍꯧꯖꯤꯛ ꯇꯧꯗꯣꯏꯁꯤꯅ ꯍꯥꯟꯅꯒꯤ ꯃꯦꯊꯠꯁꯤ ꯅꯠꯇꯦꯕ꯫ ꯀ꯭ꯂꯥꯁ ꯈꯔ ꯇꯞꯅ ꯇꯧꯁꯤꯀꯣ, ꯊꯤꯑꯣꯔꯤ ꯇꯥꯛꯄꯒꯤꯗ꯫ ꯑꯗꯣ ꯌꯦꯡꯁꯦ꯫ ꯑꯩꯅ ꯍꯧꯖꯤꯛ ꯇꯧꯗꯣꯏ ꯗꯦꯚꯤꯌꯦꯁꯟ ꯃꯦꯊꯠꯁꯤꯗ ꯇꯧꯗꯣꯏꯁꯤꯅ ꯑꯇꯩ ꯅꯠꯇꯦ꯫ ꯑꯩꯈꯣꯏ ꯑꯦꯚꯔꯦꯖ ꯑꯃ ꯍꯦꯛꯇ ꯂꯧꯁꯤꯜꯂꯅꯦꯕ꯫ ꯃꯈꯣꯏꯁꯦ 10ꯗꯒꯤ ꯍꯦꯟꯒꯠꯄ, ꯈꯔ ꯈꯔ ꯍꯦꯟꯒꯠꯄ, ꯈꯔ ꯍꯟꯊꯕ, ꯑꯗꯨ ꯅꯠꯇ꯭ꯔꯥ? ꯑꯗꯨꯅ ꯑꯦꯚꯔꯦꯖ ꯑꯩꯅ 10ꯅꯤ ꯂꯧꯁꯤꯜꯂꯒꯦ, ꯑꯣꯏꯁꯨ ꯑꯣꯏꯗꯕ 10 ꯑꯃ ꯂꯧꯁꯤꯜꯂꯦꯕ ꯑꯩꯅ꯫ ꯑꯗꯨ ꯇꯥꯔꯒꯗꯤ ꯗꯦꯚꯤꯌꯦꯁꯟ ꯍꯥꯏꯁꯤ ꯀꯩꯅꯣ? ꯑꯩꯈꯣꯏꯅ ꯂꯧꯔꯤꯕ ꯑꯦꯚꯔꯦꯖꯁꯤꯗꯒꯤ ꯀꯌꯥ ꯍꯟꯊꯩ, ꯀꯌꯥ ꯍꯦꯜꯂꯤ, ꯀꯌꯥ ꯗꯤꯐ꯭ꯔꯦꯟꯁ ꯂꯩꯒꯦ ꯍꯥꯏꯗꯨꯅꯦꯕ꯫ ꯑꯗꯨꯒꯤ ꯗꯤꯐ꯭ꯔꯦꯟꯁ ꯂꯩꯔꯤ ꯚꯦꯂꯨꯗꯨꯅꯦꯕ꯫ ꯁꯤ 12 ꯍꯥꯏꯕꯁꯤ 10ꯗꯒꯤ ꯀꯌꯥ ꯍꯦꯟꯒꯦꯁꯦ? ꯄ꯭ꯂꯁ 2 ꯅꯠꯇ꯭ꯔꯣ? 13 ꯍꯥꯏꯁꯤ ꯄ꯭ꯂꯁ 3 ꯅꯠꯇ꯭ꯔꯣ? ꯁꯤ 8 ꯑꯁꯤꯅ ꯃꯥꯏꯅꯁ 2 ꯍꯟꯊꯕ, 9 ꯑꯁꯤꯅ ꯀꯌꯥ? ꯃꯥꯏꯅꯁ 1 ꯍꯟꯊꯕ꯫ ꯍꯥꯏꯔꯤꯕ ꯚꯦꯂꯨꯁꯦ ꯀꯌꯥꯝ ꯍꯦꯟꯒꯠꯂꯤ? ꯇꯣꯇꯦꯜ ꯗꯤꯐ꯭ꯔꯦꯟꯁ ꯚꯦꯂꯨꯁꯨ ꯀꯌꯥꯅꯣ ꯑꯝꯇ ꯌꯦꯡꯉꯣ꯫ ꯍꯥꯏꯕꯗꯤ ꯄ꯭ꯂꯁ 2 ꯑꯃ ꯂꯩꯔꯦ, ꯄ꯭ꯂꯁ 3 ꯑꯃ ꯂꯩꯔꯦ, ꯀꯌꯥꯝ ꯗꯤꯐ꯭ꯔꯦꯟꯁ ꯑꯣꯏꯅꯒꯦ ꯍꯥꯏꯁꯦ ꯌꯦꯡꯉꯁꯤ ꯍꯧꯖꯤꯛ꯫ ꯄꯨꯟꯁꯤꯜꯂꯣ, ꯁꯤ ꯃꯣꯏ ꯄ꯭ꯂꯁꯁꯤ ꯄꯨꯟꯁꯤꯟꯒꯦ ꯍꯥꯏꯗꯤ 2ꯒ 2ꯒꯗꯤ ꯄꯨꯟꯁꯤꯟ ꯀꯥꯟꯗ 0 ꯇꯥꯈ꯭ꯔꯅꯤ꯫ ꯄ꯭ꯂꯁ 3ꯒ ꯃꯥꯏꯅꯁ 1ꯒꯗꯤ ꯀꯌꯥ ꯇꯥꯍꯧꯔꯦ? ꯄ꯭ꯂꯁ 2 ꯇꯥꯔꯦ꯫ ꯑꯗꯨꯅ ꯇꯥꯛꯄꯗꯤ ꯀꯩꯗꯧꯔꯦ? ꯉꯁꯥꯏ ꯑꯩꯈꯣꯏꯅ ꯂꯧꯔꯤꯕ ꯑꯦꯚꯔꯦꯖꯇꯒꯤ ꯇꯣꯇꯦꯜ ꯚꯦꯂꯨꯁꯦ ꯀꯩꯗꯧꯔꯦ? 2 ꯍꯦꯟꯒꯠꯂꯦ ꯍꯥꯏꯕꯅꯦꯕ ꯀꯣ꯫ ꯍꯥꯏꯗꯤ ꯉꯁꯥꯏꯒꯤ ꯑꯩꯈꯣꯏꯅ ꯄꯤꯔꯝꯃꯤꯕ ꯒꯤꯚꯟ ꯅꯝꯕꯔꯁꯤꯡꯁꯦ ꯁꯤ ꯀꯩꯗꯧꯕ? ꯃꯈꯣꯏꯒꯤ ꯇꯣꯇꯦꯜ ꯚꯦꯂꯨꯁꯦ ꯑꯩꯅ ꯍꯧꯖꯤꯛ ꯂꯧꯔꯤꯕ ꯑꯦꯚꯔꯦꯖꯅ ꯀꯔꯤ? ꯑꯦꯚꯔꯦꯖ 10 ꯅꯠꯇ꯭ꯔꯣ? ꯑꯦꯚꯔꯦꯖꯁꯤ 10ꯅꯤ ꯂꯧꯈ꯭ꯔꯦꯕ꯫ ꯑꯗꯨ ꯇꯥꯔꯗꯤ ꯑꯦꯚꯔꯦꯖ 10ꯅꯤ ꯂꯧꯕꯁꯤꯅ ꯇꯥꯛꯄꯗꯤ ꯀꯔꯤ ꯍꯥꯏꯅꯣ ꯍꯥꯏꯕ ꯃꯇꯝꯗ, ꯄꯤꯔꯝꯃꯤꯕ ꯅꯝꯕꯔꯁꯤꯡꯁꯦ ꯑꯩꯈꯣꯏꯅ ꯆꯥꯡ ꯃꯥꯟꯅꯍꯟꯕ ꯚꯦꯂꯨꯅꯤ ꯍꯥꯏꯗꯥꯏꯅꯦ꯫ ꯑꯦꯚꯔꯦꯖ ꯍꯥꯏꯕꯗꯤ ꯆꯞ ꯃꯥꯟꯅꯍꯜꯂꯕ ꯚꯦꯂꯨꯅꯤ ꯍꯥꯏꯕ ꯅꯠꯇ꯭ꯔꯣ? ꯄꯤꯔꯝꯃꯤꯕ ꯚꯦꯂꯨꯁꯤ 10 10ꯅꯤ ꯍꯥꯏꯕꯒꯤ ꯆꯥꯡꯗ ꯑꯩꯈꯣꯏ ꯂꯧꯈ꯭ꯔꯕꯅꯦꯕ꯫ ꯍꯥꯏꯔꯤꯕ ꯑꯦꯚꯔꯦꯖꯁꯤꯗꯒꯤ ꯃꯥꯒꯤ ꯇꯣꯇꯦꯜ ꯚꯦꯂꯨꯁꯤ ꯀꯩꯗꯧꯕ? ꯇꯣꯇꯦꯜ ꯚꯦꯂꯨꯁꯤ ꯑꯦꯚꯔꯦꯖꯁꯤꯅ 10 ꯑꯣꯏꯇꯥꯔꯒꯗꯤ ꯇꯣꯇꯦꯜ ꯚꯦꯂꯨꯁꯤ 4ꯅ, ꯑꯦꯟꯅ ꯄꯨꯔꯤ ꯍꯥꯏꯗꯥꯏꯅꯦ꯫ ꯑꯦꯟꯗꯤ ꯀꯌꯥꯅꯣ? 4 ꯅꯠꯇ꯭ꯔꯣ ꯁꯤꯗ? ꯅꯝꯕꯔ ꯃꯁꯤꯡꯁꯤ ꯄꯨꯟꯅ 4 ꯅꯠꯇ꯭ꯔꯣ? ꯑꯦꯟꯅ ꯄꯨꯔꯤꯔꯗꯤ ꯀꯌꯥ ꯇꯥꯏꯕ? 40 ꯇꯥꯗ꯭ꯔꯣ? ꯍꯥꯏꯕꯗꯤ ꯇꯣꯇꯦꯜ ꯚꯦꯂꯨꯗꯒꯤ 2 ꯍꯦꯟꯒꯠꯂ ꯂꯩꯔꯦꯕ꯫ ꯑꯗꯣ ꯑꯦꯚꯔꯦꯖꯇꯗꯤ ꯀꯌꯥꯝ ꯍꯦꯜꯂꯝꯒꯅꯤ? ꯇꯣꯇꯦꯜꯗ 2 ꯍꯦꯟꯕ ꯅꯠꯇ꯭ꯔꯣ ꯁꯦ? ꯀꯣ, ꯗꯤꯐꯔꯦꯟꯁ ꯏꯟ ꯇꯣꯇꯦꯜ ꯚꯦꯂꯨꯗ, ꯇꯣꯇꯦꯜ ꯚꯦꯂꯨꯗ ꯀꯌꯥꯅꯣ ꯗꯤꯐꯔꯦꯟꯁ ꯂꯩꯔꯤꯁꯦ? ꯁꯤꯗ ꯑꯝꯇ ꯌꯦꯡꯉꯨ꯫ 2 ꯅꯠꯇ꯭ꯔꯣ? ꯄ꯭ꯂꯁ 2 ꯅꯠꯇ꯭ꯔꯣ? ꯍꯦꯟꯒꯠꯂꯤꯅꯦꯕ꯫ ꯑꯗꯨꯗꯤ ꯗꯤꯐꯔꯦꯟꯁ ꯏꯟ ꯑꯦꯚꯔꯦꯖ ꯚꯦꯂꯨꯗ꯫ ꯑꯦꯚꯔꯦꯖꯇ ꯀꯌꯥꯝ ꯍꯦꯟꯒꯦ ꯑꯃꯨꯛ ꯌꯦꯡꯉꯁꯤ꯫ ꯑꯗꯨ ꯇꯥꯔꯗꯤ 2ꯁꯤꯗ ꯀꯅꯥꯅ ꯍꯦꯟ ꯇꯥꯔꯦ ꯁꯦ? ꯅꯝꯕꯔ ꯃꯁꯤꯡ ꯑꯦꯟ 4ꯅ ꯍꯦꯜꯂꯣ, ꯀꯌꯥ ꯇꯥꯔꯦ? ꯃꯣꯏ ꯐꯣꯟ ꯄꯥꯏ ꯂꯩ ꯌꯥꯄꯣꯠꯇꯦ꯫ ꯁꯨꯃꯥꯏꯅ ꯍꯥꯏ ꯊꯝꯖꯤꯟꯗ ꯌꯥꯗꯦ꯫ ꯀꯌꯥ ꯇꯥꯔꯦ ꯁꯦ ꯑꯝꯇ ꯌꯦꯡꯉꯨ ꯇꯣ꯫ ꯐꯣꯟ ꯇꯧꯁꯤꯜꯂꯛꯄꯁꯤꯀꯣ, ꯀ꯭ꯂꯥꯁ ꯇꯧꯔꯤꯉꯩꯗ꯫ ꯑꯗꯨꯅ ꯚꯥꯏꯕ꯭ꯔꯦꯁꯟꯒꯨꯝꯕ ꯊꯝꯃꯒꯦ, ꯃꯨꯠꯀꯨꯝꯕꯀꯣ ꯑꯣꯐ ꯇꯧꯁꯨ ꯅꯨꯡꯉꯥꯏꯇꯦ꯫ ꯌꯥꯔꯦ, ꯑꯗꯨꯗꯤ ꯀꯌꯥ ꯇꯥꯔꯦ? ꯑꯦꯚꯔꯦꯖꯇꯗꯤ ꯀꯌꯥ ꯏꯟꯀ꯭ꯔꯤꯁ ꯇꯧꯔꯅꯤ ꯁꯦ? 2ꯗ 4ꯅ ꯍꯦꯜꯂꯗꯤ ꯀꯌꯥ ꯇꯥꯒꯦꯕ ꯃꯌꯥꯝ? ꯍꯥ? 0.5 ꯇꯥꯕ꯭ꯔꯥ? ꯑꯗꯨꯗꯤ ꯑꯦꯚꯔꯦꯖꯇꯤ ꯀꯌꯥ ꯍꯦꯟꯒꯠꯐꯝ ꯊꯣꯛꯏꯕ? 0.5꯫ ꯈꯨꯏꯁꯦ ꯈꯔ ꯄꯩꯗꯔꯦꯅꯦꯕꯀꯣ꯫ ꯖꯦꯔꯣ ꯄꯣꯏꯟ ꯀꯩꯗꯧꯕ? ꯑꯦꯚꯔꯦꯖꯇ 0.5, ꯍꯥꯟꯅ ꯑꯣꯏꯔꯝꯃꯤꯁꯤꯗꯒꯤ 0.5 ꯍꯦꯟꯒꯠꯐꯝ ꯊꯣꯛꯄ꯭ꯔꯥ? ꯑꯗꯨ ꯇꯥꯔꯗꯤ ꯗꯤꯌꯥꯔꯐꯣꯔ ꯑꯦꯚꯔꯦꯖ ꯀꯌꯥ ꯇꯥꯅꯤ? ꯑꯦꯚꯔꯦꯖ ꯀꯌꯥ ꯇꯥꯅꯤ ꯍꯥꯏꯕ ꯃꯇꯝꯗ, ꯍꯥꯟꯅ ꯑꯣꯏꯔꯝꯃꯤꯁꯤ ꯀꯌꯥꯅꯣ? 10 ꯅꯠꯇ꯭ꯔꯣ ꯑꯩꯈꯣꯏꯅ ꯂꯧꯔꯤꯁꯦ? 10ꯗꯒꯤ 0.5 ꯍꯦꯟꯒꯠꯂꯅꯤ꯫ ꯑꯗꯨ ꯇꯥꯔꯗꯤ ꯀꯌꯥ ꯇꯥꯔꯦ? 10.5 ꯇꯥꯔꯅꯤ ꯁꯤꯁꯦ꯫ ꯒ꯭ꯌꯥꯟ ꯇꯥꯔꯤꯕ ꯁꯤꯕꯣ? ꯇꯥꯍꯧꯕ꯭ꯔꯥ ꯇꯥꯍꯧꯗꯕ꯭ꯔꯥ? ꯑꯩꯈꯣꯏꯅ ꯑꯦꯚꯔꯦꯖꯇꯒꯤ ꯀꯌꯥꯝ ꯗꯤꯐꯔꯦꯟꯁ ꯂꯩꯒꯦ ꯍꯥꯏꯕꯁꯦ, ꯑꯗꯨꯅꯦ ꯗꯦꯚꯤꯌꯦꯁꯟ ꯍꯥꯏꯁꯦ꯫ ꯁꯤ ꯃꯦꯊꯠꯁꯦ ꯄꯥꯜꯂꯒ ꯑꯩꯈꯣꯏꯅ ꯑꯦꯚꯔꯦꯖ ꯄꯨꯊꯣꯛꯄꯒꯤ ꯋꯥꯅꯦꯕ꯫ ꯃꯌꯥꯝ ꯒ꯭ꯌꯥꯟ ꯇꯥꯔꯤꯕ꯭ꯔꯣ? ꯅꯣꯏ ꯄꯨꯂꯞ ꯇꯥꯔꯤꯀꯣ? ꯅꯣꯔꯃꯦꯜ ꯃꯦꯊꯠꯁꯤꯕꯨꯗꯤ ꯑꯩꯈꯣꯏ ꯍꯥꯟꯅꯗꯩ ꯍꯩꯔ ꯂꯩꯔꯦꯀꯣ, ꯃꯥꯅ ꯀꯥꯟꯅꯕ ꯃꯇꯥꯡꯁꯨ ꯌꯥꯎꯔꯛꯀꯅꯦꯕ꯫ ꯑꯃꯨꯛꯀ ꯑꯇꯣꯞꯄ ꯖꯒꯥꯗꯒꯤ ꯍꯣꯠꯁꯦꯕꯀꯣ꯫ ꯍꯧꯖꯤꯛ ꯑꯟꯁꯥꯔꯁꯤ ꯎꯔꯦꯀꯣ ꯅꯣꯏ? ꯍꯧꯖꯤꯛ ꯑꯩꯅ ꯑꯦꯚꯔꯦꯖꯇꯨ 10 ꯅꯠꯇꯕ ꯑꯇꯣꯞꯄ ꯂꯧꯕꯗꯤ ꯌꯥꯗꯕ꯭ꯔꯥꯅ ꯅꯣꯏꯅ ꯍꯪꯅꯤꯡꯉꯝꯒꯅꯤ꯫ ꯍꯪꯕ꯭ꯔꯥ? ꯍꯪꯅꯤꯡꯕ꯭ꯔꯥ? ꯍꯪꯅꯤꯡꯉꯤꯀꯣ꯫ ꯑꯦꯚꯔꯦꯖꯇꯨ ꯑꯩꯅ ꯑꯇꯣꯞꯄ 12ꯀꯨꯝꯕ ꯂꯧꯁꯤꯟꯕꯗꯤ ꯀꯥꯏꯗꯕ꯭ꯔꯥ? ꯀꯥꯏꯗꯦ꯫ ꯑꯗꯨ ꯇꯥꯔꯗꯤ ꯗꯦꯚꯤꯌꯦꯁꯟ ꯀꯌꯥ ꯇꯥꯔꯦ ꯌꯦꯡꯉꯨ꯫ 12 ꯑꯣꯏꯔꯗꯤ 12ꯁꯤ, 12 ꯃꯁꯥꯃꯛ ꯑꯦꯚꯔꯦꯖ 12ꯁꯤꯗꯒꯤ ꯀꯌꯥ ꯍꯦꯜꯂꯦꯁꯦ? 0 ꯅꯠꯇ꯭ꯔꯥ? ꯁꯤꯅ 1, 12ꯇ 1 ꯍꯦꯜꯂꯦ꯫ ꯁꯤꯅ 12ꯇꯒꯤ ꯀꯌꯥ ꯍꯟꯊꯩ? 4꯫ 12ꯇꯒꯤ ꯀꯌꯥ ꯍꯟꯊꯩ? 3꯫ ꯇꯣꯇꯦꯜ ꯄꯨꯊꯣꯛꯑꯣ꯫ ꯑꯗꯨꯗꯤ ꯄ꯭ꯂꯁ 1 ꯂꯩꯔꯦ, ꯃꯥꯏꯅꯁ 7 ꯅꯠꯇ꯭ꯔꯥ? ꯑꯗꯨ ꯇꯣꯇꯦꯜ ꯆꯦꯟꯖ ꯚꯦꯂꯨꯁꯤ ꯀꯌꯥꯅꯣ? ꯃꯥꯏꯅꯁ 6 ꯇꯥꯔꯕ? ꯑꯗꯨꯗꯤ ꯗꯤꯐꯔꯦꯟꯁꯁꯤ ꯀꯌꯥ ꯂꯩꯔꯦ? ꯇꯣꯇꯦꯜ ꯚꯦꯂꯨꯗ ꯃꯥꯏꯅꯁ 6 ꯍꯟꯊꯗ꯭ꯔꯣ? ꯑꯗꯨ ꯑꯦꯚꯔꯦꯖꯇꯗꯤ, ꯑꯦꯚꯔꯦꯖꯁꯤ ꯀꯌꯥ ꯍꯟꯊꯅꯤ ꯍꯥꯏ ꯇꯥꯔꯗꯤ ꯀꯅꯥꯅ ꯍꯦꯟ ꯇꯥꯔꯦ? ꯅꯝꯕꯔ ꯑꯣꯐ ꯑꯄꯤꯕ ꯃꯁꯤꯡꯁꯤ ꯄꯨꯟꯅ ꯀꯌꯥꯅꯣ? 4 ꯅꯠꯇ꯭ꯔꯣ? ꯑꯦꯟ 4ꯅ ꯌꯦꯟꯊꯣꯛ ꯇꯥꯔꯦ꯫ ꯑꯗꯨ 4ꯅ ꯌꯦꯟꯊꯣꯛꯑꯗꯤ ꯀꯌꯥ ꯇꯥꯔꯦ? ꯃꯥꯏꯅꯁ 1.1 ꯊꯣꯡꯉꯦ, 2 ꯂꯦꯝꯕ꯭ꯔꯥ? ꯑꯗꯨ 1.5 ꯍꯟꯊꯔꯦ꯫ ꯑꯗꯨꯗꯤ ꯑꯦꯚꯔꯦꯖꯁꯦ 1.5 ꯍꯟꯊꯕ ꯗꯔꯀꯥꯔ ꯑꯣꯏꯔꯦ꯫ ꯑꯗꯨꯗꯤ ꯍꯥꯟꯅ ꯂꯩꯁꯤ 12 ꯂꯧꯈꯤꯕ ꯅꯠꯇ꯭ꯔꯣ? ꯗꯦꯌꯔꯐꯣꯔ ꯑꯦꯚꯔꯦꯖꯁꯦ ꯀꯌꯥ ꯇꯥꯔꯦ? ꯑꯩꯈꯣꯏꯅ ꯂꯧꯈꯤꯕ 12ꯇꯨꯗꯒꯤ ꯍꯟꯊ ꯇꯥꯔꯦ꯫ 12ꯇꯒꯤ ꯀꯌꯥ ꯍꯟꯊ ꯇꯥꯔꯦ? ꯃꯥꯏꯅꯁ 1.5 ꯍꯟꯊ ꯇꯥꯔꯦ꯫ ꯑꯗꯨ ꯀꯌꯥ ꯇꯥꯔꯦ? ꯑꯗꯨꯗꯤ 10.5 ꯇꯥꯔꯝꯃꯅꯤ꯫ ꯑꯗꯨꯝ ꯆꯞ ꯃꯥꯟꯅ ꯇꯥꯏꯗꯅ꯫ ꯑꯗ ꯑꯦꯚꯔꯦꯖꯁꯦ ꯑꯩꯈꯣꯏꯅ ꯑꯃ ꯍꯦꯛꯇ ꯂꯧꯁꯤꯟꯕ ꯌꯥꯔꯦ꯫ ꯒ꯭ꯌꯥꯟ ꯇꯥꯏꯀꯣ? ꯑꯦꯚꯔꯦꯖ ꯑꯃ ꯍꯦꯛꯇ ꯂꯧꯁꯤꯟꯒꯅꯤ꯫ ꯑꯗꯨꯒ ꯃꯥꯒꯤ ꯗꯦꯚꯤꯌꯦꯁꯟ ꯍꯣꯠꯂꯣ꯫ ꯗꯦꯚꯤꯌꯦꯁꯟ ꯃꯤꯟꯁ ꯍꯦꯟꯒꯠ ꯍꯟꯊꯗꯣ, ꯗꯤꯐ꯭ꯔꯦꯟꯁ ꯀꯌꯥꯝ ꯂꯩꯒꯦ, ꯑꯦꯚꯔꯦꯖꯇꯒꯤ ꯀꯌꯥꯝ ꯍꯦꯟꯒꯠꯂꯤ, ꯀꯌꯥꯝ ꯍꯟꯊꯩ ꯍꯥꯏꯕꯗꯨꯕꯨ ꯀꯩꯗꯧꯋꯦꯕ? ꯗꯦꯚꯤꯌꯦꯁꯟ ꯀꯧꯋꯦꯗꯅ꯫ ꯑꯗꯨꯒꯤ ꯃꯦꯊꯠ ꯄꯥꯜꯂꯒ ꯁꯤ ꯑꯪꯀꯁꯦ ꯁꯨꯃꯥꯏꯅ ꯍꯣꯠꯄ ꯌꯥꯏ ꯍꯥꯏꯕꯅꯦ, ꯑꯦꯚꯔꯦꯖꯁꯦ꯫ ꯑꯗꯨꯕꯨ ꯁꯨꯃꯥꯏꯅ ꯅꯣꯔꯃꯦꯜ ꯑꯣꯏꯅ ꯃꯁꯤꯡ ꯈꯔ ꯄꯤꯔꯝ ꯀꯥꯟꯗꯗꯤ ꯗꯦꯚꯤꯌꯦꯁꯟ ꯃꯦꯊꯠ ꯄꯥꯟꯗ꯭ꯔꯁꯨ ꯑꯩꯈꯣꯏꯅ ꯀꯩꯗꯧꯋꯦ? ꯍꯥꯟꯅꯒꯤ ꯐꯣꯔꯃꯨꯂꯥꯗꯨ ꯗꯥꯏꯔꯦꯛ ꯄꯥꯜꯂ ꯍꯣꯠꯄꯁꯤꯅ ꯊꯨꯏꯗꯅ꯫ ꯑꯗꯣ ꯃꯥꯒꯤꯁꯨ ꯃꯥꯒꯤ ꯀꯥꯟꯅꯕ ꯃꯇꯥꯡ ꯂꯩꯖꯩꯕ꯫ ꯒ꯭ꯌꯥꯟ ꯇꯥꯕ꯭ꯔꯥ? ꯑꯗꯨꯒꯤꯅꯦꯕ ꯁꯤꯒꯤ ꯀꯩꯅꯣꯁꯦ, ꯗꯦꯚꯤꯌꯦꯁꯟ ꯃꯦꯊꯠꯁꯦ ꯑꯗꯨꯝ ꯑꯩꯈꯣꯏꯅ ꯇꯥꯛꯅꯔꯤꯁꯤ꯫ ꯒ꯭ꯌꯥꯟ ꯇꯥꯕ꯭ꯔꯥ? ꯌꯦꯡꯉꯣ, ꯑꯗꯨꯗꯤ ꯑꯇꯣꯞꯄ ꯀꯣꯏꯁꯟ, ꯃꯥ ꯀꯥꯟꯅꯕ ꯀꯣꯏꯁꯟ ꯈꯔ ꯑꯃꯨꯛ ꯌꯦꯡꯁꯦꯕ, ꯗꯦꯚꯤꯌꯦꯁꯟ ꯃꯦꯊꯠꯁꯦ ꯄꯥꯟꯕꯀꯣ꯫ ꯒ꯭ꯌꯥꯟ ꯇꯥꯍꯧꯕ ꯅꯠꯇ꯭ꯔꯣ ꯃꯌꯥꯝ? ꯍꯧꯖꯤꯛꯀꯤꯗꯤ ꯒ꯭ꯌꯥꯟ ꯇꯥꯏ ꯂꯧꯔꯦꯀꯣ ꯑꯩ? ꯑꯣꯀꯦ, ꯇꯞ ꯇꯞ ꯇꯧꯁꯤ꯫ ꯑꯦꯚꯔꯦꯖ ꯑꯣꯐ ꯍꯥꯏꯔꯒ ꯁꯨꯃꯥꯏꯅ ꯄꯤꯔꯝꯃꯗꯤ, 980 ꯒ꯭ꯔꯥꯝ ꯀꯣ, 1 ꯀꯦꯖꯤ, 25 ꯒ꯭ꯔꯥꯝ, 970 gram and 1 kg 20 gram. 15 ꯒ꯭ꯔꯥꯝꯒ ꯍꯥꯏꯔꯒꯦ ꯁꯨꯃꯥꯏꯅ꯫ 15 ꯒ꯭ꯔꯥꯝ ꯍꯥꯏꯔꯦ ꯈꯜꯂꯁꯦ꯫ ꯁꯤ ꯑꯦꯚꯔꯦꯖ ꯄꯨꯊꯣꯛꯑꯦ ꯅꯠꯇ꯭ꯔꯥ ꯃꯣꯏ ꯃꯌꯥꯝꯁꯤꯒꯤ? ꯑꯗꯨ ꯑꯩꯈꯣꯏ ꯃꯌꯥꯝ ꯀꯦꯖꯤꯒ ꯒ꯭ꯔꯥꯝꯒ ꯄꯨꯜꯂ ꯂꯩꯀꯥꯟꯗ ꯅꯨꯡꯉꯥꯏꯕ꯭ꯔꯥ ꯑꯪꯀꯁꯦ? ꯍꯥ? ꯅꯨꯡꯉꯥꯏꯇ꯭ꯔꯦꯀꯣ? ꯑꯗꯨ ꯇꯥꯔꯗꯤ ꯁꯤ ꯑꯩꯈꯣꯏꯅ ꯁꯨꯃꯥꯏꯅ ꯇꯧꯕ ꯌꯥꯕ꯭ꯔꯥ? ꯅꯣꯏꯅ ꯀꯣꯄꯤ ꯇꯧꯒꯦ ꯍꯥꯏꯔꯁꯨ ꯑꯗꯨꯝ ꯁꯤꯟꯕ ꯌꯥꯅꯤꯀꯣ꯫ ꯇꯥꯛꯏꯉꯩꯁꯤꯗ ꯁꯤꯟꯕ ꯅꯪꯅꯕ ꯁꯤꯜꯂꯣ꯫ ꯑꯗꯨꯗꯤ ꯑꯦꯚꯔꯦꯖꯇ ꯑꯩꯈꯣꯏꯅ ꯀꯔꯤ ꯂꯧꯁꯤꯟꯕ ꯐꯩ? ꯀꯦꯖꯤ ꯑꯃꯁꯦ ꯒ꯭ꯔꯥꯝ ꯀꯌꯥꯅꯣ? 1000 ꯒ꯭ꯔꯥꯝ ꯅꯠꯇ꯭ꯔꯥ? ꯑꯦꯚꯔꯦꯖꯇꯨ ꯁꯤꯅꯤ ꯂꯧꯁꯤꯜꯂꯣ, ꯗꯦꯚꯤꯌꯦꯁꯟ ꯍꯣꯠꯂꯣ꯫ 980ꯁꯤꯗꯤ ꯀꯌꯥ ꯇꯥꯔꯦ? 1000 ꯒ꯭ꯔꯥꯝꯗꯒꯤ 20 ꯍꯟꯊꯕ꯭ꯔꯥ? 20 ꯒ꯭ꯔꯥꯝ ꯅꯠꯇ꯭ꯔꯣ? ꯁꯤꯗꯤ 1000 ꯀꯌꯥ ꯍꯦꯟꯒꯠꯂꯦ? 25 ꯅꯠꯇ꯭ꯔꯣ? ꯑꯃꯁꯦ ꯀꯌꯥ? 30 ꯍꯟꯊꯕ꯭ꯔꯥ? ꯑꯃꯁꯤꯅ ꯀꯌꯥ? 15 ꯍꯦꯟꯕ꯭ꯔꯥ? ꯇꯧꯔꯣ ꯑꯗꯨꯗꯤ꯫ ꯁꯤꯒꯤꯁꯤ ꯀꯌꯥ ꯇꯥꯔꯦ? 50 ꯇꯥꯕ꯭ꯔꯣ? ꯃꯥꯏꯅꯁ 50꯫ ꯁꯤ ꯄ꯭ꯂꯁ ꯑꯅꯤꯁꯤꯗꯤ ꯄ꯭ꯂꯁ ꯀꯌꯥ? 40꯫ ꯑꯗꯨꯗꯤ ꯃꯥꯏꯅꯁ ꯀꯌꯥ ꯇꯥꯔꯦ ꯁꯦ? ꯁꯥꯏꯟ ꯈꯟꯗꯣꯛꯅ ꯃꯥꯏꯅꯁ 10 ꯇꯥꯕ꯭ꯔꯣ? ꯑꯗꯨꯗꯤ ꯇꯣꯇꯦꯜ ꯗꯤꯐ꯭ꯔꯦꯟꯁꯁꯤ ꯁꯤ ꯂꯩꯔꯦ꯫ ꯑꯗꯨ ꯇꯥꯔꯗꯤ ꯑꯦꯚꯔꯦꯖꯇꯗꯤ ꯀꯌꯥ ꯗꯤꯐ꯭ꯔꯦꯟꯁ ꯑꯣꯏꯅꯤ? ꯑꯦꯟ ꯀꯌꯥꯅꯣ ꯁꯤꯗ? ꯑꯦꯟ 4ꯅ ꯍꯦꯜꯂꯣꯏꯗ꯭ꯔꯣ? ꯑꯦꯟꯗꯤ 4ꯅꯦꯕ ꯃꯥꯅ ꯄꯤꯔꯝꯃꯤꯁꯦ꯫ 4ꯅ ꯌꯦꯟꯊꯣꯛꯑꯗꯤ ꯀꯌꯥ ꯇꯥꯔꯦ? ꯃꯥꯏꯅꯁ 4, 2 ꯊꯨꯡꯕ꯭ꯔꯥ? 8, 2 ꯕꯥꯏ 4, ꯑꯗꯨꯗꯤ 0.5, 2.5꯫ ꯁꯤ ꯉꯁꯥꯏꯒꯤ ꯒ꯭ꯔꯥꯝ ꯉꯥꯛꯇꯅꯤꯀꯣ ꯁꯤ꯫ 2.5 ꯀꯌꯥ ꯇꯥꯔꯦ? 2.5 ꯒ꯭ꯔꯥꯝ ꯍꯟꯊꯔꯅꯤꯀꯣ ꯑꯟꯁꯥꯔꯁꯦ꯫ ꯑꯩꯈꯣꯏ ꯂꯧꯈ꯭ꯔꯦ ꯑꯦꯚꯔꯦꯖꯁꯦ ꯀꯌꯥꯅꯣ? ꯁꯤ ꯅꯠꯇ꯭ꯔꯣ? ꯑꯗꯨ ꯇꯥꯔꯗꯤ 2.5 ꯒ꯭ꯔꯥꯝ ꯍꯟꯊꯔꯒꯗꯤ ꯀꯩꯗꯧ ꯇꯥꯔꯦ? ꯗꯤꯌꯔꯐꯣꯔ ꯑꯦꯚꯔꯦꯖꯁꯦ ꯀꯌꯥ ꯇꯥꯔꯅꯤ? ꯑꯦꯚꯔꯦꯖꯁꯦ 1000 ꯒ꯭ꯔꯥꯝꯗꯒꯤ ꯀꯌꯥ ꯍꯟꯊꯔꯦ? 2 ꯄꯣꯏꯟ ꯀꯌꯥ? 5 ꯍꯟꯊꯔꯦ꯫ ꯑꯗꯨꯗꯤ ꯀꯌꯥ ꯇꯥꯔꯦ? 997.5 ꯒ꯭ꯔꯥꯝ ꯇꯥꯔꯝꯃꯅꯤ ꯅꯠꯇ꯭ꯔꯥ? ꯆꯨꯝꯕ꯭ꯔꯥ? ꯑꯗꯨꯗꯤ ꯑꯟꯁꯥꯔꯁꯦ ꯁꯤ ꯒ꯭ꯔꯥꯝꯁꯤꯅ ꯑꯁꯦꯡꯕ ꯑꯦꯚꯔꯦꯖ ꯑꯣꯏꯔꯅꯤ꯫ ꯁꯨꯃꯥꯏꯅ ꯇꯧꯔꯒ ꯃꯇꯥꯡꯁꯤꯗ ꯀꯔꯝ ꯁꯤ ꯃꯦꯊꯠꯁꯦ ꯑꯗꯨꯝ ꯀꯥꯟꯅꯕ꯭ꯔꯥ ꯈꯜꯂꯦ ꯑꯩ ꯋꯥꯈꯜꯗ꯫ ꯀꯥꯟꯅꯩꯀꯣ ꯁꯦ? ꯑꯗꯨꯅꯦ ꯁꯨꯝꯕ ꯃꯇꯥꯡꯁꯤꯗꯅꯦꯕ꯫ ꯗꯥꯏꯔꯦꯛ ꯅꯪꯅ ꯁꯤ ꯇꯤꯁꯤꯟꯅꯔꯒ ꯀꯦꯖꯤ ꯒ꯭ꯔꯥꯝ ꯑꯣꯜꯂ ꯍꯣꯠꯂꯁꯨ ꯑꯗꯨꯝ ꯇꯥꯅꯦꯕ꯫ ꯑꯅꯗꯔ ꯃꯦꯊꯠꯇꯨꯁꯨ ꯑꯗꯨꯝ ꯇꯧꯁꯦꯀꯣ꯫ ꯍꯣꯠꯂꯣ꯫ 980 ꯒ꯭ꯔꯥꯝ ꯅꯠꯇ꯭ꯔꯣ? ꯑꯃꯅ ꯀꯌꯥ? 1 ꯀꯦꯖꯤ 25 ꯒ꯭ꯔꯥꯝ ꯍꯥꯏꯗꯤ 1025 ꯂꯥꯛꯑꯅꯤ꯫ 970, 1015 ꯇꯥꯔꯣꯏꯗ꯭ꯔꯥ? ꯌꯦꯡꯉꯨ, ꯇꯤꯁꯤꯟꯅꯔꯣ꯫ ꯈꯨꯗꯝ ꯄꯨꯔꯛꯏꯀꯣ, 7, 8, 9, 19 ꯇꯥꯔꯦꯀꯣ꯫ ꯑꯃ ꯈꯨꯠ ꯄꯨꯔꯛꯑꯦ, 18, 19, 3꯫ ꯁꯤꯗꯩꯁꯤꯗ 4ꯅ ꯍꯦꯜꯂꯛꯇꯣꯏ ꯅꯠꯇ꯭ꯔꯣ? 4ꯅ ꯍꯦꯜꯂꯗꯤ ꯀꯌꯥ ꯊꯣꯡꯉꯦ? 4 8 36, 38, 4 8 36, 30, 4 7 28, 20, 4 5 20꯫ ꯑꯗꯨꯝ ꯆꯞ ꯆꯥꯅ ꯇꯥ ꯂꯩꯀꯣ, ꯆꯨꯝꯃꯤꯀꯣ ꯁꯦ? ꯑꯁꯨꯃꯥꯏꯅ ꯇꯤꯁꯤꯟꯅꯔ ꯇꯧꯒꯦꯔꯥ ꯁꯤ? ꯗꯦꯚꯤꯌꯦꯁꯟꯁꯤꯁꯨ ꯅꯣꯏꯅꯅꯦ, ꯑꯩꯅ ꯁꯨꯝ ꯅꯣꯏ ꯑꯦꯛꯁꯄ꯭ꯂꯦꯟ ꯇꯧꯕꯒꯤ ꯀꯨꯏꯖꯕꯩ ꯋꯥꯅꯦꯕ, ꯅꯣꯏꯅ ꯁꯠ ꯁꯠ ꯂꯥꯎꯅ ꯁꯤ ꯎ ꯉꯝꯃꯛꯀꯅꯦꯕꯀꯣ꯫ ꯗꯦꯕꯤꯌꯦꯁꯟꯁꯨ ꯎꯕ ꯉꯝꯃꯛꯈꯤꯅꯤ, ꯁꯤ ꯊꯨꯕ ꯉꯝꯃꯛꯈꯤꯅꯦꯕ꯫ ꯌꯥꯝ ꯊꯨꯅ ꯍꯣꯠꯄ ꯉꯝꯃꯛꯀꯅꯤ, ꯃꯦꯟꯇꯦꯜꯂꯤ ꯃꯥꯏꯟ ꯀꯥꯜꯀꯨꯂꯦꯁꯟꯒꯨꯝꯕꯁꯨ ꯑꯗꯨꯝ ꯁꯤꯖꯤꯟꯅꯕ ꯉꯝꯃꯛꯈꯤꯅꯤ ꯈꯜꯂꯦꯕꯀꯣ꯫ ꯁꯨꯃꯥꯏꯅ ꯗꯦꯕꯤꯌꯦꯁꯟꯁꯤꯅ ꯂꯥꯛꯆꯕ ꯃꯇꯥꯡꯁꯨ ꯑꯗꯨꯝ ꯌꯥꯎꯔꯛꯑꯦꯕꯀꯣ꯫ ꯑꯗꯨꯅ ꯗꯦꯕꯤꯌꯦꯁꯟ ꯃꯦꯊꯠꯁꯤ ꯇꯥꯛꯏꯅꯦꯕ ꯑꯩꯅ ꯊꯑꯣꯏꯅ꯫ ꯍꯣꯏ, ꯑꯩꯈꯣꯏꯅ ꯁꯨꯝ ꯆꯥꯡ ꯑꯃ ꯌꯦꯡꯉꯒ ꯀꯟꯚꯤꯅꯤꯌꯟ ꯑꯣꯏꯒꯗꯕꯗꯣ ꯂꯧꯕꯩꯗꯤ ꯉꯁꯥꯏ ꯑꯩꯅ ꯃꯃꯥꯡꯒꯤꯗ ꯇꯥꯛꯈꯤ ꯀꯥꯟꯗ ꯀꯩꯗꯧꯋꯦ? ꯑꯦꯚꯔꯦꯖꯇꯨ 10 ꯂꯧꯔ ꯑꯃꯨꯛ ꯍꯣꯠꯂꯤ, 12 ꯂꯧꯔ ꯑꯃꯨꯛ ꯍꯣꯠꯂꯤ, ꯌꯦꯡꯉꯤꯗꯅ? ꯀꯩꯁꯨ ꯀꯥꯏꯗꯦ ꯑꯗꯨꯒꯤꯗꯤ꯫ ꯂꯧꯅꯤꯡꯕ ꯂꯧ ꯌꯥꯏꯑꯕ꯫ ꯑꯗꯨꯝ ꯐꯣꯟꯗꯤ ꯑꯗꯨꯝ ꯆꯨꯝꯅꯦꯕ꯫ ꯂꯧꯔꯤꯕ ꯑꯦꯚꯔꯦꯖꯇꯨꯗꯒꯤ ꯀꯌꯥꯝ ꯗꯦꯕꯤꯌꯦꯁꯟ ꯂꯩꯕ, ꯍꯥꯏꯕꯗꯤ ꯀꯌꯥꯝ ꯗꯤꯐꯔꯦꯟꯁ ꯂꯩꯒꯦ ꯍꯥꯏꯕꯗꯣ, ꯑꯗꯨꯅꯦꯕ ꯗꯦꯕꯤꯌꯦꯁꯟꯅ ꯃꯤꯟ ꯇꯧꯔꯤꯁꯤꯀꯣ꯫ ꯑꯗꯨ ꯌꯦꯡꯉ ꯌꯦꯡꯉꯒ ꯍꯦꯟꯗꯣꯛ ꯍꯦꯟꯖꯤꯟꯗꯣ ꯑꯗꯨ ꯄꯥꯊꯣꯛꯑꯀꯥꯟꯗ ꯑꯗꯨꯝ ꯌꯥꯅꯦꯕ꯫ ꯑꯟꯗꯔꯁꯇꯦꯟ ꯇꯧꯕ꯭ꯔꯥ? ꯌꯥꯔꯦ, ꯁꯤ ꯁꯤꯟꯖꯤꯜꯂꯨ꯫ ꯇꯞꯅ ꯒ꯭ꯌꯥꯟ ꯇꯥꯅ ꯇꯧꯁꯦꯕꯀꯣ꯫ ꯚꯤꯗꯤꯑꯣꯁꯦ ꯑꯩꯅ ꯉꯔꯥꯡꯁꯦ ꯊꯤꯑꯣꯔꯤꯁꯤ ꯂꯣꯏꯅꯕꯅ ꯉꯔꯥꯡ ꯅꯨꯃꯤꯗꯥꯡ ꯔꯦꯀꯣꯔꯠ ꯂꯧꯔ ꯊꯥꯒꯠꯂꯤꯗꯅ, ꯀ꯭ꯂꯥꯁ ꯅꯝꯕꯔ 2꯫ ꯄꯨꯔꯥ ꯍꯥꯏꯗꯤ ꯂꯣꯏꯁꯤꯟꯅꯕ ꯍꯣꯠꯅꯕꯗ ꯑꯩꯅ ꯈꯔ ꯊꯨꯅ ꯇꯥꯛꯄꯗꯣ ꯑꯁꯣꯟꯕ ꯁꯥꯇ꯭ꯔ ꯃꯌꯥꯝ ꯌꯦꯡꯉꯝꯒꯅꯤꯀꯣ꯫ ꯁꯨꯝ ꯅꯨꯡꯉꯥꯏꯇꯦ, ꯑꯗꯨꯅ ꯇꯞꯅ ꯇꯧꯕ ꯑꯃ ꯐꯩ꯫ ꯌꯥꯝ ꯇꯥꯍꯥ ꯇꯥꯍꯥꯔꯒ ꯑꯩꯅ ꯇꯥꯛꯄꯁꯤ ꯊꯨꯃꯟꯗꯅ ꯒ꯭ꯌꯥꯟ ꯇꯥꯗꯦ ꯍꯥꯏꯔꯒ ꯑꯩꯉꯣꯟꯗ ꯁꯨꯝ ꯀꯝꯄ꯭ꯂꯦꯟ ꯂꯩꯗꯣꯏ ꯁꯔꯨꯛꯇꯤ ꯇꯞꯅ ꯇꯥꯛꯑꯒ ꯅꯣꯏ ꯒ꯭ꯌꯥꯟ ꯇꯥꯅ, ꯂꯥꯏꯔꯤꯛ ꯍꯥꯏꯁꯤ ꯇꯞ ꯇꯞꯅ ꯒ꯭ꯌꯥꯟ ꯇꯥ ꯍꯩꯕ ꯑꯃ ꯆꯪꯉꯦꯕ꯫ ꯑꯩꯈꯣꯏꯅ ꯍꯩꯅꯤꯡꯉꯦꯅ ꯈꯪꯍꯩ ꯍꯩꯕ ꯌꯥꯗꯦ ꯍꯥꯏꯕꯁꯤꯃꯁꯨ ꯑꯩꯈꯣꯏ ꯗꯔꯀꯥꯔ ꯑꯣꯏꯌꯦꯕꯀꯣ꯫ ꯑꯩꯅꯗꯤ ꯍꯩꯍꯟꯅꯤꯡꯉꯤꯕꯅꯤ, ꯖꯔ ꯇꯥꯛꯁꯤꯟꯒꯅꯤ, ꯁꯥꯇ꯭ꯔꯁꯤꯡꯅ ꯃꯀꯣꯛ ꯆꯪꯉꯝꯗ꯭ꯔꯗꯤ ꯀꯔꯤ ꯎꯄꯥꯏ ꯂꯩ? ꯏꯝꯇꯤꯌꯥꯖ, ꯒ꯭ꯌꯥꯟ ꯇꯥꯔꯤꯕ꯭ꯔꯣ? ꯑꯔꯤꯞꯇꯤ? ꯆꯪꯉꯝꯃꯤꯀꯣ ꯁꯤ ꯑꯣꯏꯗꯤ? ꯌꯥꯔꯦ, ꯁꯤꯃ ꯒ꯭ꯌꯥꯟ ꯇꯥꯔꯦ꯫ ꯁꯤ ꯖꯒꯥꯁꯤꯃ ꯍꯣꯔꯦꯟ ꯃꯇꯥꯡ ꯃꯥꯒꯤ ꯗꯔꯀꯥꯔ ꯑꯣꯏꯕ ꯂꯥꯛꯀꯥꯟꯗꯨꯗ ꯑꯗꯨꯝ ꯁꯤꯖꯤꯟꯅꯔꯁꯦꯀꯣ ꯑꯩꯈꯣꯏ꯫ ꯍꯧꯖꯤꯛꯀꯤꯗꯤ ꯑꯅꯧꯕ ꯊꯤꯑꯣꯔꯤ ꯑꯃꯨꯛ ꯌꯦꯡꯉꯁꯦ, ꯁꯤ ꯅꯠꯇꯕ꯫ ꯑꯣꯀꯦ, ꯗꯦꯕꯤꯌꯦꯁꯟ ꯃꯦꯊꯠꯁꯤꯃ ꯑꯩꯈꯣꯏ ꯍꯩꯔꯦ꯫ ꯅꯦꯛꯁ, ꯇꯞꯅ ꯇꯥꯛꯄꯁꯤꯅ ꯐꯩ꯫ ꯊꯨꯅꯤꯡꯕ ꯀꯥꯡꯕꯨꯅ ꯁ꯭ꯄꯤꯗ ꯂꯩꯈꯠꯂ ꯌꯦꯡ ꯌꯥꯏꯗꯅ꯫ ꯑꯟꯗꯔꯁꯇꯦꯟ ꯇꯧꯏꯀꯣ? ꯃꯊꯪꯗꯅ ꯑꯩꯈꯣꯏꯅ ꯌꯦꯡꯉꯨꯀꯣ, ꯊꯤꯑꯣꯔꯤ ꯑꯅꯧꯕ ꯑꯃꯒ ꯇꯥꯛꯀꯦ꯫ Average of some given numbers is A if each number is, number 1ꯗ, increased by X, then new averageꯇꯣ ꯏꯀ꯭ꯋꯦꯜ ꯇꯨ ꯍꯥꯟꯅ ꯑꯣꯏꯔꯝꯕꯗꯨꯗꯒꯤ ꯑꯦꯛꯁ ꯍꯦꯟꯒꯠꯀꯅꯦꯕ꯫ ꯁꯤꯗ ꯍꯥꯏꯅꯤꯡꯉꯤ ꯑꯥꯏꯗꯤꯌꯥꯁꯤ ꯃꯨꯟꯅ ꯇꯥꯎ꯫ ꯃꯁꯤꯡ ꯈꯔ ꯄꯤꯔꯝꯃꯦ, ꯃꯁꯤꯡꯁꯤꯡꯗꯣ ꯃꯈꯣꯏ ꯑꯦꯚꯔꯦꯖꯁꯦ ꯃꯁꯤꯡ ꯈꯔ ꯄꯤꯔꯝꯃꯦꯕꯀꯣ꯫ ꯃꯁꯤꯡ ꯈꯔ ꯄꯤꯔꯝꯃꯦ, ꯃꯁꯤꯡꯗꯣ ꯑꯩ ꯁꯨꯃꯥꯏꯅ ꯄꯤꯔꯒꯦꯀꯣ, 6, 8, 10꯫ ꯃꯈꯣꯏ ꯑꯍꯨꯝꯁꯤꯒꯤ ꯑꯦꯚꯔꯦꯖꯁꯤ ꯀꯌꯥ ꯇꯥꯏ? ꯇꯤꯁꯤꯟꯅꯔꯣ, ꯃꯈꯣꯏ ꯑꯍꯨꯝ ꯇꯤꯁꯤꯟꯅꯔ ꯀꯌꯥ ꯇꯥꯏ? 24 ꯇꯥꯕ꯭ꯔꯥ? 24 3 ꯍꯦꯜꯂꯗꯤ ꯑꯦꯚꯔꯦꯖ 8 ꯇꯥꯕ꯭ꯔꯥ ꯃꯈꯣꯏ ꯑꯍꯨꯝꯁꯦ? ꯃꯈꯣꯏ ꯑꯍꯨꯝꯒꯤ ꯑꯦꯚꯔꯦꯖꯁꯤ 8 ꯇꯥꯏꯕ꯫ ꯍꯧꯖꯤꯛ ꯑꯩꯅ ꯍꯥꯏꯔꯤꯁꯤꯅ ꯀꯔꯤ? ꯅꯝꯕꯔ ꯈꯨꯗꯤꯡꯃꯛꯇꯨ ꯀꯌꯥ ꯀꯌꯥ ꯍꯦꯟꯒꯠꯂꯦꯕ? ꯑꯦꯛꯁ ꯑꯦꯛꯁ ꯍꯦꯟꯒꯠ ꯇꯥꯔꯒꯗꯤ ꯅ꯭ꯌꯨ ꯑꯦꯚꯔꯦꯖꯇꯨ ꯀꯩꯗꯧꯋꯦꯕ? ꯑꯗꯨꯁꯨ ꯑꯦꯛꯁ ꯍꯦꯟꯒꯠꯅꯤ ꯍꯥꯏꯕꯅꯦꯕ꯫ ꯅꯝꯕꯔ ꯈꯨꯗꯤꯡꯃꯛꯇꯣ ꯑꯦꯛꯁ ꯍꯦꯟꯒꯠ ꯇꯥꯔꯒꯗꯤ ꯑꯦꯚꯔꯦꯖꯇꯁꯨ ꯑꯦꯛꯁ ꯑꯗꯨꯝ ꯍꯦꯟꯒꯠꯅꯤ ꯍꯥꯏꯕꯅꯤ꯫ ꯑꯗꯣ ꯑꯩꯅ ꯅꯝꯕꯔ ꯈꯨꯗꯤꯡꯃꯛꯇ ꯑꯩꯈꯣꯏꯅ ꯑꯦꯛꯁ ꯍꯦꯟꯒꯠꯄꯗꯣ, ꯑꯩꯈꯣꯏꯗꯤ ꯑꯦꯛꯁ ꯍꯥꯏꯁꯦ ꯑꯦꯅꯤ ꯅꯝꯕꯔ ꯑꯃ ꯑꯣꯏꯗꯣꯏꯅꯦꯕꯀꯣ꯫ ꯑꯩꯈꯣꯏꯅ ꯑꯦꯛꯁꯁꯤꯒꯤ ꯃꯍꯨꯠꯇ ꯑꯩꯈꯣꯏꯅ 2 2 ꯍꯦꯟꯒꯠꯂꯦꯅ ꯂꯧꯔꯁꯦ꯫ ꯅꯝꯕꯔ ꯈꯨꯗꯤꯡꯃꯛꯁꯦ 2 2 ꯏꯟꯀ꯭ꯔꯤꯁ ꯇꯧꯔꯁꯤꯅꯦ꯫ ꯁꯤꯗ 2 2 ꯏꯟꯀ꯭ꯔꯤꯁ ꯇꯧꯍꯜꯂꯁꯦꯕ ꯁꯦ꯫ ꯅꯝꯕꯔ ꯈꯨꯗꯤꯡꯃꯛꯁꯦ ꯁꯤꯗ 2 2 ꯏꯟꯀ꯭ꯔꯤꯁ ꯇꯧꯍꯜꯂꯒꯦ ꯁꯤꯗ꯫ 2 ꯏꯟꯀ꯭ꯔꯤꯁ ꯇꯧꯔꯦꯀꯣ ꯁꯦ꯫ ꯑꯗꯨ ꯇꯥꯔꯗꯤ ꯑꯦꯚꯔꯦꯖꯇꯁꯨ ꯀꯌꯥ ꯏꯟꯀ꯭ꯔꯤꯁ ꯇꯧꯅꯤꯕ? 2 ꯏꯟꯀ꯭ꯔꯤꯁ ꯇꯧꯅꯤ ꯍꯥꯏꯕꯅꯦꯕ ꯃꯥ ꯍꯥꯏꯅꯤꯡꯉꯤꯁꯤ꯫ ꯒ꯭ꯌꯥꯟ ꯇꯥꯕ꯭ꯔꯥ ꯍꯥꯏꯁꯦ? ꯑꯗꯨ ꯀꯌꯥ ꯅꯝꯕꯔ ꯑꯅꯤ, ꯅꯝꯕꯔꯁꯤꯡꯗꯨ ꯀꯌꯥ ꯇꯥꯔꯦꯅꯦ? 6 ꯄ꯭ꯂꯁ 2ꯗꯤ 8 ꯇꯥꯔꯕ? 8 ꯄ꯭ꯂꯁ 2ꯗꯤ 10 ꯇꯥꯔꯕ? 10 ꯄ꯭ꯂꯁ 2ꯗꯤ ꯀꯌꯥ ꯇꯥꯔꯦ? 12 ꯇꯥꯔꯕ? ꯃꯈꯣꯏ ꯑꯍꯨꯝꯒꯤ ꯑꯦꯚꯔꯦꯖ ꯄꯨꯊꯣꯛꯑꯣꯕ꯫ ꯃꯈꯣꯏ ꯑꯍꯨꯝꯒꯤ ꯑꯦꯚꯔꯦꯖꯁꯦ ꯁꯨꯡꯁꯣꯏ ꯁꯣꯏꯗꯅ 10 ꯇꯥꯔꯛꯑꯅꯤ ꯍꯥꯏꯕ꯫ ꯉꯁꯥꯏ 8 ꯄ꯭ꯂꯁ 2 ꯀꯌꯥꯅꯣ? 10 ꯇꯥꯔꯛꯑꯅꯤ ꯍꯥꯏꯕꯅꯤ꯫ ꯌꯥꯔꯦꯀꯣ ꯁꯦ? ꯅꯣꯏ ꯈꯪꯒꯗꯕ꯫ ꯃꯤꯟ ꯇꯧꯅꯤꯡꯉꯤꯁꯤ ꯒ꯭ꯌꯥꯟ ꯇꯥꯔꯕꯣ? ꯑꯗꯨ ꯁꯤꯗ ꯕꯦꯁ ꯇꯧꯕ ꯀꯣꯏꯁꯟ ꯑꯗꯨꯝ ꯍꯪꯉ ꯂꯩꯌꯦꯕ꯫ ꯈꯪꯉꯕ? ꯑꯗꯨꯅ ꯁꯤ ꯄ꯭ꯔꯣꯄꯔꯇꯤ ꯃꯆꯥ ꯑꯃꯅꯦ ꯍꯥꯏꯕ ꯈꯪꯖꯤꯜꯂꯣꯕ꯫ ꯄꯤꯔꯝꯃꯤꯕ ꯅꯝꯕꯔ ꯈꯨꯗꯤꯡꯃꯛꯇꯨꯗ ꯆꯞ ꯃꯥꯟꯅꯕ ꯅꯝꯕꯔ ꯏꯟꯀ꯭ꯔꯤꯁ ꯇꯧ ꯇꯥꯔꯒꯗꯤ ꯑꯦꯚꯔꯦꯖꯇꯁꯨ ꯑꯗꯨꯝ ꯆꯞ ꯃꯥꯟꯅꯅ ꯍꯧꯖꯤꯛ ꯏꯟꯀ꯭ꯔꯤꯁ ꯇꯧꯔꯤꯕ ꯅꯝꯕꯔꯗꯣ 2 2 ꯍꯦꯟꯒꯠꯈꯤ ꯇꯥꯔꯗꯤ ꯑꯦꯚꯔꯦꯖ 2 2 ꯍꯦꯟꯒꯠꯀꯅꯤ꯫ ꯅꯝꯕꯔ ꯑꯅꯤꯈꯛꯁꯤꯗ 2 2 ꯍꯦꯟꯒꯠꯂꯕ, ꯑꯃꯗꯤ ꯍꯦꯟꯒꯠꯄ ꯌꯥꯎꯍꯧꯗ꯭ꯔꯕ, ꯑꯗꯨꯗꯤ ꯑꯃꯨꯛ ꯌꯥꯔꯣꯏꯀꯣ ꯁꯦ꯫ ꯒ꯭ꯌꯥꯟ ꯇꯥꯏꯀꯣ ꯁꯦ? ꯂꯥꯏꯕ꯭ꯔꯥ ꯂꯨꯕ꯭ꯔꯣ? ꯂꯧꯁꯤꯟꯕ ꯉꯝꯃꯦꯀꯣ ꯁꯦ? ꯅꯣꯏꯅ ꯀꯔꯤꯝ ꯍꯩꯔꯝꯗꯦ ꯍꯥꯏꯕꯒꯤ ꯗꯔꯀꯥꯔ ꯑꯣꯏꯗꯦꯕꯀꯣ꯫ ꯑꯩ ꯇꯞꯅ ꯒ꯭ꯌꯥꯟ ꯇꯥꯅꯕ ꯇꯥꯛꯀꯦꯕ꯫ ꯌꯥꯔꯦꯀꯣ ꯁꯦ? ꯑꯗꯨꯃꯥꯏꯅ ꯁꯤ ꯀꯣꯄꯤ ꯇꯧꯁꯤꯜꯂꯣ꯫ ꯁꯤ ꯑꯦꯛꯖꯥꯝꯄꯜ ꯑꯣꯏꯍꯜꯂꯣ ꯁꯤ꯫ ꯍꯧꯖꯤꯛꯀꯤꯁꯤꯒꯤ ꯃꯔꯤꯅꯤ ꯇꯥꯛꯂꯛꯀꯗꯣꯏꯁꯤ ꯁꯤꯒꯨꯝꯕꯀꯣ꯫ ꯇꯞ ꯇꯞ ꯇꯧꯁꯤꯁꯦ꯫ ꯑꯩꯅꯅꯦ, ꯍꯣꯔꯦꯟ ꯅꯨꯡꯊꯤꯟꯒꯤ ꯀ꯭ꯂꯥꯁꯇꯅ ꯊꯤꯑꯣꯔꯤ ꯋꯥ ꯂꯧꯔꯤꯕꯗꯣ ꯑꯃꯨꯛ ꯇꯧꯔꯒ, ꯚꯤꯗꯤꯑꯣꯗꯣ ꯑꯅꯤ ꯊꯣꯛꯅ ꯀ꯭ꯂꯥꯁ 2, 3 ꯍꯥꯏꯔ ꯊꯥꯗꯣꯛꯄ ꯐꯩ꯫ ꯑꯩꯅ ꯀ꯭ꯂꯥꯁ 2 ꯍꯥꯏꯔꯒ ꯄꯨꯂꯞ ꯄꯨꯟꯁꯤꯟꯈꯤꯕꯗꯣ, ꯁꯥꯇ꯭ꯔ ꯊꯨꯅ, ꯍꯥꯏꯗꯤ ꯂꯣꯏꯅꯕ ꯇꯥꯛꯂꯛꯄꯒꯤ ꯊꯨꯕꯗꯨꯗ ꯁꯥꯇ꯭ꯔꯁꯤꯡ ꯒ꯭ꯌꯥꯟ ꯇꯥꯗꯕꯗꯣ, ꯑꯗꯨ ꯅꯨꯡꯉꯥꯏꯇꯦꯕ ꯑꯩꯉꯣꯟꯗꯁꯨꯀꯣ꯫ ꯌꯦꯡꯉꯨ, ꯌꯦꯡꯉꯨ꯫ ꯅꯣꯏ ꯏꯁꯤꯡ ꯅꯨꯡꯁꯤꯡꯗꯤ ꯀꯃꯥꯏꯅ ꯇꯧꯋꯦ? ꯐꯖꯅ ꯆꯥꯎꯔꯦꯅꯦ ꯃꯅꯤꯄꯨꯔꯁꯤ ꯏꯁꯤꯡ꯫ ꯃꯤ ꯀꯟꯕ ꯆꯠꯇ꯭ꯔꯕ ꯅꯪ? ꯅꯥꯗꯣꯏꯅꯦ ꯏꯁꯤꯡ ꯆꯣꯠꯂ ꯁꯨꯝ ꯂꯩꯕꯗꯣ꯫ ꯏꯔꯣꯏꯔꯒ? ꯑꯗꯨꯅꯦ꯫ ꯏꯁꯤꯡꯗꯨꯁꯨ ꯑꯐꯕ ꯑꯝꯇ ꯅꯠꯇꯦꯗꯣ꯫ ꯌꯥꯔꯦꯀꯣ ꯃꯌꯥꯝ? ꯁꯤ ꯒ꯭ꯌꯥꯟ ꯇꯥꯔꯤꯕ ꯅꯠꯇ꯭ꯔꯣ? ꯑꯟꯗꯔꯁꯇꯦꯟ ꯇꯧ ꯉꯝꯃꯦ? ꯁꯤꯗ ꯕꯦꯁ ꯇꯧꯕ ꯀꯣꯏꯁꯟ ꯑꯃ ꯇꯛ ꯂꯥꯎ ꯄꯥꯏꯁꯤꯜꯂꯛꯑꯒꯦ꯫ ꯁꯤꯗ ꯕꯦꯁ ꯇꯧꯕ ꯀꯣꯏꯁꯟ ꯑꯗꯨꯝ ꯍꯪꯉꯤꯅꯦꯕꯀꯣ꯫ ꯇꯥꯛꯏ ꯇꯥꯛꯏꯁꯤꯡꯁꯦ ꯃꯥꯏ ꯀꯥꯟꯅꯕ ꯑꯃ ꯂꯩꯌꯦ꯫ ꯁꯤꯗ ꯑꯦꯚꯔꯦꯖ ꯑꯣꯐ ꯁꯨꯃꯥꯏꯅ ꯍꯥꯏꯔꯝꯃꯗꯤ, ꯊ꯭ꯔꯤ ꯆꯤꯜꯗ꯭ꯔꯦꯟ, ꯑꯉꯥꯡ ꯑꯍꯨꯝꯒꯤꯀꯣ, average of three children is 12 years now. 12 years. ꯍꯧꯖꯤꯛꯁꯤ ꯆꯍꯤ 12 ꯁꯨꯔꯤ ꯑꯉꯥꯡ ꯑꯍꯨꯝꯒꯤ꯫ ꯑꯗꯨꯗꯤ ꯑꯦꯚꯔꯦꯖ ꯑꯣꯐ ꯗꯦꯝ, ꯃꯈꯣꯏꯒꯤ ꯑꯥꯐꯇꯔ 4 ꯌꯔꯁ, ꯆꯍꯤ 4 ꯃꯇꯨꯡꯗ ꯃꯣꯏꯒꯤ ꯑꯦꯚꯔꯦꯖꯁꯦ ꯀꯌꯥ ꯑꯣꯏꯗꯒꯦꯅ ꯀꯣꯏꯁꯟ ꯍꯪꯉꯦ ꯈꯜꯂꯣ꯫ ꯀꯃꯥꯏꯅ ꯍꯣꯠꯀꯅꯤ ꯁꯦ? ꯍꯧꯖꯤꯛ ꯑꯉꯥꯡꯁꯤꯡꯁꯤ ꯆꯍꯤ, ꯑꯉꯥꯡ ꯑꯍꯨꯝ ꯅꯠꯇ꯭ꯔꯣ? ꯑꯍꯥꯟꯕ, ꯑꯅꯤꯁꯨꯕ, ꯑꯍꯨꯝꯁꯨꯕ꯫ ꯃꯣꯏ ꯑꯦꯚꯔꯦꯖꯁꯦ ꯀꯌꯥꯅꯦꯕ? ꯑꯦꯚꯔꯦꯖꯁꯦ 12 ꯅꯠꯇ꯭ꯔꯣ? ꯃꯣꯏ ꯆꯍꯤ 12 ꯁꯨꯔꯤꯕ ꯍꯧꯖꯤꯛ, ꯃꯣꯏ ꯑꯍꯨꯝꯒꯤ ꯆꯍꯤꯁꯤ ꯑꯦꯚꯔꯦꯖ ꯍꯣꯠꯀꯥꯟꯗ꯫ ꯑꯗꯣ ꯍꯧꯖꯤꯛ ꯀꯩꯗꯧꯋꯦꯕ? ꯆꯍꯤ 4 ꯃꯇꯨꯡꯗ ꯍꯥꯏꯕ ꯅꯠꯇ꯭ꯔꯣ? ꯆꯍꯤ 4 ꯃꯇꯨꯡꯗꯗꯤ ꯃꯤ ꯈꯨꯗꯤꯡꯃꯛꯁꯤ ꯆꯍꯤ ꯀꯌꯥ ꯀꯌꯥ ꯍꯦꯟꯒꯠꯂꯛꯀꯅꯤ? 4 4 ꯑꯍꯜ ꯑꯣꯏꯁꯤꯜꯂꯛꯀꯅꯤ, ꯆꯍꯤ ꯍꯥꯞꯆꯤꯜꯂꯛꯀꯅꯤ꯫ ꯑꯗꯣ ꯁꯤ ꯆꯍꯤ 4 ꯍꯥꯞꯆꯤꯜꯂꯝꯃꯅꯤ, ꯁꯤꯁꯨ ꯆꯍꯤ 4 ꯍꯥꯞꯆꯤꯜꯂꯝꯃꯅꯤ, ꯁꯤꯁꯨ ꯆꯍꯤ 4 ꯍꯥꯞꯆꯤꯜꯂꯝꯃꯅꯤ꯫ ꯑꯗꯨ ꯇꯥꯔꯗꯤ ꯑꯦꯚꯔꯦꯖꯇꯁꯨ ꯀꯩꯗꯧꯏ ꯍꯥꯏꯕ? ꯍꯧꯖꯤꯛ ꯐꯣꯔꯃꯨꯂꯥ ꯅꯝꯕꯔ 1ꯗꯨꯅ ꯍꯥꯏꯁꯦ, ꯑꯦꯚꯔꯦꯖꯇꯁꯨ 4 ꯍꯥꯞꯆꯤꯜꯂꯒ 16 ꯇꯥꯔꯛꯑꯣꯏꯗ꯭ꯔꯣ? ꯃꯌꯥꯝ ꯁꯤ ꯒ꯭ꯌꯥꯟ ꯇꯥꯔꯦꯀꯣ? ꯁꯦ ꯑꯗꯨꯝ ꯍꯪꯕ ꯀꯣꯏꯁꯟꯅꯦꯕ ꯁꯤ꯫ ꯑꯗꯨꯅ ꯍꯌꯦꯡ ꯌꯥꯝ ꯂꯥꯏꯅ ꯑꯣꯏꯔꯁꯨ ꯁꯨꯝꯕꯁꯤ ꯍꯪꯉꯛꯀꯅꯦꯕ ꯃꯔꯛ ꯃꯔꯛꯇ ꯐꯠ ꯐꯠ ꯂꯥꯎꯅ꯫ ꯑꯗꯨꯀꯥꯟꯗ ꯌꯥꯝ ꯂꯥꯏꯅ ꯀꯣꯏꯁꯟ ꯀꯣꯂꯣꯝ ꯊꯥꯗꯕꯤꯗ ꯇꯛ ꯂꯥꯎꯅ ꯍꯣꯠ ꯌꯥꯗꯣꯏꯕ ꯁꯤ ꯄ꯭ꯔꯣꯄꯔꯇꯤꯁꯤ ꯈꯪꯉꯒꯗꯤ꯫ ꯒ꯭ꯌꯥꯟ ꯇꯥꯔꯦꯀꯣ? ꯑꯗꯨꯅ ꯁꯤ ꯔꯨꯜꯁ ꯈꯪꯖꯤꯜꯂꯨ꯫ ꯅꯦꯛꯁ, ꯑꯗꯨ ꯇꯥꯔꯗꯤ ꯑꯇꯩ ꯁꯨꯝ ꯇꯧꯔꯣꯏ꯫ ꯁꯤ ꯄ꯭ꯔꯃꯥꯟ ꯇꯧꯔꯃꯤꯅ ꯑꯇꯩꯗꯤ ꯄ꯭ꯔꯃꯥꯟ ꯇꯧꯗ꯭ꯔꯁꯨ ꯍꯩꯔꯅꯤꯀꯣ꯫ ꯑꯇꯩ ꯑꯃꯨꯛ ꯂꯦꯝꯍꯧꯔꯤꯕ ꯑꯍꯨꯝꯗꯨꯒ ꯑꯃꯨꯛ ꯇꯥꯛꯀꯦ꯫ ꯑꯔꯤꯞꯇꯨ ꯀꯩꯗꯧꯔꯦ? ꯑꯣꯀꯦ, ꯑꯣꯀꯦ꯫ ꯇꯧꯁꯤꯀꯣ꯫ ꯃꯇꯝꯗꯤ ꯈꯪꯍꯧꯗꯦ ꯌꯦꯡꯉꯨ, ꯃꯇꯦꯛ ꯑꯃ ꯊꯥ ꯃꯤꯅꯤꯠ 20꯫ ꯑꯩꯅ ꯉꯔꯥꯡꯗꯣ ꯌꯦꯡꯉꯨ, ꯄꯨꯡ 1ꯗ ꯂꯣꯏꯅ ꯍꯣꯠꯅ ꯅꯪꯗꯦ, 1ꯒ ꯃꯤꯅꯤꯠ 20꯫ ꯚꯤꯗꯤꯑꯣꯗꯣ ꯑꯃꯨꯛꯇꯪꯗ ꯄꯨꯂꯞ ꯊꯥꯒꯠꯀꯥꯟꯗꯗꯤ ꯀꯩꯅꯣ ꯇꯧꯔꯦꯕ, ꯁꯨꯝ ꯁꯥꯇ꯭ꯔꯁꯤꯡꯗꯣ ꯇꯍꯥ ꯇꯍꯥꯅ ꯇꯥꯛꯁꯤꯜꯂꯝꯃꯤꯅꯀꯣ, ꯃꯣꯏꯗꯁꯨ ꯒ꯭ꯌꯥꯟ ꯇꯥꯔꯝꯃꯣꯏ꯫ ꯁꯨꯝ ꯍꯥꯏꯗꯤ ꯌꯨꯇꯨꯕꯇ ꯌꯦꯡꯉꯤ ꯃꯤꯁꯤꯡꯁꯦ ꯑꯁꯣꯟꯕꯁꯨ ꯃꯌꯥꯝ ꯌꯦꯡꯉꯦꯗꯅ, ꯑꯗꯨꯅ ꯂꯥꯏꯔꯤꯛ ꯇꯥꯛꯄꯁꯦ ꯇꯞꯅ ꯇꯥꯛꯄꯁꯤꯅꯗꯤ ꯈ꯭ꯋꯥꯏ ꯐꯩ, ꯆꯥꯡ ꯑꯃꯗ ꯇꯥꯛꯄꯁꯤꯅꯀꯣ꯫ ꯏꯅꯪ ꯑꯃꯅ ꯐꯩꯕ꯫ ꯍꯩꯅꯕ ꯂꯥꯛꯏꯅꯦ, ꯑꯃꯨꯛ ꯊꯨꯖꯤꯜꯂ ꯇꯥ ꯍꯩꯈꯤꯗ꯭ꯔꯒꯗꯤ ꯀꯩꯗꯧꯔꯨꯅꯤ? ꯀꯣꯆꯤꯡ ꯑꯃ, ꯑꯣꯖꯥ ꯑꯃꯨꯛ ꯊꯤꯔꯛꯄꯒꯤ ꯐꯤꯕꯝ ꯂꯥꯛꯅꯦꯕ꯫ ꯑꯣꯖꯥ, ꯌꯨꯇꯨꯕꯇ ꯌꯦꯡꯕ ꯃꯤ ꯀꯌꯥꯃꯨꯛ? ꯍꯥ? ꯀꯌꯥꯃꯨꯛꯅꯣ ꯃꯤ ꯌꯦꯡꯕ? ꯌꯨꯇꯨꯕꯇ ꯄꯩꯁꯥ ꯄꯤꯕꯁꯤꯔꯣ? ꯃꯣꯏ ꯇꯣꯉꯥꯟꯕ ꯑꯣꯖꯥꯒꯤ ꯂꯩ꯫ ꯄꯤꯗꯦꯗ, ꯐ꯭ꯔꯤ ꯉꯥꯛꯇꯅꯦ ꯑꯩꯅ ꯊꯥꯗꯣꯛꯏꯁꯦ꯫ ꯐ꯭ꯔꯤ ꯈꯔ ꯊꯥꯗꯣꯛꯑꯝꯃ ꯇꯣꯛꯈ꯭ꯔ ꯂꯣꯏꯔꯦ ꯀꯩꯅꯣ꯫ ꯄꯨꯂꯞ ꯐ꯭ꯔꯤ ꯇꯧ ꯌꯥꯄꯣꯠꯇꯦ, ꯈꯔ ꯐ꯭ꯔꯤ ꯑꯣꯏꯅꯤ꯫ ꯅꯣꯏꯒ ꯃꯣꯏ ꯃꯥꯟꯅꯍꯟ ꯌꯥꯄꯣꯠꯇꯦ꯫ ꯌꯥꯔꯕ? ꯁꯤ ꯃꯨꯠꯊꯠꯂꯒꯦ, ꯃꯌꯥꯝ ꯒ꯭ꯌꯥꯟ ꯇꯥꯔꯤ ꯅꯠꯇ꯭ꯔꯣ? ꯁꯦ, ꯄꯨꯂꯞ ꯑꯪꯀꯁꯦ ꯄꯨꯂꯞ ꯍꯩꯍꯜꯂꯒꯦ ꯇꯧꯕꯅꯤꯗ ꯑꯩꯅ꯫ ꯌꯦꯡꯉꯨꯀꯣ꯫ ꯑꯪꯀ, ꯏꯪꯂꯤꯁ ꯐꯖꯅ ꯍꯩꯍꯟꯒꯦ꯫ ꯌꯥꯔꯕ? ꯀꯩꯝ ꯈꯜꯂꯨꯅꯨ, ꯊꯕꯛ ꯈꯟꯅꯤꯗ꯫ ꯅꯝꯕꯔ 2ꯗ, ꯗꯤꯀ꯭ꯔꯤꯁ ꯕꯥꯏ ꯍꯥꯏꯔꯝꯃꯗꯤ, ꯗꯤꯀ꯭ꯔꯤꯁ ꯕꯥꯏ, ꯍꯟꯗꯛꯅ ꯑꯦꯛꯁ ꯑꯦꯛꯁ ꯍꯟꯊꯔꯝꯃꯒꯗꯤ, ꯅ꯭ꯌꯨ ꯑꯦꯚꯔꯦꯖꯇꯣ ꯀꯩꯗꯧꯅꯤꯕ? ꯅꯣꯏꯅ ꯍꯩꯖꯔꯝꯃꯅꯤ ꯁꯤ ꯑꯣꯏꯗꯤ꯫ ꯁꯤꯗꯤ ꯅꯣꯏꯅ ꯁꯥꯕ ꯍꯩꯖꯔꯝꯃꯅꯤ꯫ ꯀꯩꯗꯧꯅꯤ? ꯑꯦꯚꯔꯦꯖꯇꯁꯨ ꯃꯁꯤꯡ ꯈꯨꯗꯤꯡꯃꯛꯇꯨ ꯀꯩꯗꯧꯋꯦ ꯍꯥꯏꯅꯣ? ꯑꯦꯛꯁ ꯑꯦꯛꯁ ꯍꯟꯊꯔꯦ꯫ ꯑꯗꯨꯗꯤ ꯑꯦꯚꯔꯦꯖꯇꯁꯨ ꯀꯌꯥ ꯍꯟꯊꯅꯤ ꯍꯥꯏꯅꯣ? ꯑꯦꯛꯁ ꯍꯟꯊꯅꯤ ꯍꯥꯏꯕꯅꯦꯕ꯫ ꯁꯤꯗꯤ ꯄ꯭ꯔꯃꯥꯟ ꯇꯧꯗ꯭ꯔꯁꯨ ꯅꯣꯏ ꯍꯧꯖꯤꯛꯀꯤ ꯑꯦꯛꯖꯥꯝꯄꯜꯗꯨꯗꯒꯤ ꯏꯃꯥꯖꯤꯟ ꯇꯧꯔꯒ ꯑꯗꯨꯝ ꯉꯝꯃꯝꯃꯅꯤ ꯈꯜꯂꯦꯀꯣ꯫ ꯁꯤꯅ ꯑꯃ ꯒ꯭ꯌꯥꯟ ꯇꯥꯔꯗꯤ ꯑꯇꯩ ꯂꯣꯏ ꯒ꯭ꯌꯥꯟ ꯇꯥꯏ ꯍꯥꯏꯁꯦ꯫ ꯅꯝꯕꯔ ꯈꯨꯗꯤꯡꯃꯛꯇꯨ, ꯄꯤꯔꯝꯃꯤꯕ ꯅꯝꯕꯔ ꯈꯨꯗꯤꯡꯃꯛꯇꯨ ꯑꯦꯛꯁ ꯑꯦꯛꯁ ꯍꯟꯊꯕ ꯍꯥꯏꯗꯤ 2 2 ꯍꯟꯊꯕꯒꯨꯝꯕ ꯍꯥꯏꯕ ꯌꯥꯏꯀꯣ꯫ ꯑꯦꯛꯁ ꯑꯩꯅ ꯑꯦꯅꯤ ꯚꯦꯂꯨ ꯁꯤꯟꯖꯤꯟꯕ ꯌꯥꯅꯕ ꯐꯣꯔꯃꯨꯂꯥ ꯑꯣꯏꯅ ꯏꯕꯩ ꯋꯥꯅꯤ꯫ 2 2 ꯍꯟꯊꯔꯝꯃꯒꯗꯤ ꯑꯦꯚꯔꯦꯖꯇ 2 ꯍꯟꯊꯗꯣꯏ ꯅꯠꯇ꯭ꯔꯣ? ꯅꯝꯕꯔ ꯈꯨꯗꯤꯡꯃꯛꯇꯨꯗ 2 2ꯅ ꯄꯨꯔꯤꯁꯤꯜꯂꯒꯗꯤ, ꯄꯨꯔꯤꯕꯩꯁꯨ ꯂꯩꯔꯤꯕꯀꯣ꯫ ꯄꯤꯔꯝꯃꯤꯕ ꯅꯝꯕꯔꯁꯤꯡꯗꯣ 2 2ꯅ ꯄꯨꯔꯤꯔꯗꯤ ꯑꯦꯚꯔꯦꯖꯇꯁꯨ 2ꯅ ꯄꯨꯔꯤꯔꯒ ꯇꯥꯕ ꯐꯣꯜꯗꯣ ꯑꯗꯨꯝ ꯑꯣꯏꯖꯔꯅꯤ ꯍꯥꯏꯕ꯫ ꯒ꯭ꯌꯥꯟ ꯇꯥꯕ꯭ꯔꯥ ꯍꯥꯏꯁꯦ? ꯅꯧꯅ ꯑꯦꯚꯔꯦꯖ ꯄꯨꯊꯣꯛꯇ꯭ꯔꯁꯨ ꯌꯥꯔꯦ ꯍꯥꯏꯕ꯫ ꯑꯟꯗꯔꯁꯇꯦꯟ ꯇꯧꯕ꯭ꯔꯣ? ꯑꯗꯨꯅ ꯃꯜꯇꯤꯄ꯭ꯂꯥꯏ ꯕꯥꯏ ꯍꯥꯏꯔꯁꯦ, ꯅꯪꯅ ꯃꯜꯇꯤꯄ꯭ꯂꯥꯏꯗꯤ ꯄꯨꯔꯤꯕ ꯍꯥꯏꯗꯥꯏꯅꯦ? ꯃꯜꯇꯤꯄ꯭ꯂꯥꯏꯠ ꯕꯥꯏ ꯑꯦꯛꯁ ꯍꯥꯏꯔꯒꯦꯀꯣ꯫ ꯑꯦꯛꯁ ꯍꯥꯏꯁꯦ 2 ꯑꯣꯏꯒꯦꯔꯥ 3 ꯑꯣꯏꯒꯦꯔꯥ, ꯍꯌꯦꯡ ꯀꯣꯏꯁꯟ ꯑꯣꯟꯊꯣꯛꯅꯤꯡ ꯑꯣꯟꯊꯣꯛꯆꯔꯁꯅꯨ꯫ Then new ꯑꯦꯚꯔꯦꯖꯇꯨ ꯀꯌꯥ ꯑꯣꯏꯔꯅꯤꯕ? ꯅꯣꯏ ꯈꯨꯝ ꯉꯝꯃꯝꯃꯅꯤꯅꯦ꯫ ꯑꯗꯨꯗꯤ ꯍꯥꯟꯅ ꯑꯣꯏꯔꯝꯃꯤꯁꯤ ꯑꯦ ꯅꯠꯇ꯭ꯔꯣ? ꯍꯧꯖꯤꯛꯀꯤ ꯑꯦꯛꯁꯇꯨ ꯃꯜꯇꯤꯄ꯭ꯂꯥꯏ ꯇꯧꯔꯅꯤ, ꯑꯦ ꯑꯦꯛꯁ ꯍꯥꯏꯗꯤ ꯄꯨꯔꯤꯅꯩꯅꯤꯀꯣ ꯁꯤ ꯌꯦꯟꯅꯕꯒꯤꯒ꯫ ꯗꯤꯚꯥꯏꯗꯦꯠ ꯕꯥꯏ ꯍꯥꯏꯔꯝꯃꯗꯤ ꯗꯤꯚꯥꯏꯗꯦꯠ ꯕꯥꯏ ꯑꯦꯛꯁ, ꯍꯥꯏꯗꯤ ꯍꯥꯟꯅ ꯅꯝꯕꯔ ꯈꯨꯗꯤꯡꯃꯛꯇꯨ ꯑꯄꯤꯕ ꯅꯝꯕꯔ ꯑꯃꯈꯛ ꯂꯣꯏ ꯌꯦꯟꯊꯣꯛꯑꯦ ꯈꯜꯂꯦ, 2 2 ꯂꯣꯏ ꯌꯦꯟꯊꯣꯛꯑꯦ ꯈꯜꯂꯦ, ꯑꯦꯚꯔꯦꯖꯇꯁꯨ ꯀꯩꯗꯧꯅꯦꯕ? Then new ꯑꯦꯚꯔꯦꯖꯇꯨ ꯀꯩꯗꯧꯅꯦꯕ? ꯌꯦꯟꯊꯣꯛꯑꯅꯤ ꯍꯥꯏꯕ ꯅꯠꯇ꯭ꯔꯣ? ꯁꯨꯃꯥꯏꯅ꯫ ꯌꯥꯗ꯭ꯔꯁꯦ? ꯁꯤꯗꯤ ꯍꯩꯅꯤꯗꯅ꯫ ꯁꯤꯁꯨ ꯀꯣꯄꯤ ꯇꯧ, ꯀꯣꯄꯤ ꯇꯧꯁꯤꯜꯂꯨ꯫ ꯇꯞꯅ ꯈꯤꯇꯪ ꯌꯦꯡ ꯌꯦꯡꯉ ꯇꯥꯛꯁꯤ꯫ ꯊꯤꯑꯣꯔꯤꯅꯤꯅꯅꯦ, ꯈꯔꯅꯦ ꯁ꯭ꯇꯦꯞ ꯌꯦꯡꯉ ꯇꯥꯛꯄꯅ ꯐꯕ ꯑꯃ ꯂꯩꯌꯦꯕ꯫ ꯑꯩ ꯉꯔꯥꯡ ꯄ꯭ꯔꯥꯏꯝ ꯅꯝꯕꯔꯗꯤ ꯇꯥꯛꯈ꯭ꯔꯦꯀꯣ꯫ ꯄ꯭ꯔꯥꯏꯝ ꯅꯝꯕꯔꯁꯤꯃ ꯌꯥꯝ ꯃꯔꯨ ꯑꯣꯏꯀꯣ ꯃꯌꯥꯝ, ꯁꯤꯃꯗꯤ ꯑꯩ ꯇꯁꯦꯡꯅ ꯍꯥꯏꯒꯦ꯫ ꯄ꯭ꯔꯥꯏꯝ ꯅꯝꯕꯔ 1ꯗꯒꯤꯅ 100 ꯐꯥꯎꯗꯤ ꯐꯥꯗꯕ ꯌꯥꯗꯦ꯫ ꯄ꯭ꯔꯥꯏꯝ ꯅꯝꯕꯔ 1ꯗꯒꯤ 100 ꯐꯥꯎꯗꯤ ꯐꯥꯗꯣꯛꯎ꯫ ꯄ꯭ꯔꯥꯏꯝ ꯅꯝꯕꯔ ꯑꯩꯒꯤ ꯈꯨꯠꯏ ꯑꯃ ꯏꯈ꯭ꯔꯗꯥꯏꯅꯦ? ꯑꯍꯥꯟꯕ ꯀ꯭ꯂꯥꯁ ꯅꯝꯕꯔ 1ꯗ ꯌꯥꯎꯈꯤꯀꯣ꯫ 1ꯗꯒꯤ 100 ꯐꯥꯎꯗ ꯂꯩꯕ ꯄ꯭ꯔꯥꯏꯝ ꯅꯝꯕꯔꯁꯦ ꯐꯖꯅ ꯐꯥꯗꯣꯛꯑꯣ꯫ ꯃꯣꯏ ꯃꯥꯒꯤ ꯃꯔꯛꯇꯗꯤ ꯑꯦꯅꯤ ꯀꯣꯏꯁꯟ ꯂꯤꯊꯣꯛ ꯑꯣꯟꯊꯣꯛꯀ ꯑꯣꯟꯁꯤꯟꯒ ꯇꯧꯔ ꯍꯪꯉꯦꯕ꯫ ꯄ꯭ꯔꯥꯏꯝ ꯅꯝꯕꯔ 32ꯗꯒꯤꯅ 69 ꯐꯥꯎ ꯃꯔꯛꯇ ꯂꯩꯕ ꯀꯣ, ꯃꯈꯣꯏꯗꯨꯒꯤ ꯑꯦꯚꯔꯦꯖ ꯄꯨꯊꯣꯛꯎꯏ꯫ ꯂꯥꯏꯕ꯭ꯔꯥ ꯂꯨꯕ꯭ꯔꯥ ꯁꯤ ꯀꯣꯏꯁꯟꯁꯦ? ꯂꯥꯏꯗ꯭ꯔꯣ? ꯄ꯭ꯔꯥꯏꯝ ꯅꯝꯕꯔ ꯀꯌꯥ ꯂꯩꯒꯦ ꯊꯤꯗꯣꯛꯑꯅꯤ, ꯄꯨꯂꯞ ꯇꯤꯁꯤꯟꯅꯔꯅꯤ, ꯑꯗꯨꯒ ꯃꯁꯤꯡꯗꯣ, ꯄ꯭ꯔꯥꯏꯝ ꯅꯝꯕꯔ ꯃꯁꯤꯡ ꯀꯌꯥ ꯂꯩꯒꯦ ꯑꯗꯨꯅ ꯌꯦꯟꯗꯣꯏ ꯅꯠꯇ꯭ꯔꯣ? ꯑꯗꯨꯗꯤ ꯂꯨꯔꯤꯁꯤ ꯀꯩꯅꯣ? ꯄ꯭ꯔꯥꯏꯝ ꯅꯝꯕꯔ ꯃꯔꯛꯇ ꯂꯩꯕꯗꯨ ꯅꯪꯅ ꯈꯟꯗꯣꯛꯄꯗꯨꯅꯦꯕ ꯉꯥꯏꯍꯥꯛꯇꯪꯗꯨꯗ꯫ ꯑꯗꯨ ꯇꯥꯔꯗꯤ ꯑꯗꯨ ꯉꯝꯅꯕꯒꯤꯗꯃꯛꯇ ꯑꯩꯅ ꯍꯥꯏꯕ ꯄ꯭ꯔꯥꯏꯝ ꯅꯝꯕꯔꯗꯣ ꯁꯠ ꯂꯥꯎ ꯏꯊꯣꯛ ꯉꯝꯃꯣ꯫ ꯅꯣꯏꯅ ꯑꯦꯛꯖꯥꯝ ꯍꯣꯜ ꯆꯪꯗ꯭ꯔꯤꯉꯩꯗꯨꯗ ꯆꯦ ꯑꯃ ꯄꯤꯕ ꯄꯤꯔꯛꯀꯅꯦꯕ ꯑꯦꯛꯖꯥꯝ ꯊꯥꯍꯧꯗ꯭ꯔꯤꯉꯩꯗ꯫ ꯑꯗꯨ ꯆꯦꯗꯨꯗ ꯄ꯭ꯔꯥꯏꯝ ꯅꯝꯕꯔꯁꯤꯡꯗꯣ ꯏꯊꯣꯛꯑ ꯊꯝꯃꯁꯨ ꯌꯥꯏꯗꯅ꯫ ꯍꯥ? ꯄ꯭ꯔꯥꯏꯝ ꯅꯝꯕꯔꯗꯨ ꯅꯥꯀꯟꯗꯨꯗ ꯊꯛ ꯂꯥꯎ ꯏꯊꯣꯛꯄ ꯍꯥꯏꯇꯥꯔꯦ꯫ 100 ꯐꯥꯎꯗꯨ ꯊꯠ ꯊꯠ ꯂꯥꯎꯅ, ꯍꯥꯏꯗꯤ ꯃꯣꯏꯅ ꯕ꯭ꯂꯦꯡ ꯄꯦꯄꯔ ꯑꯃ ꯌꯦꯜꯂꯛꯄꯗꯣ, ꯔꯐ ꯄꯦꯄꯔ ꯑꯣꯏꯅꯕ, ꯑꯗꯨ ꯁꯠ ꯏꯊꯣꯛꯑ ꯊꯝꯃꯁꯨ ꯌꯥꯔꯦ꯫ ꯅꯠꯇ꯭ꯔꯦ ꯍꯥꯏꯔꯒ ꯑꯗꯨꯛ ꯂꯥꯏꯕ ꯄꯣꯠꯇꯨꯕꯨ ꯑꯩꯅꯁꯨ ꯇ꯭ꯔꯤꯛ ꯇꯥꯛꯄꯤꯔꯦ, ꯖꯔ ꯏꯅꯕ ꯅꯠꯇ꯭ꯔꯣ? ꯑꯩ ꯖꯔ ꯃꯦꯊꯠ ꯍꯥꯏꯔꯒ ꯑꯃ ꯇꯥꯗ꯭ꯔꯣ? 2, 3, 5, 7ꯅ ꯏꯗ꯭ꯔꯣ ꯑꯩꯅ? ꯑꯩꯒꯤ ꯇꯤꯞꯁ ꯑꯃ ꯁꯤꯖꯤꯟꯅꯔꯒ ꯊꯨꯅ ꯅꯤꯡꯁꯤꯡꯅꯕ꯫ ꯑꯗꯨꯃꯥꯏꯅ ꯇꯧꯔꯒ ꯏꯔꯒ ꯇꯧꯔꯁꯨ ꯌꯥꯏ꯫ ꯀꯩꯗꯧꯕꯒꯤ ꯏꯊꯣꯛ ꯁꯥꯟꯅꯍꯧꯗꯣꯏꯅꯣ? ꯃꯤꯗꯤ ꯑꯜꯐꯥꯕꯦꯠ ꯀꯣꯗꯀ ꯔꯤꯖꯅꯤꯡꯗꯒ ABC ꯀꯣꯗꯀ ꯏꯊꯣꯛꯑ ꯊꯝꯅꯩ꯫ ꯗꯔꯀꯥꯔ ꯑꯣꯏꯗꯦ꯫ ꯍꯥꯏꯔꯛ ꯍꯥꯏꯔꯛꯄ ꯁꯠ ꯁꯠ ꯈꯪꯉꯝꯕꯩ ꯆꯥꯡ ꯊꯝꯒꯗꯕꯅꯤ ꯀꯩꯅꯣꯅꯦ, ꯅꯠꯇ꯭ꯔꯅꯦ? ꯅꯣꯂꯦꯖꯁꯦ ꯃꯦꯟꯇꯦꯜꯂꯤ ꯊꯝꯃꯣꯕ꯫ ꯀꯣꯛꯇ ꯍꯥꯜꯂ ꯊꯝꯕꯁꯤꯅ ꯈ꯭ꯋꯥꯏꯗꯒꯤ ꯕꯦꯁꯅꯦꯃꯦ, ꯅꯠꯇ꯭ꯔꯥ? ꯏꯪꯂꯤꯁꯀꯤ ꯂꯦꯇꯔ ꯑꯃ ꯇꯛ ꯍꯥꯏꯔꯣ, U ꯍꯥꯏꯔꯣ, ꯀꯌꯥꯅꯣꯒ ꯇꯛꯅ ꯄꯣꯖꯤꯁꯟ ꯍꯥꯏ ꯉꯝꯕꯗꯣ꯫ ꯔꯤꯖꯅꯤꯡꯗꯁꯨ ꯂꯩꯗꯅ, ꯑꯗꯣ ꯃꯤꯅ ꯁꯨꯝ ꯑꯦꯛꯖꯥꯝ ꯍꯣꯜꯗ ꯁꯨꯝ ꯏꯊꯣꯛꯅꯩꯌꯦꯕ, ꯆꯦ ꯍꯦꯛ ꯄꯤꯔꯛꯄꯒ꯫ ꯑꯗꯨꯅ ꯏꯁꯨ ꯏꯔꯁꯨ ꯀꯥꯏꯗꯦꯀꯣ, ꯈꯔ ꯀꯥꯎꯒꯟꯕ ꯃꯤꯒꯤꯗꯤ꯫ ꯅꯁꯥꯅ ꯀꯟꯐꯤꯗꯦꯟꯁ ꯂꯩ ꯏꯗ꯭ꯔꯁꯨ ꯌꯥꯏꯕ, ꯑꯩꯈꯣꯏꯗꯤ ꯏꯕꯤꯗꯦꯕꯀꯣ, ꯍꯥꯏꯗꯤ ꯀꯟꯐꯤꯗꯦꯟꯁ ꯂꯩꯖꯕꯅꯤꯅ꯫ ꯑꯗꯨꯅ ꯑꯩꯅ ꯍꯥꯏꯗꯤ ꯑꯗꯨꯒꯤ ꯆꯥꯡꯗ ꯀꯟꯐꯤꯗꯦꯟꯁ ꯂꯩꯔ ꯆꯠꯂꯣ ꯍꯥꯏꯕꯅꯤꯗ ꯑꯦꯛꯖꯥꯝ ꯊꯥꯕ ꯍꯥꯏꯁꯦ꯫ ꯏꯒꯤꯗꯨꯕꯨꯗꯤ ꯀꯩꯁꯨ ꯀꯥꯏꯗ꯭ꯔꯦ꯫ ꯌꯥꯔꯕ ꯃꯌꯥꯝ? ꯃꯊꯪꯗ ꯌꯥꯝ ꯊꯤꯅ ꯀꯥꯟꯅꯕ ꯑꯃꯃꯨꯛ ꯂꯥꯛꯇꯣꯔꯦ꯫ ꯑꯗꯨꯗꯤ ꯀꯔꯤꯅꯣ ꯍꯥꯏꯕ ꯃꯇꯝꯗ, ꯑꯦꯔꯤꯊꯃꯦꯇꯤꯛ ꯄ꯭ꯔꯣꯒ꯭ꯔꯦꯁꯟ ꯍꯥꯏꯅ ꯅꯝꯕꯔ ꯁꯤꯔꯤꯁ ꯑꯃ ꯂꯩꯌꯦ ꯀꯣ꯫ ꯍꯥꯏꯔꯤꯕ ꯅꯝꯕꯔ ꯁꯤꯔꯤꯁꯁꯦ, ꯁꯤꯒ ꯑꯦꯚꯔꯦꯖꯀ ꯌꯥꯝ ꯃꯔꯤ ꯂꯩꯅꯕ ꯀꯣꯏꯁꯟ ꯌꯥꯝ ꯍꯪꯉꯦꯕꯀꯣ꯫ ꯑꯦꯚꯔꯦꯖ ꯀꯦꯁ ꯑꯃꯅꯤꯀꯣ, of numbers in AP꯫ APꯗ ꯂꯩꯕ ꯅꯝꯕꯔꯁꯤꯡ, ꯑꯦꯔꯤꯊꯃꯦꯇꯤꯛ ꯄ꯭ꯔꯣꯒ꯭ꯔꯦꯁꯟ ꯑꯣꯏꯕ ꯅꯝꯕꯔꯁꯤꯡꯅꯦꯕꯀꯣ꯫ AP ꯍꯥꯏꯕꯁꯤ ꯀꯩꯅꯣ ꯍꯥꯟꯅ ꯈꯪꯖꯦꯕ ꯁꯤ꯫ AP ꯍꯥꯏꯕꯗꯤ ꯀꯩꯅꯣ? AP ꯍꯥꯏꯕꯗꯤ 100 ꯄ꯭ꯔꯗꯛꯁ ꯍꯥꯏꯕ ꯅꯠꯇꯦ, ꯑꯦꯄꯜ ꯖꯨꯏꯁ ꯍꯥꯏꯕ ꯅꯠꯇꯦꯀꯣ꯫ AP ꯍꯥꯏꯁꯦ ꯑꯦꯔꯤꯊꯃꯦꯇꯤꯛ ꯄ꯭ꯔꯣꯒ꯭ꯔꯦꯁꯟ ꯍꯥꯏꯕ ꯅꯠꯇ꯭ꯔꯣ? ꯑꯦꯔꯤꯊꯃꯦꯇꯤꯛ ꯄ꯭ꯔꯣꯒ꯭ꯔꯦꯁꯟ ꯀꯔꯤ ꯍꯥꯏꯕꯅꯣ? ꯁꯦ ꯅꯝꯕꯔ ꯀꯥꯡꯕꯨ ꯑꯃꯅꯦꯀꯣ꯫ ꯐꯣꯟꯁꯦ ꯄꯪꯇꯧ ꯇꯧꯔꯦ꯫ Who is calling me? मेरा वीडियो रिकॉर्ड ꯂꯧꯔꯤ ꯀꯩ ꯂꯩꯔꯦ? ꯉꯥꯏꯈꯣ, ꯑꯩ ꯀ꯭ꯂꯥꯁ ꯂꯣꯏꯔꯒ ꯍꯥꯏꯅꯁꯤ ꯄꯨꯡ 7:30ꯗ꯫ ꯌꯥꯔꯕ? ꯑꯦꯔꯤꯊꯃꯦꯇꯤꯛ ꯄ꯭ꯔꯣꯒ꯭ꯔꯦꯁꯟ ꯅꯠꯇ꯭ꯔꯣ? ꯁꯤ ꯑꯦꯔꯤꯊꯃꯦꯇꯤꯛ ꯄ꯭ꯔꯣꯒ꯭ꯔꯦꯁꯟ ꯍꯥꯏꯕꯁꯤ ꯀꯩꯅꯣ? ꯅꯝꯕꯔ ꯀꯥꯡꯕꯨꯅꯦ, ꯃꯊꯪ ꯃꯅꯥꯎ ꯅꯥꯏꯅ ꯂꯩꯕ ꯅꯝꯕꯔꯁꯤꯡ꯫ ꯃꯊꯪ ꯃꯅꯥꯎ ꯅꯥꯏꯅ ꯄꯔꯦꯡ ꯁꯥꯅ ꯂꯩꯕ ꯅꯝꯕꯔꯁꯤꯡ꯫ ꯍꯥꯏꯔꯤꯕ ꯅꯝꯕꯔꯁꯤꯡꯁꯦ ꯀꯩꯗꯧꯅꯤ ꯍꯥꯏꯕ ꯃꯇꯝꯗ, ꯍꯦꯟꯒꯠꯂꯒ ꯆꯠꯂꯤꯕꯁꯦ ꯆꯞ ꯆꯞ ꯃꯥꯟꯅꯕ, ꯅꯠꯇ꯭ꯔꯒ ꯍꯟꯊꯔꯒ ꯆꯠꯄꯕꯨ ꯑꯣꯏꯔꯁꯨ, ꯑꯆꯧꯕꯗꯒꯤ ꯃꯆꯥꯗ ꯄꯔꯦꯡ ꯁꯥꯅ ꯂꯩꯕ ꯑꯣꯏꯔꯝꯃꯒꯁꯨ, ꯍꯟꯊꯔꯒ ꯆꯠꯂꯤꯕ ꯅꯝꯕꯔꯗꯣ ꯆꯞ ꯆꯞ ꯃꯥꯟꯅꯕ꯫ ꯏꯝꯇꯤꯌꯥꯖ ꯇꯨꯝꯍꯧꯔꯝꯃꯔꯣꯏꯗꯣ ꯉꯟꯅꯕ ꯍꯣꯠꯅꯕꯗ꯫ ꯄꯦꯟ ꯄꯦꯟ ꯇꯨꯝꯃꯣ꯫ ꯑꯩꯁꯨ ꯄꯨꯡ 1ꯗꯗꯤ ꯇꯨꯝꯃꯤꯗꯣ ꯉꯔꯥꯡ꯫ ꯅꯣꯏꯗꯒꯤꯗꯤ ꯑꯩꯅ ꯈꯔ ꯍꯥꯔꯗ ꯋꯥꯔꯛ ꯍꯦꯜꯂꯤꯗ ꯌꯥꯝꯅ꯫ ꯍꯥꯔꯗ ꯋꯥꯔꯛꯁꯦ ꯑꯩꯅ ꯈꯔ ꯍꯦꯜꯂꯦ꯫ ꯂꯥꯏꯔꯤꯛꯀꯤ ꯃꯇꯥꯡꯗ ꯑꯇꯩꯗ ꯅꯣꯏ ꯍꯦꯜꯂꯝꯒꯅꯤ꯫ ꯑꯩꯀꯣ, ꯑꯩꯁꯨ ꯍꯥꯔꯗ ꯋꯥꯔꯛꯇꯤ ꯐꯖꯅ ꯇꯧꯔꯤ꯫ ꯑꯦꯔꯤꯊꯃꯦꯇꯤꯛ ꯄ꯭ꯔꯣꯒ꯭ꯔꯦꯁꯟ ꯀꯣ꯫ ꯌꯥꯔꯕ? ꯅꯝꯕꯔ ꯀꯥꯡꯕꯨꯅꯤ꯫ ꯅꯝꯕꯔꯁꯤꯡꯁꯤ ꯀꯩꯗꯧꯕ? ꯍꯦꯟꯒꯠꯂ ꯆꯠꯂꯤꯕꯗꯨ ꯃꯥꯟꯅꯕ ꯅꯠꯇ꯭ꯔꯒ ꯍꯟꯊꯔꯒꯁꯨ ꯍꯟꯊꯔꯤꯕꯗꯨ ꯆꯞ ꯆꯞ ꯃꯥꯟꯅꯕ ꯅꯝꯕꯔ ꯀꯥꯡꯕꯨꯁꯦ ꯑꯦꯔꯤꯊꯃꯦꯇꯤꯛ ꯄ꯭ꯔꯣꯒ꯭ꯔꯦꯁꯟ ꯀꯧꯋꯦꯕꯀꯣ꯫ ꯀꯅꯥ ꯀꯅꯥꯅꯣ? Natural numbers. Natural number ꯍꯥꯏꯗꯤ ꯀꯔꯝꯕ ꯅꯝꯕꯔꯕꯨ ꯅꯦꯆꯔꯦꯜ ꯅꯝꯕꯔ ꯀꯧꯋꯦ? ꯀꯥꯎꯟꯇꯤꯡ ꯅꯝꯕꯔꯒ ꯍꯥꯏꯗꯥꯏꯅꯦ? ꯀꯥꯎꯟꯇꯤꯡ ꯅꯝꯕꯔ ꯈꯪꯕ꯭ꯔꯣ? ꯃꯁꯤꯡ ꯊꯤꯕꯗ ꯁꯤꯖꯤꯟꯅꯕꯗꯣ? ꯃꯁꯤꯡ ꯊꯤꯕꯁꯤ ꯃꯌꯥꯝ ꯀꯌꯥꯗꯩ ꯍꯧꯋꯦ? ꯍꯥ? 1ꯗꯩ ꯍꯧꯗꯥꯏꯅꯦ? ꯃꯁꯤꯡ ꯊꯤꯕꯁꯦ 0ꯗꯒꯤ ꯍꯧꯔꯝꯃꯣꯏꯗ꯫ ꯁꯨꯃꯥꯏꯅ 3, 4 ꯂꯣꯏꯕ ꯅꯥꯏꯔꯣꯏꯀꯣ꯫ ꯁꯤ ꯑꯃꯃꯝ ꯍꯦꯟꯒꯠꯂ ꯆꯠꯄ꯭ꯔꯥ ꯌꯦꯡꯉꯨ꯫ ꯍꯦꯟꯒꯠꯂ ꯆꯠꯂꯤꯁꯤ ꯃꯥꯟꯅꯩ, ꯑꯗꯨꯅ ꯃꯣꯏꯁꯦ ꯑꯦꯔꯤꯊꯃꯦꯇꯤꯛ ꯄ꯭ꯔꯣꯒ꯭ꯔꯦꯁꯟ ꯀꯧꯔꯤꯕ ꯀꯣ꯫ ꯍꯣꯜ ꯅꯝꯕꯔꯗꯤ ꯃꯣꯏꯗ ꯀ꯭ꯋꯦꯁꯆꯟ ꯌꯥꯝꯅ ꯍꯪꯕꯅꯤꯀꯣ, ꯑꯗꯨꯏꯅꯦ ꯑꯩꯅ ꯇꯥꯛꯏꯁꯦ꯫ ꯍꯣꯜ ꯅꯝꯕꯔ ꯍꯥꯏꯗꯤ 0ꯗꯩ ꯍꯧꯗꯣꯏ ꯅꯠꯇ꯭ꯔꯣ? ꯑꯗꯒꯤ ꯃꯊꯪꯗ ꯏꯟꯇꯤꯖꯔꯁ꯫ ꯏꯟꯇꯤꯖꯔꯁ ꯈꯪꯉꯤꯀꯣ? ꯃꯥꯏꯅꯁ ꯁꯥꯏꯟ ꯌꯥꯎꯔꯁꯨ ꯃꯥꯏꯅꯁ ꯌꯥꯎꯕꯤ ꯀꯥꯡꯕꯨꯗꯣ꯫ ꯁꯨꯝ ꯑꯩꯅ ꯁꯨꯝ ꯅꯝꯕ ꯀꯥꯡꯕꯨꯁꯦ꯫ ꯑꯗꯒꯤ ꯑꯃꯨꯛ ꯏꯚꯟ ꯅꯝꯕꯔꯁ꯫ ꯏꯚꯟ ꯅꯝꯕꯔ ꯍꯥꯏꯗꯤ ꯀꯩ ꯍꯥꯏꯅꯣ ꯃꯌꯥꯝ? ꯇꯣꯃꯥ ꯁꯨꯕ ꯅꯝꯕꯔ ꯍꯥꯏꯗꯥꯏꯅꯦ? ꯃꯈꯣꯏꯁꯤ ꯀꯩꯗꯧꯋꯦ? ꯌꯦꯡꯉꯨꯅꯦ꯫ 2, 4꯫ ꯀ꯭ꯋꯦꯁꯆꯟ ꯌꯥꯝ ꯂꯥꯛꯇꯣꯏꯁꯤ ꯃꯣꯏꯗꯅꯤꯀꯣ꯫ ꯁꯨꯃꯥꯏꯅ꯫ ꯃꯈꯣꯏꯁꯤ ꯀꯩꯗꯧꯋꯦꯕ? ꯏꯚꯟ ꯅꯝꯕꯔꯁꯤꯡꯁꯦ ꯃꯈꯣꯏꯁꯤ ꯀꯔꯤ ꯑꯣꯏꯕ? ꯃꯈꯣꯏꯁꯤ AP ꯑꯣꯏꯔꯤꯅꯤꯀꯣ꯫ ꯑꯣꯗ ꯅꯝꯕꯔꯁꯤꯡ ꯀꯣꯄꯤ ꯇꯧ ꯌꯥꯏ ꯅꯣꯏꯅ ꯁꯤꯗ ꯏꯔꯤꯉꯩꯁꯤꯗ, ꯂꯥꯏꯔꯤꯉꯩꯁꯤꯗꯀꯣ꯫ ꯑꯣꯗ ꯅꯝꯕꯔꯁꯤꯡꯁꯤ ꯀꯩꯅꯣ? 1, 3, 5, 7, 9꯫ ꯃꯈꯣꯏꯁꯤ ꯑꯣꯗ ꯅꯝꯕꯔꯁꯤꯡ ꯀꯣ꯫ ꯃꯈꯣꯏꯁꯤ ꯀꯩ ꯇꯥꯏꯕ? ꯑꯦꯔꯤꯊꯃꯦꯇꯤꯛ ꯄ꯭ꯔꯣꯒ꯭ꯔꯦꯁꯟ ꯇꯥꯏ꯫ ꯀꯣꯄꯤ ꯇꯧ꯫ ꯏꯝꯇꯤꯌꯥꯖ ꯁꯤꯟꯗ꯭ꯔꯁꯨ ꯌꯥꯔꯕ? ꯍꯥ, ꯏꯝꯇꯤꯌꯥꯖ? ꯅꯣꯏꯅ? ꯑꯣꯀꯦ꯫ ꯑꯩ PDF ꯊꯥꯔꯛꯀꯗꯣꯏꯅꯤꯀꯣ꯫ ꯃꯜꯇꯤꯄꯜꯁ ꯍꯥꯏꯗꯤ ꯀꯩꯅꯣ ꯃꯌꯥꯝ ꯈꯪꯕ꯭ꯔꯣ? ꯁꯨꯂꯥꯞꯀ ꯍꯥꯏꯕꯗꯨꯅꯤꯀꯣ꯫ ꯃꯜꯇꯤꯄꯜꯁ꯫ 3ꯒꯤ ꯁꯨꯂꯥꯞ ꯍꯥꯏꯗꯤ 3, 3 1 ꯖꯥ, 3 2 ꯖꯥ, 3 3s, 3 4s, ꯁꯨꯃꯥꯏꯅ ꯂꯩꯗꯥꯏꯅꯦ? 4ꯒꯤ ꯁꯔꯨꯛ ꯍꯥꯏꯗꯤ 4 1s, 4 2s, 4 3s, 4 4s, ꯁꯨꯃꯥꯏꯅ ꯂꯩꯕ꯭ꯔꯥ? ꯁꯤꯁꯤꯡꯁꯤ ꯁꯨꯂꯥꯞꯀꯨꯝꯕ꯫ ꯑꯗꯒꯤ ꯁꯨꯂꯥꯞ ꯅꯠꯇꯕ ꯑꯇꯣꯞꯄ ꯅꯝꯕꯔ ꯀꯥꯡꯕꯨꯁꯨ ꯂꯩꯀꯣ꯫ ꯌꯦꯡꯉꯨꯅꯦ, 10, 13, 16, 19, ꯑꯗꯨ ꯀꯩꯗ ꯁꯤꯁꯨ 3 3 ꯀꯥꯟꯗ꯭ꯔꯣ ꯑꯇꯣꯞꯄ ꯅꯝꯕꯔ ꯀꯥꯡꯕꯨꯁꯦ? ꯍꯦꯟꯒꯠꯂꯒ ꯆꯠꯂꯤꯕ ꯃꯁꯤꯕꯨ ꯃꯥꯟꯅꯔꯗꯤ ꯑꯗꯨꯝ ꯌꯥꯏꯑꯕ꯫ ꯁꯤ ꯅꯝꯕꯔꯁꯤꯡꯁꯦ APꯅꯤ꯫ AP ꯍꯥꯏꯁꯤ ꯈꯪꯉꯣ, ꯀꯅꯥ ꯀꯅꯥꯕꯨ ꯑꯦꯔꯤꯊꯃꯦꯇꯤꯛ ꯄ꯭ꯔꯣꯒ꯭ꯔꯦꯁꯟ ꯑꯣꯏ ꯍꯥꯏꯁꯤ꯫ ꯁꯨꯝꯕ ꯅꯝꯕꯔꯁꯤꯡꯁꯦ ꯏꯟꯀ꯭ꯔꯤꯁ ꯇꯧꯔ ꯆꯠꯂꯤꯁꯦ ꯃꯥꯟꯅꯗ꯭ꯔꯕ, ꯑꯗꯨꯗꯤ AP ꯑꯣꯏꯕ ꯌꯥꯗꯦꯀꯣ ꯃꯌꯥꯝ꯫ ꯌꯥꯔꯦ꯫ ꯁꯨꯃꯥꯏꯅ ꯁꯨꯝꯕ ꯅꯝꯕꯔ ꯀꯥꯡꯕꯨꯁꯤꯒꯤ ꯍꯌꯦꯡ ꯑꯦꯚꯔꯦꯖ ꯄꯨꯊꯣꯛꯄꯁꯦ ꯑꯗꯨꯝ ꯌꯥꯝ ꯇꯣꯏꯅ ꯍꯪꯉ ꯂꯩꯕ ꯍꯥꯏꯇꯥꯔꯦ꯫ ꯑꯗꯨꯅ ꯃꯣꯏꯗ ꯕꯦꯁ ꯇꯧꯕ ꯑꯦꯚꯔꯦꯖꯀꯤ ꯀꯣꯏꯁꯟꯁꯤꯡꯁꯦ ꯑꯃꯨꯛ ꯑꯩꯈꯣꯏꯅ ꯍꯪꯉꯛ ꯇꯥꯔꯒꯗꯤ ꯌꯥꯝ ꯂꯥꯏꯅ ꯇ꯭ꯔꯤꯛ ꯁꯤꯖꯤꯟꯅꯔꯒ, ꯁꯣꯔꯠꯀꯠ ꯁꯤꯖꯤꯟꯅꯔꯒ, ꯍꯥꯏꯗꯤ ꯃꯥꯒꯤ ꯀꯟꯁꯦꯞꯁꯦ ꯁꯤꯖꯤꯟꯅꯔꯒ ꯏꯔꯥꯏ ꯂꯥꯏꯅ ꯍꯣꯠ ꯌꯥꯗꯣꯏꯅꯦꯕ꯫ ꯀꯣꯏꯁꯟꯁꯨ ꯑꯗꯨꯛꯀꯤ ꯃꯇꯤꯛ ꯍꯪꯒꯜꯂꯦꯕꯀꯣ꯫ ꯑꯗꯨꯅꯦ ꯑꯩ ꯉꯁꯤ ꯂꯣꯏꯁꯤꯟꯗꯣꯏꯅꯤ꯫ ꯌꯥꯔꯕ? ꯁꯤꯐꯥꯎ ꯀꯣꯄꯤ ꯇꯧꯔꯣ꯫ ꯑꯗꯣ AP ꯅꯠꯇꯕꯗꯤ ꯈꯪꯉꯝꯃꯅꯤꯀꯣ? AP ꯅꯠꯇꯕꯗꯤ ꯈꯪꯉꯝꯃꯅꯤ꯫ ꯍꯦꯟꯒꯠꯂ ꯆꯠꯂꯤꯁꯤ ꯃꯥꯟꯅꯗ꯭ꯔꯗꯤ AP ꯑꯣꯏꯗꯦ ꯍꯥꯏꯕꯅꯤ ꯅꯠꯇ꯭ꯔꯣ? ꯃꯨꯊꯠꯂꯒꯦ꯫ ꯌꯥꯔꯕ? ꯑꯩ ꯅꯣꯠ ꯁꯦꯝꯗꯣꯏꯅꯤꯅꯅꯦ, ꯀꯩꯅꯣ ꯇꯧꯒꯦ꯫ ꯑꯩ ꯉꯁꯥꯏ ꯇꯥꯛꯏꯁꯤꯡꯁꯤ ꯀꯩꯅꯣ ꯇꯧꯗ꯭ꯔ ꯃꯥꯜꯂꯦ꯫ ꯂꯣꯏꯅ ꯃꯨꯊꯠ ꯃꯨꯊꯠꯂ ꯇꯥ ꯃꯥꯜꯂꯦ ꯑꯩꯈꯣꯏꯅ꯫ ꯃꯨꯊꯠꯂ ꯇꯥꯏꯁꯤ ꯁꯣꯏꯗꯤ ꯁꯣꯏꯔꯦ꯫ ꯃꯨꯊꯠꯂ ꯇꯥꯕꯅꯤꯅ ꯀꯩꯅꯣꯗꯤ ꯐꯪꯉꯔꯣꯏꯕ꯫ ꯍꯥꯏꯗꯤ ꯑꯩ ꯀꯩꯅꯣ ꯇꯧꯒꯦꯗꯧꯕꯅꯦ, PDF ꯑꯣꯟꯊꯣꯛꯀꯦꯗꯧꯕꯅꯦꯀꯣ꯫ ꯅꯦꯛꯁ ꯄꯦꯖ ꯇꯧꯔ ꯇꯥꯛꯄꯅ ꯐꯔꯦ꯫ ꯑꯦꯔꯤꯊꯃꯦꯇꯤꯛ ꯄ꯭ꯔꯣꯒ꯭ꯔꯦꯁꯟ ꯑꯩ ꯑꯗꯨꯗꯤ ꯑꯃ ꯑꯅꯤ ꯃꯃꯥꯡꯗ ꯑꯅꯤ ꯏꯈ꯭ꯔꯗꯥꯏ? ꯑꯗꯨ ꯃꯃꯥꯡꯒꯤꯗꯨ ꯁꯤꯟꯖꯔꯅꯤ ꯌꯥꯔꯦ꯫ ꯐꯖꯅ ꯑꯗꯨ ꯂꯧꯍꯧꯗ꯭ꯔꯦꯗꯣ, ꯑꯗꯨ ꯋꯥꯈꯜ ꯇꯧꯍꯧꯗ꯭ꯔꯦ꯫ ꯗꯦꯚꯤꯌꯦꯁꯟꯒꯤ ꯀꯩꯒꯤ ꯑꯩꯅ ꯇꯥꯛꯈꯤ ꯃꯌꯥꯝꯗꯣ ꯁꯤꯗ ꯁ꯭ꯀ꯭ꯔꯤꯟꯗ ꯂꯩꯍꯧꯅꯕ ꯍꯥꯏꯇꯥꯔꯦ꯫ ꯁꯤ ꯍꯩꯔꯦꯀꯣ ꯁꯦ? ꯌꯥꯔꯦ, ꯁꯤ ꯑꯗꯨꯝ ꯅꯦꯛꯁ ꯄꯦꯖꯇ ꯑꯗꯨꯝ ꯇꯧꯕ ꯐꯩ꯫ ꯑꯗꯨ ꯇꯥꯔꯗꯤ ꯁꯤꯃ ꯈꯪꯉꯦ꯫ ꯍꯧꯖꯤꯛ ꯑꯩꯅ ꯇꯧꯗꯣꯏꯁꯤꯅ average of numbers in AP꯫ APꯗ ꯂꯩꯕ ꯅꯝꯕꯔꯁꯤꯡꯁꯦ ꯁꯤ ꯑꯦꯚꯔꯦꯖ ꯄꯨꯊꯣꯛꯀꯦ ꯇꯥꯔꯒꯗꯤ AP ꯈꯪꯉꯃꯤꯅ ꯍꯧꯖꯤꯛ ꯇꯧꯔꯁꯦꯕ꯫ ꯑꯦꯚꯔꯦꯖ ꯀꯌꯥꯒ ꯃꯥꯟꯅꯅꯤ ꯍꯥꯏꯕ ꯃꯇꯝꯗ ꯃꯌꯥꯏ ꯅꯝꯕꯔ ꯂꯧꯅꯦꯕ꯫ ꯃꯤꯗꯜ ꯅꯝꯕꯔꯗꯨꯅ ꯀꯔꯤ ꯑꯣꯏ ꯍꯥꯏꯅꯣ? ꯃꯤꯗꯜ ꯅꯝꯕꯔꯗꯨꯅ ꯑꯦꯚꯔꯦꯖ ꯑꯗꯨꯝ ꯑꯣꯏꯅꯤ ꯍꯥꯏꯅꯦ ꯑꯩꯈꯣꯏꯅ ꯍꯥꯏꯁꯦ꯫ ꯃꯤꯗꯜ ꯅꯝꯕꯔꯗꯨꯅ ꯀꯔꯤꯕ? ꯑꯦꯚꯔꯦꯖ ꯑꯣꯏꯅꯤ꯫ ꯑꯦꯚꯔꯦꯖ ꯏꯀ꯭ꯋꯦꯜ ꯇꯨ ꯀꯔꯤꯕ? Middle number. Middle ꯅꯝꯕꯔꯁꯤꯅ ꯑꯦꯚꯔꯦꯖ ꯑꯣꯏꯅꯤ ꯍꯥꯏꯕ꯫ ꯀꯔꯝ ꯀꯥꯟꯗ? If n equal to, n ꯍꯥꯏꯗꯤ ꯀꯩꯅꯣ? N ꯃꯤꯟ ꯇꯧꯔꯤꯁꯤ ꯀꯩꯅꯣ? ꯑꯄꯨꯟꯕ ꯅꯝꯕꯔ ꯃꯁꯤꯡꯗꯨ, ꯑꯄꯨꯟꯕ ꯅꯝꯕꯔ ꯃꯁꯤꯡꯗꯨ ꯄꯨꯟꯅ ꯀꯌꯥ ꯁꯨꯒꯦ ꯍꯥꯏꯕꯗꯨ nꯅ ꯇꯥꯛꯏ ꯅꯠꯇ꯭ꯔꯣ? ꯑꯄꯨꯟꯕ ꯅꯝꯕꯔ ꯃꯁꯤꯡ nꯁꯦ ꯀꯩꯗꯧꯕ? ꯏꯐ nꯁꯦ ꯀꯩꯗꯧꯕ? N is odd number꯫ ꯄꯤꯔꯝꯃꯤꯕ ꯅꯝꯕꯔ ꯃꯁꯤꯡꯗꯣ ꯇꯨꯃꯥ ꯁꯨꯗ꯭ꯔꯕ ꯍꯥꯏꯕꯅꯦꯕꯀꯣ꯫ ꯑꯗꯨ ꯇꯥꯔꯒꯗꯤ ꯀꯩꯗꯧꯋꯦꯕ? ꯑꯦꯚꯔꯦꯖ ꯃꯌꯥꯏ ꯑꯣꯏꯅꯦꯕ꯫ ꯑꯦꯛꯖꯥꯝꯄꯜ ꯄꯤꯁꯤꯀꯣ꯫ ꯁꯦ ꯑꯦꯚꯔꯦꯖ ꯑꯣꯐ ꯁꯤ ꯄꯨꯊꯣꯛꯁꯦꯕ꯫ 2, 4, 6, 8, 10꯫ ꯃꯁꯤꯡ ꯀꯌꯥꯅꯣ ꯄꯤꯔꯝꯃꯤꯁꯦ? N ꯀꯌꯥꯅꯣ ꯁꯤꯗ? Nꯁꯦ ꯄꯨꯟꯅ ꯀꯌꯥꯅꯣ? ꯅꯝꯕꯔ ꯄꯨꯟꯅ ꯃꯉꯥ ꯄꯤꯔꯝꯕ ꯅꯠꯇ꯭ꯔꯣ? Nꯁꯦ 5ꯅꯤ, ꯑꯣꯗ ꯅꯝꯕꯔ ꯑꯣꯏꯔꯕꯣ? Nꯁꯦ ꯇꯨꯃꯥ ꯁꯨꯗꯦ, ꯍꯥꯏꯗꯤ ꯄꯤꯔꯝꯃꯤ ꯅꯝꯕꯔ ꯃꯁꯤꯡꯁꯦ ꯇꯨꯃꯥ ꯁꯨꯗꯦ ꯅꯠꯇ꯭ꯔꯥ? ꯑꯗꯨ ꯇꯥꯔꯒꯗꯤ ꯑꯦꯚꯔꯦꯖꯁꯦ ꯀꯅꯥ ꯑꯣꯏꯅꯤ? ꯃꯌꯥꯏ ꯑꯣꯏꯅꯤ ꯍꯥꯏꯕ ꯅꯠꯇ꯭ꯔꯣ? ꯑꯗꯨ APꯒꯤꯗꯤ ꯁꯤꯅ ꯑꯦꯚꯔꯦꯖꯁꯤꯅ ꯃꯌꯥꯏꯁꯤꯅ, ꯃꯤꯗꯜꯁꯤꯅ ꯃꯌꯥꯏ ꯑꯣꯏꯔꯅꯤ, ꯀꯩꯅꯣ, ꯑꯦꯚꯔꯦꯖ ꯑꯣꯏꯔꯅꯤ ꯍꯥꯏꯕꯅꯦꯕ ꯑꯩꯅ ꯍꯥꯏꯅꯤꯡꯉꯤꯁꯦ꯫ ꯒ꯭ꯌꯥꯟ ꯇꯥꯔꯦꯀꯣ ꯁꯦ? ꯃꯥꯒꯤ ꯄ꯭ꯔꯣꯄꯔꯇꯤꯁꯤ ꯑꯗꯨꯝ ꯂꯥꯏꯅ ꯗꯤꯇꯦꯛ ꯇꯧ ꯉꯝꯃꯅꯦꯕ ꯁꯦ꯫ ꯍꯥꯏ ꯏꯝꯇꯤꯌꯥꯖ, ꯂꯥꯏꯔꯤꯛꯇ ꯄꯥ ꯂꯩꯔꯕꯣ? ꯌꯥꯔꯦꯀꯣ? 2, 4, 6, 8, 10꯫ ꯃꯌꯥꯏ ꯑꯣꯏꯔꯤꯁꯤ ꯒ꯭ꯌꯥꯟ ꯇꯥꯔꯦꯀꯣ? ꯃꯌꯥꯏ ꯄꯨꯊꯣꯛꯀꯦ ꯍꯥꯏꯅ, ꯃꯤꯗꯜ ꯄꯨꯊꯣꯛꯀꯦ ꯍꯥꯏꯅ ꯀꯃꯥꯏꯅ ꯇꯧꯗꯣꯏꯕ? ꯁꯤ ꯃꯤꯗꯜꯁꯤ ꯀꯃꯥꯏꯅ ꯄꯨꯊꯣꯛꯀꯅꯤ? ꯃꯤꯗꯜ ꯅꯝꯕꯔꯁꯤ ꯀꯃꯥꯏꯅ ꯇꯧꯔ ꯄꯨꯊꯣꯛꯀꯅꯤ? ꯃꯌꯥꯏ ꯄꯨꯊꯣꯛꯀꯦ ꯍꯥꯏꯔꯒꯅꯅꯦ ꯃꯌꯥꯝ, ꯁꯤ nꯁꯦ ꯀꯌꯥꯅꯣ? 5 ꯅꯠꯇ꯭ꯔꯥ? ꯃꯉꯣꯟꯗ ꯑꯃ ꯇꯤꯟꯁꯤꯜꯂꯒ 2ꯅ ꯍꯦꯟꯒꯗꯕ꯫ ꯑꯗꯨꯗꯤ 5ꯇꯨ, nꯁꯦ 5 ꯅꯠꯇ꯭ꯔꯣ? 5ꯇ 1 ꯇꯤꯟꯁꯤꯜꯂꯗꯤ 6 ꯅꯠꯇ꯭ꯔꯣ? 6ꯇ 2ꯅ ꯇꯤꯟꯁꯤꯜꯂꯗꯤ 3 ꯇꯥꯕ꯭ꯔꯥ? ꯊꯥꯔꯠ ꯁꯨꯕ ꯅꯝꯕꯔꯗꯣ꯫ ꯊꯥꯔꯠ ꯁꯨꯕ ꯅꯝꯕꯔꯁꯦ ꯃꯌꯥꯏ ꯇꯥꯗ꯭ꯔꯣ? ꯐꯥꯔꯁ, ꯁꯦꯀꯦꯟ, ꯊꯥꯔꯠ, ꯁꯤ ꯊꯥꯔꯠ ꯁꯨꯕ ꯅꯝꯕꯔꯗꯨ ꯅꯠꯇ꯭ꯔꯣ? ꯁꯨꯃꯥꯏꯅ ꯃꯌꯥꯏ ꯊꯤꯕꯒꯤꯁꯨ ꯁꯨꯃꯥꯏꯅ ꯄꯨꯊꯣꯛꯀꯗꯕ꯫ ꯍꯩꯔꯅꯤꯀꯣ? ꯃꯌꯥꯏ ꯊꯤꯒꯦ ꯍꯥꯏꯔꯁꯨ ꯌꯥꯔꯦ꯫ ꯑꯗꯣ ꯃꯌꯥꯏꯁꯦ ꯁꯤꯅ ꯑꯦꯚꯔꯦꯖ ꯇꯥꯅꯤ ꯍꯥꯏꯕꯅꯦꯕ꯫ ꯀꯔꯝꯕ ꯅꯝꯕꯔ ꯀꯥꯡꯕꯨꯒꯤꯅꯣ ꯑꯩꯅ ꯇꯧꯗꯣꯏꯁꯦ? ꯑꯦꯅꯤ ꯅꯝꯕꯔ ꯍꯦꯛꯇ ꯄꯤꯔꯝꯃꯒ ꯌꯥꯕ ꯅꯠꯇꯦꯀꯣ꯫ ꯄꯤꯔꯝꯃꯤꯕ ꯅꯝꯕꯔ ꯀꯥꯡꯕꯨꯗꯨꯅ AP ꯑꯣꯏꯔꯝ ꯇꯥꯔꯕ, ꯑꯗꯨ ꯇꯥꯔꯗꯤ ꯑꯦꯚꯔꯦꯖꯁꯦ ꯃꯌꯥꯏ ꯑꯣꯏꯅꯤ ꯍꯥꯏꯕ꯫ ꯒ꯭ꯌꯥꯟ ꯇꯥꯔꯕꯣ? ꯃꯌꯥꯏ ꯊꯤꯕꯁꯦ ꯃꯌꯥꯏ ꯑꯃꯈꯛ ꯐꯪꯗ꯭ꯔꯣꯁꯦ? ꯀꯩꯗꯧꯕꯩꯅꯣ? ꯄꯤꯔꯝꯃꯤꯕ ꯅꯝꯕꯔꯁꯤꯡ ꯇꯨꯃꯥ ꯁꯨꯗꯕꯩ ꯅꯠꯇ꯭ꯔꯣ? ꯇꯨꯃꯥ ꯁꯨꯗꯕ ꯍꯥꯏꯇꯥꯔꯦ꯫ ꯑꯣꯗ ꯅꯝꯕꯔ ꯑꯣꯏꯔꯒꯗꯤ ꯃꯌꯥꯏ ꯑꯃꯈꯛ ꯐꯪꯒꯅꯦꯕ꯫ ꯏꯚꯟ ꯅꯝꯕꯔ ꯑꯣꯏꯔꯝꯃꯒꯗꯤ ꯃꯌꯥꯏ ꯑꯅꯤ ꯁꯨꯔꯛꯈꯤꯅꯦꯕ꯫ ꯑꯗꯨ ꯃꯌꯥꯏ ꯑꯅꯤ ꯁꯨꯕꯩ ꯑꯃꯨꯛ ꯇꯧꯔꯁꯦꯕꯀꯣ꯫ ꯌꯥꯔꯕꯁꯦ? ꯃꯌꯥꯝ ꯒ꯭ꯌꯥꯟ ꯇꯥꯔꯤ? ꯀꯣꯄꯤ ꯇꯧ꯫ ꯍꯧꯖꯤꯛ ꯃꯌꯥꯏ ꯑꯅꯤ ꯁꯨꯕꯩ ꯇꯧꯁꯦ꯫ ꯌꯥꯔꯕ? ꯑꯣꯀꯦ꯫ ꯁꯦ, ꯃꯌꯥꯏ ꯑꯅꯤ ꯁꯨꯕꯩ ꯇꯧꯁꯦ꯫ ꯅꯝꯕꯔ 2ꯁꯤꯅ ꯑꯦꯚꯔꯦꯖꯁꯦ ꯃꯌꯥꯏ ꯑꯅꯤ ꯁꯨꯔꯒꯅ sum of two middle numbers, middle number ꯑꯅꯤꯗꯣ ꯑꯅꯤ ꯇꯤꯟꯁꯤꯟꯅꯔ ꯀꯅꯥ ꯍꯦꯟꯗꯣꯏꯕ? 2ꯅ ꯍꯦꯟꯗꯣꯏꯕꯀꯣ꯫ ꯍꯟꯅꯕ꯭ꯔꯥ ꯍꯥꯏꯁꯦ? ꯏꯐ ꯀꯩꯗꯧꯕ, ꯀꯔꯝꯕ ꯀꯟꯗꯤꯁꯟꯗ? Nꯗꯣ ꯀꯌꯥ ꯑꯣꯏꯕ? N ꯍꯥꯏꯗꯤ ꯈꯪꯉꯤꯀꯣ? ꯑꯄꯨꯟꯕ ꯄꯤꯔꯝꯃꯤꯕ ꯅꯝꯕꯔ ꯃꯁꯤꯡꯗꯣ ꯏꯚꯟ ꯅꯝꯕꯔ ꯑꯣꯏꯔꯝꯃꯒꯗꯤ ꯍꯥꯏꯕꯅꯦꯕ꯫ ꯁꯤ ꯑꯦꯛꯖꯥꯝꯄꯜꯗ ꯒ꯭ꯌꯥꯟ ꯇꯥꯅꯕ ꯇꯧꯁꯦ꯫ ꯑꯦꯚꯔꯦꯖ ꯑꯣꯐ ꯁꯦ 4, 6, 8, 10, 12, 14꯫ N ꯀꯌꯥꯅꯣ ꯁꯤꯗ ꯃꯌꯥꯝ? N 6 ꯅꯠꯇ꯭ꯔꯣ? ꯏꯚꯟ ꯅꯝꯕꯔ ꯑꯣꯏꯔꯕꯣ? ꯑꯣꯏꯔꯕ? ꯑꯗꯨ ꯇꯥꯔꯗꯤ ꯃꯌꯥꯏ ꯀꯌꯥ ꯂꯩ ꯌꯦꯡꯉꯨ꯫ ꯃꯌꯥꯏ ꯀꯌꯥꯅꯣ? ꯃꯌꯥꯏ ꯑꯅꯤ ꯁꯨꯕ꯭ꯔꯥ? ꯑꯗꯨ ꯃꯌꯥꯏ ꯑꯅꯤ ꯁꯨꯔꯦ꯫ ꯃꯌꯥꯏ ꯄꯨꯊꯣꯛꯀꯦꯗꯤ ꯀꯃꯥꯏꯅ ꯇꯧꯅꯦꯕ? ꯃꯤꯗꯜ ꯄꯨꯊꯣꯛꯀꯦ ꯍꯥꯏ ꯇꯥꯔꯒꯗꯤ ꯀꯩꯗꯧ ꯇꯥꯔꯦ? Nꯗꯨꯗ 2ꯅ ꯍꯦꯜꯍꯟꯒꯗꯕ꯫ ꯀꯌꯥ ꯇꯥꯔꯦ? 6ꯇ 2ꯅ ꯍꯦꯜꯂꯗꯤ ꯇꯥꯔꯦ 3 ꯅꯠꯇ꯭ꯔꯣ? ꯑꯗꯨꯅ ꯊꯥꯔꯠ ꯅꯝꯕꯔ ꯑꯣꯏꯔꯅꯤ ꯑꯟꯁꯔ꯫ ꯃꯌꯥꯏ ꯑꯃꯅ ꯊꯥꯔꯠ ꯅꯝꯕꯔ, ꯃꯤꯗꯜ ꯑꯃꯗꯨꯅ ꯀꯔꯤ? ꯁꯤ ꯊꯥꯔꯠ ꯑꯣꯏꯈꯤ ꯇꯥꯔꯗꯤ ꯃꯗꯨꯗꯩ ꯑꯃ ꯍꯦꯟꯒꯠꯄ 4 ꯅꯝꯕꯔꯒ ꯊꯪꯅꯕꯅꯤꯅꯀꯣ꯫ ꯑꯗꯣ ꯃꯌꯥꯏꯁꯤ ꯊꯥꯔꯠ ꯅꯝꯕꯔꯒ 4 ꯅꯝꯕꯔꯒ ꯑꯣꯏꯔꯅꯦꯕ꯫ ꯁꯤ ꯊꯥꯔꯠ ꯂꯩꯔꯦꯀꯣ꯫ ꯃꯣꯏ ꯇꯔꯨꯛ ꯄꯤꯔꯝꯃꯗꯤ ꯇꯔꯨꯛꯀꯤ ꯃꯌꯥꯏꯁꯦ ꯑꯍꯨꯝꯁꯨꯕꯗꯨꯒ ꯃꯔꯤꯁꯨꯕꯒꯅꯦꯕ, ꯅꯠꯇ꯭ꯔꯣ? ꯑꯗꯨꯗꯤ ꯑꯦꯚꯔꯦꯖꯁꯦ ꯀꯩꯗꯧꯅꯤ ꯍꯥꯏꯕ? ꯗꯤꯌꯔꯐꯣꯔ ꯃꯌꯥꯏ ꯑꯅꯤ ꯇꯤꯟꯅꯅꯤ ꯍꯥꯏꯗꯥꯏꯅꯦ? 8ꯀ ꯀꯌꯥꯒ? 10ꯒ ꯇꯤꯟꯅ ꯀꯅꯥ ꯍꯦꯜꯂꯅꯤ? 2ꯅ ꯍꯦꯜꯂꯅꯤ꯫ ꯑꯗꯨ ꯀꯌꯥ ꯇꯥꯔꯦ? 18ꯗ ꯀꯅꯥꯅ? 2ꯅ ꯍꯦꯜꯂꯗꯤ ꯀꯌꯥ ꯇꯥꯔꯦ? 9 ꯇꯥꯔꯅꯤ꯫ ꯑꯗꯨꯅ ꯑꯦꯚꯔꯦꯖꯁꯦ 9 ꯁꯨꯃꯥꯏꯅ ꯍꯣꯠꯀꯅꯤ꯫ ꯑꯗꯨꯅ ꯃꯌꯥꯏ ꯑꯅꯤ ꯂꯩꯔꯒꯅ ꯃꯌꯥꯏ ꯑꯅꯤ ꯇꯤꯟꯅꯔ 2ꯅ ꯍꯦꯟꯅꯤ꯫ ꯁꯤꯅꯤ ꯑꯦꯔꯤꯊꯃꯦꯇꯤꯛ ꯄ꯭ꯔꯣꯒ꯭ꯔꯦꯁꯟ꯫ ꯃꯉꯣꯟꯗ ꯕꯦꯁ ꯇꯧꯕ ꯀꯣꯏꯁꯟꯁꯤ꯫ ꯌꯥꯔꯦꯀꯣ ꯁꯦ? ꯑꯟꯗꯔꯁꯇꯦꯟ ꯇꯧ ꯉꯝꯃꯤꯕ꯭ꯔꯣ ꯁꯤꯕꯣ? ꯑꯗꯣ ꯁꯤꯁꯤꯡ ꯑꯩꯅ ꯇꯥꯛꯏ ꯇꯥꯛꯏꯁꯤꯡꯁꯤꯗ ꯕꯦꯁ ꯇꯧꯕ ꯀꯣꯏꯁꯟ ꯑꯃ ꯑꯅꯤꯒ ꯑꯗꯨꯝ ꯅꯩꯅꯔꯒ ꯂꯣꯏꯁꯤꯟꯗꯣꯏꯅꯦ ꯉꯁꯤ ꯀ꯭ꯂꯥꯁꯁꯤꯀꯣ꯫ ꯑꯦꯔꯤꯊꯃꯦꯇꯤꯛ ꯄ꯭ꯔꯣꯒ꯭ꯔꯦꯁꯟꯁꯤꯗ ꯀꯣ, ꯑꯦꯔꯤꯊꯃꯦꯇꯤꯛ ꯄ꯭ꯔꯣꯒ꯭ꯔꯦꯁꯟꯗ ꯂꯩꯕ ꯅꯝꯕꯔꯁꯤꯡꯗ ꯑꯦꯚꯔꯦꯖ ꯀꯣꯏꯁꯟ ꯈꯔ ꯍꯪꯉꯦꯕ꯫ ꯑꯗꯨꯅꯤ ꯇꯧꯗꯣꯏꯁꯦ꯫ ꯏꯝꯇꯤꯌꯥꯖ, ꯒ꯭ꯌꯥꯟ ꯇꯥꯔꯤꯕ? ꯄꯨꯡ ꯀꯌꯥ ꯇꯨꯝꯕ? 12 ꯇꯨꯝꯃꯒ 3:30 ꯍꯧꯒꯠꯄ꯫ ꯏꯃꯥ, ꯐꯖꯔꯝꯃꯅꯤ꯫ ꯑꯗꯨ ꯌꯥꯔꯣꯏ꯫ ꯇꯨꯝꯁꯤꯠ ꯐꯥꯗꯅ ꯂꯥꯏꯔꯤꯛ ꯇꯝꯕ ꯌꯥꯔꯣꯏ꯫ ꯇꯨꯝꯕ ꯐꯥꯍꯟꯒꯗꯧꯅꯤꯀꯣ꯫ ꯅꯣꯏ ꯊꯕꯛ ꯀꯣꯝꯃꯗꯤ ꯇꯨꯝꯃꯣ, ꯑꯩꯗꯤ ꯆꯤꯟꯕꯒꯤ ꯀꯩꯅꯣ ꯇꯧꯖꯕꯅꯤ꯫ ꯚꯤꯗꯤꯑꯣ ꯅꯣꯏꯒꯤ ꯀ꯭ꯂꯥꯁ ꯔꯦꯀꯣꯔꯠ ꯂꯧꯅꯕ, ꯑꯃ ꯑꯃ ꯇꯧꯅꯕ, ꯑꯗꯒꯤ ꯑꯩꯒꯤꯁꯨ ꯁ꯭ꯇꯗꯤ ꯈꯔ ꯇꯧꯖꯕꯒ ꯃꯌꯥꯝꯁꯦ, ꯁꯤꯅ ꯑꯩꯈꯣꯏꯗꯤ ꯇꯨꯝꯕ ꯐꯪꯖꯗꯕꯩ ꯋꯥꯅꯤ꯫ ꯒ꯭ꯌꯥꯟ ꯇꯥꯔꯦꯀꯣ ꯁꯦ? ꯍꯩꯔꯦꯀꯣ? ꯇꯨꯝꯕ ꯐꯥꯗ꯭ꯔꯗꯤꯅꯦ, ꯇꯨꯝ ꯃꯄꯨꯡ ꯐꯥꯗ꯭ꯔꯗꯤ ꯕ꯭ꯔꯦꯟꯗꯨ ꯑꯦꯛꯇꯤꯚ ꯑꯣꯏꯔꯔꯣꯏꯀꯣ꯫ ꯅꯦꯛꯁꯇ, ꯑꯍꯨꯝꯁꯨꯕꯗ, ꯑꯩꯈꯣꯏꯅꯅꯦ, ꯑꯦꯚꯔꯦꯖꯁꯦ ꯑꯍꯥꯟꯕꯒ ꯑꯔꯣꯏꯕꯒ ꯈꯪꯉꯕ, ꯐꯥꯔꯁ ꯅꯝꯕꯔꯒ ꯂꯥꯁ ꯅꯝꯕꯔꯒꯁꯦ ꯈꯪꯉꯕꯀꯣ, ꯃꯕꯥꯅꯤ ꯇꯤꯁꯤꯟꯅꯔꯒ 2ꯅ ꯍꯦꯟꯅꯦꯕ꯫ ꯒ꯭ꯌꯥꯟ ꯇꯥꯕ꯭ꯔꯥ ꯍꯥꯏꯁꯦ? APꯒꯤꯅꯤꯀꯣ ꯍꯥꯏꯔꯤꯁꯦ꯫ ꯀꯣꯏꯁꯟꯗꯨ ꯅꯩꯅꯔꯒ ꯒ꯭ꯌꯥꯟ ꯇꯥꯅꯕ ꯌꯦꯡꯁꯦ꯫ Average of 2, 4, 6, 8꯫ ꯁꯤ AP ꯇꯥꯕꯅꯤꯅ ꯀꯩꯗꯧꯔꯦ? ꯃꯌꯥꯏꯅ ꯑꯦꯚꯔꯦꯖ ꯑꯣꯏꯅꯤ ꯍꯥꯏꯗꯥꯏ ꯉꯁꯥꯏ? ꯁꯤ 6ꯅ ꯑꯦꯚꯔꯦꯖ ꯑꯣꯏꯅꯤ ꯍꯥꯏꯗꯥꯏꯅꯦ? ꯃꯌꯥꯏꯁꯤꯅ ꯑꯦꯚꯔꯦꯖ ꯑꯣꯏꯅꯤ ꯍꯥꯏꯔꯦ꯫ ꯑꯦꯚꯔꯦꯖ ꯀꯌꯥ ꯇꯥꯔꯦꯕ? 6 ꯇꯥꯔꯦ ꯅꯠꯇ꯭ꯔꯥ? ꯑꯣꯔ ꯑꯅꯗꯔ ꯋꯦꯗ ꯑꯩꯅ ꯀꯔꯤ ꯍꯥꯏꯕ? ꯑꯍꯥꯟꯕꯒ ꯑꯔꯣꯏꯕ ꯈꯪꯉꯗꯤ ꯀꯩꯗꯧꯋꯦꯕ? ꯑꯍꯥꯟꯕ ꯁꯤꯅ ꯐꯥꯔꯁ ꯅꯠꯇ꯭ꯔꯣ, ꯁꯤꯅ ꯂꯥꯁ ꯅꯠꯇ꯭ꯔꯣ? ꯑꯍꯥꯟꯕ ꯑꯔꯣꯏꯕ ꯈꯪꯉꯗꯤ ꯑꯅꯤꯗꯨ ꯊꯤꯖꯤꯟꯅꯔꯒ ꯀꯩꯗꯧꯕ? 2ꯅ ꯌꯦꯜꯂꯦ ꯍꯥꯏꯕ ꯅꯠꯇ꯭ꯔꯣ ꯁꯤ ꯐꯣꯔꯃꯨꯂꯥꯗ ꯍꯥꯏꯁꯦ? ꯑꯗꯨꯗꯤ ꯀꯌꯥ ꯇꯥꯔꯦ? 12ꯇ 2ꯅ ꯌꯦꯜꯂꯗꯤ 6 ꯇꯥꯕ꯭ꯔꯥ? ꯆꯞ ꯃꯥꯟꯅꯩꯀꯣ? ꯑꯗꯨꯅ ꯉꯁꯥꯏꯒꯤ ꯃꯌꯥꯏꯅ ꯑꯦꯚꯔꯦꯖ ꯇꯥꯅꯤ ꯍꯥꯏꯕꯗꯨꯁꯨ ꯉꯁꯥꯏ ꯅꯝꯕꯔ 1ꯗ ꯇꯥꯛꯈ꯭ꯔꯦꯀꯣ꯫ ꯍꯟꯗꯛꯅ ꯑꯍꯥꯟꯕꯒ ꯑꯔꯣꯏꯕ ꯈꯪꯉꯗꯤ ꯀꯩꯗꯧꯋꯦꯕ? ꯃꯈꯣꯏ ꯑꯅꯤꯗꯨ ꯊꯤꯖꯤꯟꯅꯔꯒ ꯀꯩꯗꯧꯕ? 2ꯅ ꯌꯦꯟꯅꯤ, ꯁꯤꯁꯨ ꯌꯥꯔꯦ꯫ ꯁꯨꯃꯥꯏꯅ꯫ ꯌꯥꯕ꯭ꯔꯥ ꯃꯌꯥꯝ? ꯒ꯭ꯌꯥꯟ ꯇꯥꯕ꯭ꯔꯥ? ꯒ꯭ꯌꯥꯟ ꯇꯥꯔꯦꯀꯣ? ꯑꯗꯨꯅ ꯁꯤ ꯑꯍꯨꯝꯁꯤꯅꯦꯕ ꯑꯩꯅ ꯃꯔꯨ ꯑꯣꯏꯅ ꯇꯥꯛꯅꯤꯡꯉꯤꯁꯤ꯫ ꯁꯤꯗ ꯕꯦꯁ ꯇꯧꯕ ꯀꯣꯏꯁꯟꯁꯤꯡ ꯃꯊꯪ ꯃꯊꯪ ꯂꯩꯔꯤꯀꯣ, ꯅꯩꯅꯁꯦꯕ꯫ ꯌꯥꯕ꯭ꯔꯥ? Class number 2꯫ ꯉꯔꯥꯡ ꯑꯩꯅ ꯊꯥꯒꯠꯈꯤꯕ ꯀ꯭ꯂꯥꯁ ꯅꯝꯕꯔ 2 ꯚꯤꯗꯤꯑꯣꯗꯣ ꯑꯅꯤ ꯊꯣꯔꯛꯀꯗꯣꯏꯅꯤ, ꯁꯥꯡꯃꯟꯕꯗꯣ ꯅꯨꯡꯉꯥꯏꯇ꯭ꯔꯦꯕꯀꯣ꯫ ꯑꯗꯨꯅ ꯁꯤꯒꯤ ꯀ꯭ꯂꯥꯁ ꯅꯝꯕꯔ 2 ꯑꯣꯏꯍꯜꯂꯒ ꯑꯃ ꯀ꯭ꯂꯥꯁ ꯅꯝꯕꯔ 3 ꯍꯥꯏꯔꯒ ꯍꯣꯔꯦꯟ ꯅꯨꯃꯤꯗꯥꯡ ꯚꯤꯗꯤꯑꯣ ꯔꯦꯀꯣꯔꯠ ꯑꯃ ꯂꯧꯔꯒꯦ, ꯑꯗꯨꯒ ꯀ꯭ꯂꯥꯁ ꯑꯅꯤ ꯊꯣꯛꯍꯜꯂꯒꯦ꯫ ꯑꯗꯨ ꯇꯥꯔꯗꯤ ꯃꯇꯦꯛ ꯃꯇꯦꯛ ꯌꯦꯡꯖꯔꯦ, ꯑꯗꯒꯤ ꯇꯞꯅꯁꯨ ꯇꯥꯕꯅꯤꯅ ꯒ꯭ꯌꯥꯟ ꯇꯥꯔꯅꯤꯗꯅ꯫ ꯒ꯭ꯌꯥꯟ ꯇꯥꯏꯀꯣ ꯑꯩꯁꯦ? ꯑꯗꯨꯅꯦ꯫ ꯍꯥꯏꯗꯤ ꯂꯥꯏꯔꯤꯛ ꯍꯩꯇꯕ ꯃꯤꯅꯦꯕ ꯑꯣꯖꯥ ꯗꯔꯀꯥꯔ ꯑꯣꯏꯔꯤꯁꯤ ꯅꯠꯇ꯭ꯔꯣ? ꯑꯣꯖꯥ ꯗꯔꯀꯥꯔ ꯑꯣꯏꯕꯒꯤ ꯂꯥꯏꯔꯤꯛ ꯍꯩꯇꯕ ꯀꯥꯡꯕꯨ ꯑꯩ ꯅꯥꯛꯇ ꯂꯥꯛꯏꯅꯦꯕ꯫ ꯑꯩ ꯉꯥꯏꯔ ꯂꯩꯖꯔꯤꯅꯦꯕ꯫ ꯊꯨꯅ ꯑꯃꯨꯛ ꯇꯥꯛꯁꯤꯜꯂꯨꯔꯗꯤ ꯀꯩꯗꯧꯔꯨꯅꯤ? ꯊꯨꯅ ꯇꯥꯛꯑꯒ ꯍꯩꯗꯣꯏꯁꯤꯅ ꯂꯥꯏꯔꯤꯛ ꯍꯩꯕ ꯀꯥꯡꯕꯨ ꯈꯛꯇꯅꯦ꯫ ꯂꯥꯏꯔꯤꯛ ꯍꯩꯕ ꯀꯥꯡꯕꯨ ꯑꯣꯖꯥ ꯗꯔꯀꯥꯔ ꯑꯣꯏꯗꯕ ꯀꯥꯡꯕꯨꯗꯣ ꯍꯩꯍꯜꯂ ꯀꯩꯗꯧꯗꯣꯏꯅꯣ? ꯅꯠꯇ꯭ꯔꯥ? ꯑꯗꯨꯅꯦ ꯑꯩꯁꯨ ꯉꯁꯥꯏꯒꯤ ꯑꯩꯅ ꯁꯨꯝ ꯊꯨꯅꯤꯡꯉꯤ ꯍꯥꯏꯔꯒꯁꯨ ꯌꯥꯗꯦ꯫ ꯑꯗꯨ ꯅꯣꯏ ꯈꯪꯉꯣꯕꯀꯣ꯫ ꯑꯗ ꯀꯅꯥꯒꯨꯝꯕ ꯁꯥꯇ꯭ꯔ ꯌꯥꯎꯋꯦꯕ, ꯑꯁ, ꯀꯣꯆꯤꯡ ꯇꯧ ꯂꯥꯛꯑꯒ ꯊꯥ ꯑꯗꯨꯛ ꯆꯪꯅꯤ ꯍꯥꯏꯔꯨ ꯀꯥꯟꯗꯨꯗꯀꯣ, ꯊꯥꯗꯨ ꯑꯦꯛꯖꯥꯝꯁꯤ ꯍꯥꯏꯔꯦ꯫ ꯑꯗꯨ ꯑꯣꯖꯥ ꯑꯩꯈꯣꯏꯅ ꯉꯥꯡꯉꯤꯁꯤ ꯌꯦꯡꯉꯨ, ꯊꯨꯅ ꯇꯥꯛꯑꯦ ꯅꯣꯏ ꯑꯗꯨꯝ ꯀꯝꯄ꯭ꯂꯦꯟ ꯇꯧꯗꯣꯏꯕ, ꯇꯞꯅ ꯍꯩꯅꯕ ꯇꯥꯛꯑꯦ ꯃꯇꯝ ꯆꯪꯉꯦ ꯍꯥꯏꯗꯣꯏꯕ, ꯑꯗꯨ ꯌꯥꯗꯦꯕ꯫ ꯃꯦꯊꯃꯦꯇꯤꯛꯁꯇ ꯃꯤ ꯊꯥ 6 ꯇꯝꯅꯔꯤꯃꯤ꯫ ꯌꯦꯁ, ꯗꯦꯜꯂꯤꯗ ꯃꯤ ꯊꯥ 6ꯀꯤ ꯀꯣꯔꯁ ꯇꯧꯕꯁꯦ 8 ꯈꯛꯇ ꯆꯪꯉꯦ ꯍꯥꯏꯕ, ꯌꯥꯗꯦꯕ꯫ ꯒ꯭ꯌꯥꯟ ꯇꯥꯕ꯭ꯔꯥ? ꯈꯦꯠꯅꯩꯕ꯫ ꯑꯗꯨꯅꯅꯦ ꯑꯩꯈꯣꯏ ꯃꯅꯤꯄꯨꯔꯒꯤꯗꯤ ꯀꯣꯆꯤꯡ ꯑꯁꯤ ꯊꯥ 6 ꯀꯣꯔꯁ ꯇꯧꯔꯦ ꯍꯥ, ꯑꯍꯥꯟꯕ ꯊꯥ ꯑꯃꯅꯤ ꯃꯤ ꯌꯧ ꯌꯧ ꯈꯔ ꯑꯃꯅ, ꯑꯗꯨꯗꯒꯤ ꯁꯥꯇ꯭ꯔꯁꯤꯡ ꯇꯞ ꯇꯞ ꯇꯣꯛꯅꯈ꯭ꯔꯅꯤ꯫ ꯄꯦꯁꯟ ꯂꯩꯇꯕ ꯁꯥꯇ꯭ꯔꯁꯤꯡꯁꯤꯁꯨ꯫ ꯁꯥꯇ꯭ꯔ ꯄꯦꯁꯟ ꯂꯩꯇ꯭ꯔꯤꯕ꯭ꯔꯥ? ꯀꯣꯆꯤꯡ ꯁꯦꯟꯇꯔ ꯁꯣꯏꯔꯤꯕ꯭ꯔꯥ? ꯑꯃꯗꯤ ꯇꯧꯔꯦ꯫ ꯑꯗꯨ ꯁꯥꯇ꯭ꯔꯁꯤꯡꯁꯨ ꯌꯥꯝ ꯁꯣꯏꯀꯣ꯫ ꯒ꯭ꯌꯥꯟ ꯇꯥꯏꯀꯣ ꯑꯩꯅ ꯍꯥꯏꯁꯦ? ꯁꯨꯝ ꯇꯧꯔꯛꯄꯁꯤꯗ ꯈꯪꯉꯦꯕꯀꯣ꯫ ꯍꯣꯏ, ꯑꯣꯖꯥꯁꯤꯡꯒꯤꯁꯨ ꯑꯁꯣꯏꯕ ꯂꯩꯔꯝꯕꯗꯤ ꯈꯪꯗ꯭ꯔꯦ, ꯀꯣꯆꯤꯡ ꯁꯦꯟꯇꯔꯒꯤꯁꯨ ꯑꯗꯨꯃꯀꯣ꯫ ꯑꯗꯨꯗꯤ ꯅꯣꯏꯅ ꯐꯤꯂꯤꯡ, ꯅꯣꯏꯅ ꯐꯥꯎꯖꯔꯝꯒꯗꯕ ꯋꯥꯈꯜꯗꯨ ꯅꯣꯏꯒꯤ ꯊꯃꯣꯏ ꯂꯩꯖꯔꯝꯃꯅꯤ꯫ ꯁꯥꯇ꯭ꯔ ꯃꯔꯛꯇꯁꯨ ꯉꯥꯏ, ꯌꯥꯝ ꯄꯦꯁꯟ ꯂꯩꯕ ꯁꯥꯇ꯭ꯔꯁꯨ ꯎꯏꯌꯦꯕꯀꯣ꯫ ꯑꯗꯣ ꯑꯩꯒꯤꯗꯤ ꯌꯥꯎꯍꯜꯂꯤꯁꯤ ꯎꯔꯕ? ꯃꯃꯥꯡ ꯆꯍꯤꯗ ꯀꯣꯔꯁ ꯂꯣꯏꯈ꯭ꯔꯕ ꯁꯥꯇ꯭ꯔꯁꯦ, ꯑꯃꯔꯁꯤ ꯃꯃꯥꯡ ꯆꯍꯤ ꯑꯩ ꯑꯗꯨꯝ ꯌꯥꯎꯔꯣ ꯍꯥꯏꯁꯦ, ꯃꯣꯏ ꯊꯋꯥꯏ ꯌꯥꯎꯕꯒꯤ ꯑꯗꯨꯝ꯫ ꯑꯩ ꯇꯣꯉꯥꯟꯅ ꯄꯩꯁꯥ ꯑꯃ ꯂꯧꯕ ꯅꯠꯇ꯭ꯔꯦꯕ ꯁꯤ꯫ ꯑꯗꯒꯤ ꯖꯣꯅꯤ ꯌꯥꯎꯏ, ꯃꯥ ꯀꯥꯖꯔꯛꯇꯕꯩꯅꯤꯀꯣ, ꯃꯌꯨꯝꯗ ꯆꯠꯈꯤꯕꯩꯅꯤ꯫ ꯑꯗꯨꯝ ꯅꯨꯡꯁꯤꯗꯅ ꯊꯋꯥꯏ ꯌꯥꯎꯕ ꯁꯥꯇ꯭ꯔꯗꯤ ꯑꯗꯨꯝ ꯆꯤꯡꯈꯠꯄꯤꯕꯅꯦꯕ ꯑꯩꯒꯤꯗꯤꯀꯣ꯫ ꯑꯩꯈꯣꯏ ꯈꯔꯁꯨ ꯀꯠꯊꯣꯛꯅꯤ, ꯈꯔꯁꯨ ꯀꯥꯟꯅꯅꯤ, ꯅꯠꯇ꯭ꯔꯥ? ꯑꯗꯨꯃꯥꯏꯅ ꯇꯧꯋꯤ꯫ ꯌꯥꯔꯦꯀꯣ, ꯁꯤꯗ ꯀ꯭ꯋꯦꯁꯟ ꯑꯃꯨꯛ ꯅꯩꯅꯁꯤ ꯃꯌꯥꯝ, ꯌꯥꯔꯕ? ꯁꯦ, ꯍꯧꯖꯤꯛꯀꯤ ꯇꯥꯛꯏ ꯃꯌꯥꯝꯗꯣ ꯀ꯭ꯋꯦꯁꯟ ꯑꯃ ꯑꯦꯄ꯭ꯂꯥꯏ ꯇꯧꯔꯀꯥꯟꯗ ꯅꯨꯡꯉꯥꯏꯗꯣꯏꯅꯤꯀꯣ꯫ ꯌꯥꯔꯦꯀꯣ, ꯀ꯭ꯋꯦꯁꯟ ꯇꯧꯔꯁꯤ꯫ ꯁꯤꯗꯤ average of first 100 natural numbers꯫ Natural ꯅꯝꯕꯔꯁꯤ ꯈꯪꯉꯝꯃꯅꯤꯗ꯫ ꯁꯤ MTS ꯑꯦꯛꯖꯥꯝꯗꯒ ꯍꯪꯈꯤꯕꯅꯤꯀꯣ ꯊꯥꯏꯅ꯫ ꯍꯧꯖꯤꯛ ꯑꯗꯨꯝ ꯍꯪꯉ ꯂꯩꯔꯤꯀꯣ, SSC exam ꯑꯣꯏꯒꯦꯔꯥ꯫ ꯑꯩ ꯀꯩꯅꯣ ꯇꯧꯔꯛꯀꯅꯤꯀꯣ, ꯕꯦꯡꯒꯤ ꯁꯥꯇ꯭ꯔ ꯈꯔꯅꯁꯨ ꯃꯣꯏ ꯕꯦꯡꯒꯤ ꯀ꯭ꯋꯦꯁꯟ ꯅꯩꯅꯕꯤꯔꯛꯑꯣꯅ ꯍꯥꯏꯔꯛꯄ ꯌꯥꯎꯏ, ꯅꯨꯡꯉꯥꯏꯇꯦꯀꯣ꯫ ꯕꯦꯡꯒꯤꯁꯨ ꯀ꯭ꯋꯦꯁꯟ ꯑꯗꯨꯝ ꯑꯩ SBIꯒꯤ ꯃꯦꯟꯁ ꯑꯦꯛꯖꯥꯝ, ꯄ꯭ꯔꯤꯂꯤꯝ ꯑꯦꯛꯖꯥꯝꯒꯤ ꯑꯩ ꯀ꯭ꯋꯦꯁꯟ ꯑꯗꯨꯝ ꯍꯥꯞꯆꯤꯜꯂꯛꯀꯅꯤ꯫ ꯑꯣꯜ ꯔꯥꯎꯟ ꯇꯆ ꯇꯧꯍꯜꯂꯒꯦ, ꯑꯦꯕ꯭ꯔꯤꯊꯤꯡ꯫ ꯏꯚꯟ IAS ꯂꯦꯚꯦꯜꯒꯤ CSAT, ꯑꯗꯒꯤ ꯃꯅꯤꯄꯨꯔ MPSC ꯑꯦꯛꯖꯥꯝꯒꯤ CSATꯀꯤ ꯀ꯭ꯋꯦꯁꯟꯁꯤꯡ ꯑꯗꯨꯝ ꯂꯣꯏ ꯍꯥꯞꯇꯣꯏꯅꯤꯀꯣ꯫ ꯑꯗꯨ ꯍꯥꯔꯗ ꯋꯥꯔꯛ ꯌꯥꯝ ꯆꯪꯉꯤ ꯍꯥꯏꯁꯦ, ꯀꯂꯦꯛꯁꯟ ꯇꯧꯕꯁꯦ ꯑꯩ ꯏꯊꯟꯇꯅ ꯇꯧꯔꯛꯄꯅꯤꯅꯀꯣ꯫ ꯑꯗꯨꯅ ꯇꯧꯒꯦ, ꯍꯥꯔꯗ ꯋꯥꯔꯛꯁꯦ ꯀꯩꯁꯨ ꯀꯥꯏꯗꯦꯀꯣ, ꯇꯧꯗꯣꯏꯅꯤ꯫ ꯑꯩꯈꯣꯏꯁꯨ ꯍꯥꯔꯗ ꯋꯥꯔꯛ ꯇꯧꯔꯤ ꯁꯨꯃꯥꯏꯅ ꯅꯣꯏꯁꯨ ꯇꯧꯖꯦꯕꯀꯣ꯫ ꯕꯦꯡ ꯊꯥꯕꯒꯤꯁꯨ ꯕꯦꯡꯒꯤ ꯀ꯭ꯋꯦꯁꯟꯁꯨ ꯈꯔ ꯍꯥꯞꯆꯤꯜꯂ ꯅꯩꯅꯔꯛꯀꯦꯕꯀꯣ꯫ ꯕꯦꯡꯅ ꯀ꯭ꯋꯦꯁꯟ ꯂꯨꯏ, ꯐꯖꯅ ꯂꯨꯏꯀꯣ꯫ ꯑꯗꯣ ꯌꯥꯔꯕ? ꯑꯗꯨꯝ ꯍꯥꯞꯆꯤꯟꯁꯦ, ꯂꯨꯒꯤ ꯂꯨꯁꯅꯨ, ꯑꯗꯨꯝ ꯈꯪꯉꯣꯏ꯫ ꯕꯦꯡ ꯊꯥꯅꯤꯡ ꯃꯤꯁꯨ ꯈꯔ ꯏꯟꯇꯔꯦꯁ ꯂꯩꯅꯕ, ꯃꯣꯏꯁꯨ ꯀ꯭ꯋꯦꯁꯟ ꯈꯔ ꯍꯥꯞꯄꯤꯔꯣꯅ ꯍꯥꯏ, ꯅꯨꯡꯉꯥꯏꯇꯦ꯫ ꯇꯥꯛꯑꯒꯗꯤ ꯃꯣꯏꯁꯨ ꯁꯔꯨꯛ ꯊꯨꯡꯍꯟꯁꯦꯕꯀꯣ꯫ ꯑꯗꯣ ꯕꯦꯡ ꯑꯣꯏꯒꯦꯔꯥ, ꯔꯦꯜꯋꯦ ꯑꯣꯏꯒꯦꯔꯥ, ꯑꯦꯕ꯭ꯔꯤ ꯑꯦꯛꯖꯥꯝ ꯊꯥꯕ ꯌꯥꯅꯕꯗꯣ ꯇꯧꯔꯁꯦꯕ꯫ ꯑꯗꯨ ꯑꯦꯛꯁꯦꯞ ꯌꯥꯔꯣꯏꯗꯕ ꯑꯃꯗꯤ ꯂꯩꯀꯣ꯫ NDAꯒꯨꯝꯕ ꯑꯦꯛꯖꯥꯝꯗꯗꯤ ꯑꯩꯅ ꯇꯥꯛꯏꯁꯤ ꯌꯥꯔꯔꯣꯏ꯫ ꯃꯣꯏꯗꯤ 11 12ꯀꯤ ꯃꯦꯠꯁꯇ ꯐꯣꯀꯁ ꯇꯧꯈ꯭ꯔꯅꯤ, ꯅꯠꯇ꯭ꯔꯥ? ꯑꯗꯨ ꯅꯠꯇꯕ NDAꯒꯨꯝꯕ 11 12 ꯃꯦꯠꯁ ꯌꯥꯎꯗꯕ 10 11ꯒꯤ ꯃꯦꯠꯁꯁꯤꯡ ꯗꯔꯀꯥꯔ ꯑꯣꯏꯕ ꯀꯥꯡꯕꯨꯅꯗꯤ ꯌꯥꯔꯦ꯫ ꯒ꯭ꯌꯥꯟ ꯇꯥꯏꯀꯣ? ꯑꯪꯀꯗꯤ ꯅꯣꯏꯅ ꯑꯩꯅ ꯍꯥꯏꯔꯝꯒꯗꯕ ꯑꯃ, ꯑꯪꯀ ꯍꯩꯕꯁꯤ ꯃꯋꯥ ꯂꯧꯗꯦꯀꯣ꯫ ꯑꯪꯀ ꯍꯩꯕꯗꯨ ꯅꯠꯇꯦꯕ ꯊꯕꯛ ꯑꯦꯛꯖꯥꯝ ꯐꯥꯎꯗꯣꯏꯁꯦ꯫ ꯑꯪꯀ ꯊꯨꯕ, ꯀ꯭ꯋꯦꯁꯟ ꯃꯈꯜ ꯍꯪꯉꯛꯄ ꯌꯥꯕꯁꯤꯡꯁꯦ ꯃꯥꯡꯖꯧꯅꯅ ꯍꯥꯟꯅ ꯑꯦꯛꯖꯥꯝ ꯊꯥꯗ꯭ꯔꯤꯉꯩꯗ ꯊꯦꯡꯅꯍꯧꯕ꯫ ꯑꯪꯀ ꯂꯥꯛ ꯍꯩꯔꯦ ꯍꯥꯏꯕ ꯑꯩꯁꯦ, ꯑꯣꯖꯥ ꯑꯣꯏꯔꯤꯕ ꯑꯩꯁꯤꯁꯨꯅꯦ, ꯑꯦꯅꯤ ꯑꯅꯧꯕ ꯇꯥꯏꯞ ꯀ꯭ꯋꯦꯁꯟ ꯑꯃ ꯑꯦꯛꯖꯥꯝ ꯍꯣꯜꯗ ꯇꯛ ꯊꯦꯡꯅꯔꯗꯤ ꯃꯗꯨ ꯀꯃꯥꯏꯅ ꯍꯣꯠꯀꯗꯒꯦꯅ ꯂꯥꯏꯔꯒꯁꯨꯀꯣ, ꯃꯗꯨ ꯈꯜꯂꯤꯀꯥꯟꯗ ꯃꯇꯝꯗꯣ ꯊꯨꯕ ꯉꯝꯍꯧꯔꯣꯏꯕ꯫ ꯁꯤꯗꯤ ꯑꯗꯨꯝ ꯆꯨꯝꯕ ꯋꯥꯐꯝꯅꯤ, ꯅꯠꯇ꯭ꯔꯥ? ꯑꯗꯨꯅ ꯇꯥꯏꯞ ꯈꯨꯗꯤꯡꯃꯛꯀꯤ ꯀ꯭ꯋꯦꯁꯟꯁꯦ ꯍꯥꯟꯅ ꯊꯦꯡꯅꯍꯧꯅꯕ ꯍꯣꯠꯅꯒꯗꯕ꯫ ꯑꯗꯨꯅ ꯃꯈꯜ ꯃꯈꯜꯒꯤ ꯀ꯭ꯋꯦꯁꯟꯁꯦ, ꯇꯥꯏꯞꯁꯦ ꯁꯨꯅ ꯇꯥꯛꯄ ꯗꯔꯀꯥꯔ ꯑꯣꯏꯌꯦꯕ ꯑꯩꯈꯣꯏꯁꯨ꯫ ꯑꯗꯨꯅꯅꯦ ꯍꯥꯔꯗ ꯋꯥꯔꯛ ꯇꯧꯋꯦ ꯍꯥꯏꯁꯦ꯫ ꯌꯥꯔꯕ? ꯌꯦꯡꯉꯨꯀꯣ, ꯐꯥꯔꯁ ꯅꯦꯆꯔꯦꯜ ꯅꯝꯕꯔꯁꯤꯒꯤ ꯀꯩꯗꯧꯕ? ꯐꯥꯔꯁ 100 ꯅꯦꯆꯔꯦꯜ ꯅꯝꯕꯔꯁꯦ ꯁꯤꯒꯤ ꯑꯦꯚꯔꯦꯖ ꯄꯨꯊꯣꯛꯀꯦ ꯍꯥꯏꯗꯤ ꯀꯩꯅꯣ? ꯅꯦꯆꯔꯦꯜ ꯅꯝꯕꯔꯁꯦ 1ꯗꯩ ꯍꯧꯔꯒ ꯁꯨꯝ ꯆꯠꯇꯣꯏ ꯅꯠꯇ꯭ꯔꯣ? 100 ꯐꯥꯎ ꯍꯥꯏꯔꯃꯤꯅ 100ꯅ ꯂꯣꯏꯔꯝꯃꯣꯏꯗ꯭ꯔꯣ? ꯑꯍꯥꯟꯕꯒ ꯑꯔꯣꯏꯕ ꯈꯪꯉꯗꯤ ꯀꯩꯗꯧꯋꯦꯕ ꯑꯦꯚꯔꯦꯖꯇꯣ? ꯃꯌꯥꯏ ꯊꯤꯔꯨꯕꯒ, ꯉꯁꯥꯏ ꯐꯣꯔꯃꯨꯂꯥ ꯃꯌꯥꯏ ꯊꯤꯕ ꯇꯥꯛꯈ꯭ꯔꯗꯥꯏꯅꯦ? ꯃꯌꯥꯏ ꯊꯤꯕ ꯑꯣꯏꯁꯤꯜꯂꯣꯏꯗ꯭ꯔꯣ? ꯑꯍꯥꯟꯕ ꯑꯔꯣꯏꯕ ꯈꯪꯉꯗꯤ ꯇꯛ ꯂꯥꯎ ꯊꯤꯖꯤꯟꯅꯕꯤꯔꯒ 2 ꯅꯦꯟꯕꯤꯔꯗꯤ ꯀꯌꯥ ꯇꯥꯔꯦ ꯁꯦ? 50.5 ꯇꯥꯗ꯭ꯔꯣ? ꯂꯥꯏꯔꯕꯁꯦ? ꯂꯥꯏꯔꯝꯃꯅꯤꯗ꯫ ꯁꯤ꯫ ꯀꯔꯤꯒꯤꯅꯣ? ꯁꯤ ꯑꯦꯔꯤꯊꯃꯦꯇꯤꯛ ꯄ꯭ꯔꯣꯒ꯭ꯔꯦꯁꯟ ꯅꯠꯇ꯭ꯔꯣ ꯅꯦꯆꯔꯦꯜ ꯅꯝꯕꯔ ꯍꯥꯏꯁꯤꯕꯣ? ꯑꯗꯣ ꯌꯥꯝ ꯊꯤ ꯂꯥꯏꯅ ꯍꯪꯉꯤ꯫ ꯈꯪꯗꯕ ꯃꯤꯁꯤꯡꯅ ꯀꯔꯤꯅꯣ, ꯀꯃꯥꯏꯅ ꯃꯁꯤꯡꯁꯨ ꯌꯥꯝ ꯄꯤꯁꯤꯜꯂꯝꯃ ꯀꯃꯥꯏꯅ ꯇꯧꯗꯣꯏꯅꯣ ꯍꯥꯏꯗꯣꯏꯅꯦꯕ꯫ ꯌꯥꯕ꯭ꯔꯥ? ꯑꯗꯩ ꯁꯤ average of first 100 natural numbers ꯍꯥꯏꯔꯦꯀꯣ꯫ ꯁꯤꯟꯖꯤꯜꯂꯨ, ꯁꯤꯟꯖꯤꯜꯂꯨ ꯁꯤ꯫ ꯁꯤꯗꯤ average of first seven multiples of 3 ꯍꯥꯏꯔꯗꯤ ꯀꯩ ꯍꯥꯏꯅꯣ ꯁꯤ ꯀꯣꯏꯁꯟꯁꯦ? ꯑꯗꯨꯝ ꯍꯪꯉ ꯂꯩꯕ ꯀꯣꯏꯁꯟꯅꯤꯀꯣ꯫ 3ꯒꯤ ꯀꯩꯗꯧꯕ? 3ꯒꯤ ꯏꯍꯥꯟ ꯍꯥꯟꯕ ꯁꯨꯂꯥꯞ ꯀꯌꯥꯅꯣ? 7 ꯍꯥꯏꯕ ꯅꯠꯇ꯭ꯔꯣ? 3ꯒꯤ ꯁꯨꯂꯥꯞ ꯍꯥꯏꯁꯤ AP ꯑꯣꯏꯔꯝꯒꯗ꯭ꯔꯥ ꯑꯣꯏꯔꯝꯃꯣꯏꯗ꯭ꯔꯥ? ꯁꯨꯂꯥꯞ ꯍꯥꯏꯁꯤ ꯑꯦꯔꯤꯊꯃꯦꯇꯤꯛ ꯄ꯭ꯔꯣꯒ꯭ꯔꯦꯁꯟ ꯅꯠꯇ꯭ꯔꯣ? ꯑꯣꯏꯅꯤ ꯅꯠꯇ꯭ꯔꯥ? ꯑꯗꯨ 3ꯒꯤ ꯁꯨꯂꯥꯞ ꯍꯥꯏꯗꯤ ꯀꯃꯥꯏꯅ ꯇꯧ ꯇꯥꯔꯦ? 3 1ꯖ 3, 3 2ꯖ 6, ꯁꯨꯃꯥꯏꯅ ꯂꯥꯛꯇꯣꯏ ꯅꯠꯇ꯭ꯔꯣ? 3 1ꯖ 3, 6, 9, 3 4ꯖ 12, 3 5ꯖ 15, 3 6ꯖ 18, 3 7ꯖ 21, ꯁꯤꯐꯥꯎ ꯅꯠꯇ꯭ꯔꯣ ꯂꯥꯛꯇꯣꯏꯁꯦ? AP ꯇꯥꯔꯣꯏꯗ꯭ꯔꯣ ꯁꯦ? ꯑꯦꯔꯤꯊꯃꯦꯇꯤꯛ ꯄ꯭ꯔꯣꯒ꯭ꯔꯦꯁꯟ ꯇꯥꯗꯧ ꯂꯩꯔꯦ꯫ ꯑꯗꯨ ꯃꯈꯣꯏꯒꯤꯗꯤ ꯃꯌꯥꯏ ꯊꯤꯌꯨ ꯍꯥꯏꯗꯥꯏꯅꯦ? ꯃꯌꯥꯏ ꯇꯛ ꯊꯤꯕꯤꯔ ꯂꯣꯏꯔꯦ꯫ ꯃꯌꯥꯏ ꯊꯤꯒꯦ ꯍꯥꯏꯗꯤ 7ꯀꯤ ꯃꯌꯥꯏꯗꯤ 4 ꯅꯠꯇ꯭ꯔꯣ? 3 4ꯖ ꯁꯤꯅ ꯑꯟꯁꯔ ꯑꯦꯚꯔꯦꯖ ꯇꯥꯔꯅꯦꯕ꯫ ꯁꯨꯃꯥꯏꯅ ꯁꯤ ꯀꯣꯂꯣꯝ ꯌꯥꯎꯗ꯭ꯔꯁꯨ ꯌꯥꯔꯛꯑꯅꯤꯗ꯫ ꯀꯣꯂꯣꯝ ꯌꯥꯎꯗ꯭ꯔꯁꯨ ꯌꯥꯔꯛꯇꯣꯏꯅꯤ꯫ ꯁꯨꯝ ꯀꯣꯏꯁꯟ ꯑꯗꯨꯝ ꯍꯪꯉ ꯂꯩꯔꯤ ꯍꯥꯏꯕ꯫ ꯒ꯭ꯌꯥꯟ ꯇꯥꯏꯀꯣ ꯁꯦ? ꯍꯪꯉꯒ ꯂꯩꯕ ꯌꯥꯝ ꯊꯤꯅ ꯏꯔꯥꯏ ꯂꯥꯏꯅ ꯍꯣꯠ ꯌꯥꯕ ꯑꯪꯀ ꯉꯥꯛꯇꯅꯦꯕ ꯁꯤ꯫ ꯑꯗꯨꯅ AP ꯄꯥꯜꯂꯒ ꯍꯪꯕ ꯁꯨꯝꯕ ꯀꯣꯏꯁꯟ ꯃꯌꯥꯝ ꯂꯩꯔꯤꯕ꯫ ꯁꯤꯅꯦꯕ ꯑꯩꯅ ꯅꯣꯏꯗ ꯍꯩꯍꯟꯅꯤꯡꯉꯤꯁꯦ꯫ ꯇꯧꯁꯤꯜꯂꯣ, ꯇꯧꯁꯤꯜꯂꯣ꯫ ꯍꯥ? ꯑꯗꯨꯁꯨ ꯌꯥꯏ꯫ ꯐꯥꯔꯁꯀ ꯂꯥꯁꯀ ꯊꯤꯁꯤꯟꯅꯔꯗꯤ 24, 24ꯗ 2 ꯅꯦꯟꯊꯣꯛꯑꯗꯤ ꯀꯌꯥ ꯇꯥꯔꯦ? 12 ꯇꯥꯔꯅꯤ꯫ ꯑꯗꯨꯝ ꯆꯞ ꯃꯥꯟꯅꯩ꯫ ꯍꯥꯏꯗꯤ AP ꯇꯥꯕꯅꯤꯅ ꯑꯍꯥꯟꯕꯒ ꯑꯔꯣꯏꯕ ꯊꯤꯁꯤꯟꯅꯔꯁꯨ ꯌꯥꯏꯑꯕꯀꯣ, ꯃꯌꯥꯏ ꯊꯤꯕꯗꯁꯨ ꯌꯥꯏꯑꯕ꯫ ꯑꯗꯨꯝ ꯈꯪꯖꯤꯜꯂꯨ, ꯑꯦꯔꯤꯊꯃꯦꯇꯤꯛ ꯄ꯭ꯔꯣꯒ꯭ꯔꯦꯁꯟ ꯑꯣꯏꯕꯅꯤꯅ꯫ ꯌꯥꯔꯕ? ꯒ꯭ꯌꯥꯟ ꯇꯥꯔꯦꯀꯣ ꯁꯦ? ꯀꯥꯟꯅꯕ ꯀꯥꯟꯗꯕ꯭ꯔꯣ? ꯀꯥꯟꯅꯩ꯫ ꯌꯦꯁ꯫ ꯅꯦꯛꯁ ꯀ꯭ꯋꯦꯁꯆꯟ ꯑꯃ꯫ ꯁꯨꯃꯥꯏꯅ꯫ ꯁꯤ꯫ Average of seven consecutive, average of seven consecutive Find the largest number ꯍꯥꯏꯔꯦꯅꯦ꯫ Find the largest number ꯍꯥꯏꯔꯦ꯫ ꯀꯩꯅꯣ ꯃꯥ ꯍꯥꯏꯅꯤꯡꯉꯤꯁꯦ? ꯊꯪꯅ ꯂꯩꯕ ꯏꯚꯟ ꯅꯝꯕꯔ ꯀꯌꯥꯅꯣ? ꯁꯚꯦꯟ ꯅꯠꯇ꯭ꯔꯣ? ꯊꯪꯅ ꯂꯩꯕ, ꯀꯟꯖꯤꯀ꯭ꯌꯨꯇꯤꯞ ꯍꯥꯏꯗꯤ ꯊꯪꯅ ꯂꯩꯕ ꯍꯥꯏꯗꯥꯏꯅꯦ? ꯏꯚꯟ ꯅꯝꯕꯔ ꯇꯔꯦꯠꯀꯤ ꯃꯣꯏ ꯑꯦꯚꯔꯦꯖꯁꯤ ꯀꯌꯥꯅꯦꯕ? 32ꯅꯦ ꯍꯥꯏꯕ ꯅꯠꯇ꯭ꯔꯥ? ꯑꯗꯨ ꯂꯥꯔꯖꯦꯁ ꯅꯝꯕꯔꯗꯨ ꯀꯌꯥꯅꯣ? ꯑꯗꯨꯗꯤ ꯀꯃꯥꯏꯅ ꯍꯣꯠꯀꯅꯤ? ꯐꯣꯔꯃꯨꯂꯥꯕꯨꯗꯤ ꯂꯩꯖꯩꯀꯣ ꯁꯤ꯫ ꯐꯣꯔꯃꯨꯂꯥ ꯂꯩꯔꯒꯁꯨ ꯁꯨꯝ ꯃꯁꯤ ꯐꯣꯔꯃꯨꯂꯥ ꯅꯠꯇꯕꯤ ꯇꯥꯛꯀꯦ, ꯃꯔꯝꯗꯤꯀꯣ, ꯏꯚꯟ ꯅꯝꯕꯔ, ꯑꯣꯗ ꯅꯝꯕꯔꯒꯨꯝꯕ, ꯅꯦꯆꯔꯦꯜ ꯅꯝꯕꯔꯒꯨꯝꯕꯩꯗꯤ ꯐꯣꯔꯃꯨꯂꯥ ꯑꯣꯏꯅ ꯄꯨꯊꯣꯛꯑ ꯂꯩꯌꯦꯕꯀꯣ꯫ ꯑꯗꯣ ꯌꯦꯡꯉꯣꯁꯦ, ꯊꯪꯅ ꯂꯩꯕ ꯏꯚꯟ ꯅꯝꯕꯔ ꯀꯌꯥꯅꯦꯕ? ꯇꯔꯦꯠ ꯅꯠꯇ꯭ꯔꯣ? ꯁꯤ ꯑꯩꯅ ꯁꯨꯝ ꯅꯣꯏꯅ ꯀꯣꯂꯣꯝ ꯊꯥꯗ꯭ꯔꯁꯨ ꯌꯥꯔꯛꯀꯅꯤꯀꯣ ꯁꯤ꯫ ꯃꯣꯏ ꯊꯪꯅ ꯂꯩꯕ ꯏꯚꯟ ꯅꯝꯕꯔ ꯍꯥꯏꯁꯦ AP ꯇꯥꯔꯝꯃꯣꯏꯗ꯭ꯔꯥ? ꯑꯦꯔꯤꯊꯃꯦꯇꯤꯛ ꯄ꯭ꯔꯣꯒ꯭ꯔꯦꯁꯟ ꯑꯣꯏꯔꯣꯏꯗ꯭ꯔꯥ ꯃꯣꯏꯁꯦ? ꯑꯦꯔꯤꯊꯃꯦꯇꯤꯛ ꯄ꯭ꯔꯣꯒ꯭ꯔꯦꯁꯟ ꯑꯣꯏꯔꯗꯤ ꯃꯌꯥꯏꯗꯨ ꯀꯔꯤꯕ? ꯑꯦꯚꯔꯦꯖ ꯑꯣꯏꯗꯣꯏ ꯅꯠꯇ꯭ꯔꯣ? ꯃꯣꯏꯅ ꯑꯦꯚꯔꯦꯖꯇꯨ ꯀꯅꯥꯅꯦ ꯍꯥꯏꯔꯝꯃꯤꯅꯣ? 32ꯅꯦ ꯍꯥꯏꯕ ꯅꯠꯇ꯭ꯔꯣ? ꯑꯗꯨꯅ ꯇꯥꯛꯄꯗꯤ ꯃꯌꯥꯏꯁꯦ ꯀꯩꯗꯧꯔꯅꯦꯕ? ꯑꯃ, ꯑꯅꯤ, ꯑꯍꯨꯝ, ꯃꯔꯤ ꯁꯨꯕꯁꯦ ꯃꯌꯥꯏ ꯇꯥꯔꯣꯏꯗ꯭ꯔꯣ? ꯃꯌꯥꯏꯁꯦ ꯀꯅꯥ ꯇꯥꯔꯅꯤ? 32ꯅꯦ ꯍꯥꯏꯕꯒ ꯆꯞ ꯃꯥꯟꯅꯗ꯭ꯔꯣ? ꯂꯣꯏꯔꯦ ꯁꯤꯅ꯫ ꯈ꯭ꯋꯥꯏ ꯆꯥꯎꯕ ꯅꯝꯕꯔ ꯄꯨꯊꯣꯛꯑꯦ ꯍꯥꯏꯕ ꯅꯠꯇ꯭ꯔꯣ? ꯏꯚꯟ ꯅꯝꯕꯔꯗꯤ ꯀꯌꯥ ꯀꯌꯥ ꯍꯦꯟꯒꯠꯂ ꯆꯠꯂꯦ? ꯑꯅꯤꯅ ꯍꯦꯟꯒꯠꯇ꯭ꯔꯣ? ꯁꯤ ꯀꯌꯥ ꯇꯥꯔꯝꯃꯅꯤ? 34, 36, 38꯫ ꯂꯥꯔꯖꯦꯁꯇꯨ ꯄꯨꯊꯣꯛꯑꯗ꯭ꯔꯣ? ꯀꯣꯂꯣꯝ ꯁꯨꯡꯊꯥ ꯊꯥꯕꯤꯗ꯭ꯔꯁꯨ ꯌꯥꯗꯣꯏꯅꯦꯕ꯫ ꯁꯤꯅꯦ ꯀꯟꯁꯦꯞꯁꯤꯅ ꯁꯥꯟꯅꯔꯛꯇꯣꯏꯁꯦ꯫ ꯌꯥꯕ꯭ꯔꯥ ꯁꯦ? ꯑꯩꯗꯤ ꯏꯚꯟ ꯅꯝꯕꯔꯗ ꯍꯥꯏꯔꯤꯁꯦ, ꯏꯚꯟ ꯅꯝꯕꯔ ꯅꯠꯇꯕꯤꯗ ꯁꯨꯃꯥꯏꯅ ꯍꯥꯏꯔꯝꯃꯗꯤ, average of seven consecutive multiples of 4 ꯍꯥꯏꯔꯝꯃꯗꯤ, ꯅꯠꯇ꯭ꯔꯥ? 4ꯒꯤ ꯃꯜꯇꯤꯄꯜ ꯍꯥꯏꯔꯝꯃꯗꯤ ꯀ꯭ꯋꯦꯁꯆꯟꯁꯦ ꯁꯤ ꯃꯑꯣꯡꯗ ꯃꯌꯥꯝ ꯍꯪꯕ ꯌꯥꯗ꯭ꯔꯣ? ꯑꯩꯀꯣ, ꯑꯗꯨꯅ ꯑꯩꯅ ꯁꯨꯃꯥꯏꯅ ꯐꯣꯔꯃꯨꯂꯥ ꯂꯩꯖꯩꯕ꯫ ꯏꯚꯟ ꯐꯣꯔꯃꯨꯂꯥꯕꯨꯗꯤ ꯁꯤꯅꯤꯀꯣ, ꯂꯥꯔꯖꯦꯁ ꯅꯝꯕꯔ ꯄꯨꯊꯣꯛꯀꯦ ꯍꯥꯏ ꯇꯥꯔꯒꯗꯤꯅꯦ, ꯅꯝꯕꯔ ꯄꯨꯊꯣꯛꯀꯦ ꯍꯥꯏꯗꯤ ꯃꯥꯒꯤ ꯑꯦꯚꯔꯦꯖꯇꯨ ꯀꯅꯥꯅꯣ? ꯑꯦꯚꯔꯦꯖꯇꯨꯗ ꯊꯤꯖꯤꯟꯒꯗꯕ꯫ ꯀꯅꯥ ꯊꯤꯖꯤꯟꯗꯣꯏꯕ? ꯅꯝꯕꯔ ꯃꯁꯤꯡꯗꯣ꯫ ꯇꯥꯝ ꯃꯁꯤꯡꯗꯨ ꯀꯌꯥꯅꯣ? ꯑꯗꯨꯒꯤ 1 ꯑꯗꯨ꯫ ꯑꯦꯚꯔꯦꯖꯇꯨ ꯀꯌꯥꯅꯣ? 32 ꯅꯠꯇ꯭ꯔꯣ? ꯇꯥꯝ ꯃꯁꯤꯡꯗꯨ ꯀꯌꯥꯅꯣ? ꯇꯔꯦꯠ ꯅꯠꯇ꯭ꯔꯣ? ꯇꯔꯦꯠꯇꯤ ꯑꯃ ꯈꯥꯏꯗꯣꯛꯑꯣ꯫ ꯀꯌꯥ ꯇꯥꯔꯦ? ꯀꯌꯥ ꯇꯥꯔꯦ? ꯑꯗꯨ 32 ꯄ꯭ꯂꯁ 6ꯇꯤ ꯀꯌꯥꯅꯣ? 38꯫ ꯁꯤꯗꯤ ꯐꯣꯔꯃꯨꯂꯥꯅꯤꯀꯣ ꯁꯤ꯫ ꯁꯤꯕꯨꯗꯤ ꯍꯌꯦꯡ ꯐꯖꯅ ꯃꯈꯥ ꯇꯥꯅ ꯐꯣꯔꯃꯨꯂꯥ ꯀꯩꯀꯥꯡꯗꯨꯗꯤꯀꯣ, ꯅꯦꯆꯔꯦꯜ ꯅꯝꯕꯔꯒꯤꯗꯨꯁꯨ ꯑꯗꯨꯝ ꯏꯔꯛꯀꯦꯕꯀꯣ꯫ ꯑꯗꯨ ꯃꯈꯥ ꯇꯥꯕ ꯑꯩꯅ ꯇꯥꯛꯅꯤꯡꯕ ꯈꯔ ꯋꯥꯠꯍꯧꯔꯤ꯫ ꯑꯗꯨꯒ ꯕꯦꯇꯤꯡ ꯑꯦꯚꯔꯦꯖ, ꯕꯣꯂꯤꯡ ꯑꯦꯚꯔꯦꯖ ꯍꯥꯏꯕꯅꯆꯤꯡꯕꯀꯣ, ꯑꯗꯨꯒꯤ, ꯑꯗꯨꯅ ꯍꯌꯦꯡꯒꯤ, ꯍꯣꯔꯦꯟ ꯚꯤꯗꯤꯑꯣ ꯊꯥꯒꯠꯂꯛꯑꯅꯤꯀꯣ꯫ ꯍꯌꯦꯡ ꯌꯧꯍꯜꯂꯣꯏ, ꯍꯣꯔꯦꯟ ꯅꯨꯃꯤꯗꯥꯡꯋꯥꯏꯔꯝꯒꯤ ꯀ꯭ꯂꯥꯁꯇ ꯔꯦꯀꯣꯔꯠ ꯂꯧꯔꯒꯦ, ꯑꯗꯨꯒ ꯀ꯭ꯂꯥꯁ 2, 3 ꯍꯥꯏꯔꯒ ꯉꯁꯤ ꯑꯅꯤꯃꯨꯛ ꯚꯤꯗꯤꯑꯣ ꯐꯪꯒꯅꯤꯀꯣ꯫ ꯀ꯭ꯂꯥꯁ 1 ꯌꯦꯡꯉꯦ, ꯀ꯭ꯂꯥꯁ 2 ꯑꯃꯨꯛ ꯌꯦꯡꯉꯣ, ꯀ꯭ꯂꯥꯁ 2 ꯌꯦꯡ ꯂꯣꯏꯔ 3 ꯑꯃꯨꯛ ꯌꯦꯡꯉꯣ꯫ ꯑꯗꯨꯗꯩꯗꯤ ꯀꯣꯏꯁꯟ ꯃꯈꯜ ꯃꯈꯜ ꯃꯌꯥꯝ ꯑꯃ ꯅꯩꯅꯔꯒ ꯍꯦꯟꯅ ꯑꯃꯨꯛ ꯏꯝꯄ꯭ꯔꯨꯞ ꯑꯣꯏꯍꯟꯒꯗꯕ ꯂꯩꯔꯤꯀꯣ꯫ ꯊꯤꯑꯣꯔꯤ ꯇꯥꯛ ꯂꯣꯏꯔꯒ ꯌꯥꯗꯦꯕ, ꯀꯣꯏꯁꯟ ꯃꯌꯥꯝ ꯅꯩꯅꯔꯒ ꯃꯥꯁꯦ ꯉꯁꯥꯏ ꯑꯩꯅ ꯅꯪꯅ ꯈꯪꯈꯤꯕ ꯅꯣꯂꯦꯖ ꯃꯌꯥꯝꯗꯣ ꯀꯣꯏꯁꯟꯗꯨ ꯑꯦꯄ꯭ꯂꯥꯏ ꯇꯧꯁꯤꯟꯕ ꯑꯃꯨꯛ ꯇꯝꯃꯛꯈꯤꯅꯦ꯫ ꯀꯣꯏꯁꯟ ꯃꯁꯤꯡ ꯑꯗꯨꯛꯀꯤ ꯃꯇꯤꯛ ꯅꯩꯅꯔꯛꯀꯅꯤꯀꯣ꯫ 100ꯃꯨꯛꯀꯤ ꯃꯇꯝ ꯚꯤꯗꯤꯑꯣ 20ꯃꯨꯛ ꯁꯨꯍꯜꯂꯛꯀꯗꯣꯏꯅꯦꯕꯀꯣ꯫ ꯅꯣꯡꯃꯗ ꯀꯣꯏꯁꯟ ꯅꯩꯅꯕꯒꯤ ꯃꯇꯥꯡ ꯌꯧꯔꯗꯤ ꯅꯣꯡꯃꯗ ꯀꯣꯏꯁꯟ ꯚꯤꯗꯤꯑꯣ ꯑꯍꯨꯝ ꯑꯍꯨꯝꯒ ꯂꯧꯔꯛꯑꯅꯤ꯫ ꯅꯣꯏ ꯑꯌꯨꯛꯀꯤ ꯕꯦꯁꯇꯒꯤ, ꯅꯨꯡꯊꯤꯟꯒꯤ, ꯅꯨꯃꯤꯗꯥꯡꯗꯒꯤ ꯑꯗꯨꯃꯥꯏꯅ ꯂꯧꯈꯠꯂꯛꯑꯒ ꯚꯤꯗꯤꯑꯣꯁꯦ ꯑꯦꯕꯥꯏꯂꯦꯕꯜ ꯑꯣꯏꯍꯜꯂꯅꯤ ꯌꯨꯇꯨꯕꯇꯀꯣ꯫ ꯃꯌꯥꯝ ꯒ꯭ꯌꯥꯟ ꯇꯥꯔꯤꯀꯣ ꯁꯦ? ꯍꯩꯅꯤ ꯂꯧꯋꯦꯀꯣ꯫ ꯁꯨꯃꯥꯏꯅ ꯇꯧꯗꯅ ꯁꯤꯒꯤ ꯀꯣꯏꯁꯟꯁꯤꯡꯁꯤ ꯀꯥꯟꯅꯔꯦ꯫ ꯑꯗꯨꯅ ꯍꯧꯖꯤꯛꯐꯥꯎꯗ APꯒ ꯑꯦꯚꯔꯦꯖꯀ ꯂꯩꯅꯕ ꯃꯔꯤꯗꯨꯅꯦꯕ ꯁꯤ꯫ ꯑꯗꯣ ꯑꯩ ꯉꯁꯤ ꯇꯥꯛꯈ꯭ꯔꯤꯁꯦ ꯗꯦꯚꯤꯌꯦꯁꯟ ꯃꯦꯊꯗꯁꯨ ꯇꯥꯛꯑꯦꯀꯣ꯫ ꯑꯗꯒꯤ ꯌꯦꯡꯉꯣ, ꯁꯨꯃꯥꯏꯅ ꯇꯞꯅ ꯇꯥꯛꯄꯁꯤꯅ ꯒ꯭ꯌꯥꯟ ꯇꯥꯔꯝꯒꯗ꯭ꯔꯥꯅ ꯈꯜꯂꯤꯀꯣ꯫ ꯇꯥꯏ ꯇꯥꯗꯦ ꯅꯣꯏ ꯑꯗꯨꯝ, ꯅꯣꯏꯁꯨ ꯚꯤꯗꯤꯑꯣ ꯌꯦꯡꯉꯒ ꯑꯗꯨꯝ ꯀꯃꯦꯟ ꯐꯣꯡꯗꯣꯔꯛꯑꯣ꯫ ꯁꯨꯃꯥꯏꯅ ꯇꯥꯛꯅꯤꯡꯉꯤ, ꯇꯥꯍꯟꯅꯤꯡꯉꯤ ꯁꯥꯔ, ꯑꯩ ꯒ꯭ꯌꯥꯟ ꯂꯧꯁꯤꯟꯕ ꯉꯝꯗꯦ ꯍꯥꯏꯔꯛꯑꯣꯕꯀꯣ꯫ ꯌꯥꯗꯦꯀꯣ? ꯁꯤ ꯂꯦꯚꯦꯜ ꯇꯥꯛꯄ ꯑꯗꯨꯝ ꯏꯝꯄ꯭ꯔꯨꯞ ꯑꯣꯏ ꯉꯝꯗ꯭ꯔꯣ? ꯊꯨꯕꯒ ꯀꯔꯝꯕ ꯐꯩ ꯅꯣꯏ ꯅꯁꯥꯅ ꯍꯥꯏꯔꯛꯑꯣꯀꯣ꯫ ꯁꯤꯅ ꯑꯗꯨꯝ ꯐꯕ꯭ꯔꯥ? ꯊꯨꯔ ꯀꯩꯗꯧꯔꯅꯤ? ꯌꯥꯝ ꯇꯥꯛꯑꯒ ꯑꯁ ꯌꯥꯝ ꯂꯣꯏꯁꯤꯟꯈ꯭ꯔꯦ, ꯁꯤꯂꯦꯕꯁ ꯀꯣꯚꯔ ꯇꯧꯔꯦ ꯍꯥꯏꯔꯒ ꯍꯩꯍꯧꯗ꯭ꯔ ꯀꯩꯗꯧꯗꯣꯏꯅꯣ? ꯍꯥ? ꯃꯦꯠꯁꯀꯤ ꯆꯦꯞꯇꯔ 10 ꯑꯩ ꯍꯩꯔꯦ ꯍꯥꯏꯕꯒ, ꯂꯣꯏꯔꯦ ꯍꯥꯏꯕꯗꯨꯒ, ꯃꯦꯠꯁꯀꯤ ꯆꯦꯞꯇꯔ 10 ꯂꯣꯏꯔꯦ ꯍꯥꯏꯕꯗꯨꯒ, ꯃꯦꯠꯁꯀꯤ ꯆꯦꯞꯇꯔ ꯃꯉꯥꯗꯤ ꯊꯥꯡꯉꯩ ꯁꯦꯡꯅ ꯐꯖꯅ ꯑꯩ ꯑꯦꯅꯤ ꯀꯣꯏꯁꯟ ꯂꯤꯠ ꯇꯝꯈꯩ ꯈꯨꯝ ꯉꯝꯃꯦꯒ ꯍꯥꯏꯕꯗꯨꯒ ꯀꯔꯝꯕꯅ ꯐꯩ ꯑꯗꯨ ꯈꯟꯖꯧꯕ ꯅꯁꯥꯅ ꯁꯤꯗꯤ, ꯅꯠꯇ꯭ꯔꯥ? ꯑꯗꯨꯅꯤꯗ꯫ ꯇꯞꯅ ꯒ꯭ꯌꯥꯟ ꯇꯥꯅ ꯇꯥꯛꯁꯤ ꯃꯌꯥꯝꯀꯣ꯫ ꯌꯨꯇꯨꯕꯇ ꯚꯤꯗꯤꯑꯣ ꯊꯥꯒꯠꯂꯁꯨ ꯇꯞꯃꯜꯂꯒꯁꯨ ꯃꯣꯏꯅ ꯑꯗꯨꯝ ꯁ꯭ꯄꯤꯗ ꯂꯩꯈꯠꯂ ꯌꯦꯡꯖꯔꯅꯤ ꯁꯨꯃꯥꯏꯅ꯫ ꯌꯥꯔꯦꯀꯣ, ꯃꯦꯠꯁꯀꯤꯁꯤ ꯉꯁꯤ ꯀ꯭ꯂꯥꯁ ꯅꯝꯕꯔ 2 ꯁꯨꯃꯥꯏꯅ ꯂꯣꯏꯁꯤꯜꯂꯁꯤ꯫